ꯃꯌꯥꯝꯕꯨ ꯑꯍꯥꯟꯕꯃꯛꯇꯗ ꯃꯈꯜ ꯃꯊꯦꯜ ꯃꯅꯤꯄꯨꯔ ꯐꯨꯜ ꯁ꯭ꯇꯣꯔꯤ ꯀꯂꯦꯛꯁꯟꯅ ꯃꯌꯥꯝꯕꯨ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯉꯁꯤꯁꯨ ꯃꯌꯥꯝꯒꯤ ꯉꯥꯏꯍꯥꯛ ꯄꯣꯊꯥꯅꯕꯒꯤꯗꯃꯛꯇ ꯃꯅꯤꯄꯨꯔꯤ ꯍꯣꯔꯣꯔ ꯁ꯭ꯇꯣꯔꯤ ꯑꯃꯃꯨꯛ ꯄꯨꯗꯨꯅ ꯂꯥꯛꯆꯔꯤ꯫ ꯍꯣꯔꯣꯔ ꯁ꯭ꯇꯣꯔꯤ ꯑꯁꯤꯒꯤ ꯃꯃꯤꯡꯅ ꯏꯇꯥꯎ ꯃꯥꯏꯕ꯫ ꯋꯥꯔꯤ ꯑꯁꯤꯅ ꯍꯤꯡꯂꯤꯕ ꯑꯃꯗꯤ ꯂꯩꯈꯤꯗ꯭ꯔꯕ ꯀꯅꯥꯒꯨꯝꯕ ꯀꯅꯥꯒꯨꯝꯕꯤ ꯑꯃꯠꯇꯒ ꯃꯔꯤ ꯂꯩꯅꯖꯗꯦ꯫ ꯑꯏꯕꯅ ꯋꯥꯈꯜꯅ ꯁꯥꯒꯠꯆꯔꯒ ꯇꯥꯕꯤꯔꯤꯕꯁꯤꯡꯒꯤ ꯉꯥꯏꯍꯥꯛ ꯄꯣꯊꯥꯅꯕꯒꯤꯗꯃꯛꯇ ꯁꯦꯝꯖꯕ ꯋꯥꯔꯤꯅꯤ꯫ ꯍꯧꯖꯤꯛ ꯃꯌꯥꯝꯗ ꯈꯨꯗꯣꯜ ꯇꯝꯖꯔꯤ ꯃꯅꯤꯄꯨꯔꯤ ꯍꯣꯔꯣꯔ ꯁ꯭ꯇꯣꯔꯤ ꯏꯇꯥꯎ ꯃꯥꯏꯕ꯫ ꯃꯇꯝꯁꯤ ꯅꯨꯃꯤꯗꯥꯡ ꯋꯥꯏꯔꯝꯒꯤ ꯃꯇꯝꯅꯤ꯫ ꯀꯣꯀꯤꯂꯥ ꯌꯨꯝ ꯑꯗꯨꯗꯒꯤ ꯉꯥꯍꯧ ꯉꯥꯍꯧ ꯊꯣꯛꯂꯛꯏ꯫ ꯃꯇꯝ ꯑꯗꯨꯗ ꯀꯣꯀꯤꯂꯥꯅ ꯃꯥꯒꯤ ꯃꯔꯨꯞ ꯅꯤꯡꯊꯦꯝꯕꯨ ꯀꯧꯔ ꯀꯧꯔꯗꯨꯅ ꯇꯥꯟꯅꯔꯛꯂꯤ꯫ ꯅꯤꯡꯊꯦꯝꯁꯨ ꯃꯍꯥꯛꯀꯤ ꯃꯇꯨꯡꯗ ꯀꯅꯥꯒꯨꯝꯕ ꯑꯃꯅ ꯀꯧꯔꯛꯂꯤꯕ ꯑꯗꯨꯗ ꯀꯅꯥꯅꯣꯅꯦ ꯈꯟꯗꯨꯅ ꯌꯦꯡꯊꯣꯔꯛꯄꯗ ꯀꯣꯀꯤꯂꯥꯅ ꯃꯥꯒꯤ ꯃꯥꯏꯀꯩ ꯇꯝꯅ ꯂꯥꯛꯂꯤꯕꯗꯨ ꯎꯔꯤ꯫ ꯃꯗꯨ ꯎꯕꯗ ꯅꯤꯡꯊꯦꯝꯅ, "ꯑꯥꯏ ꯄꯥꯏ ꯄꯥ, ꯑꯥꯏ, ꯀꯗꯣꯝꯗꯒꯤꯅꯣꯅꯦ ꯏꯊꯥ ꯊꯥꯖꯗꯅ ꯑꯩꯒꯤ ꯏꯇꯨꯡ ꯏꯟꯅꯔꯛꯂꯤꯕꯁꯤꯕꯣ?" ꯋꯥ ꯑꯁꯤ ꯉꯥꯡꯅ ꯉꯥꯡꯅ ꯂꯦꯞꯂꯒ ꯃꯍꯥꯛꯁꯨ ꯀꯣꯀꯤꯂꯥꯕꯨ ꯂꯥꯛꯄ ꯉꯥꯏꯔꯤ꯫ ꯃꯇꯝ ꯑꯗꯨꯗ ꯀꯣꯀꯤꯂꯥꯅ, "ꯑꯁ, ꯑꯩꯅ ꯏꯇꯥꯎꯕꯨ ꯑꯃꯨꯛꯇꯪ ꯎꯖꯅꯤꯡꯗꯅ ꯊꯤꯔꯛꯂꯤꯕꯁꯤ ꯀꯨꯏꯔꯕꯅꯤ꯫ ꯉꯔꯥꯡꯁꯨ ꯂꯥꯛꯆꯔꯝꯂꯦ, ꯉꯍꯥꯟꯁꯨ ꯂꯥꯛꯆꯔꯝꯂꯦ, ꯎꯅꯒꯦ ꯍꯥꯏꯕꯁꯤ ꯍꯦꯛ ꯐꯪꯈꯤꯗ꯭ꯔꯕ꯫ ꯏꯇꯥꯎ ꯍꯣꯏꯗꯤ ꯊꯕꯛꯁꯤ ꯌꯥꯝꯅ ꯆꯤꯟꯈ꯭ꯔꯦꯅꯦ꯫" ꯀꯣꯀꯤꯂꯥꯒꯤ ꯋꯥꯐꯝ ꯑꯗꯨ ꯇꯥꯕꯗ ꯅꯤꯡꯊꯦꯝꯅ, "ꯀꯔꯤꯅꯣꯅꯦ ꯏꯇꯥꯎ, ꯋꯥꯔꯧꯕ ꯃꯥꯟꯅ ꯑꯗꯨꯛ ꯌꯥꯝꯅ ꯍꯥꯏꯔꯤꯕꯗꯨꯕꯣ? ꯑꯩꯁꯨ ꯀꯗꯥꯏꯗꯁꯨ ꯑꯃꯥꯏꯕ ꯍꯦꯛ ꯑꯣꯏꯁꯤꯜꯂꯨꯗꯅ꯫ ꯑꯗꯣ ꯏꯇꯥꯎꯅ ꯑꯩꯕꯨ ꯀꯣꯏꯊꯤ ꯊꯤꯔꯤꯕꯁꯤꯕꯨ ꯀꯔꯤꯒꯤꯅꯣ? ꯑꯩꯁꯨ ꯂꯥꯛꯂꯝꯃꯦ ꯍꯥꯏꯕꯕꯨꯗꯤ ꯈꯪꯉꯤ, ꯏꯇꯥꯎꯒꯤ ꯅꯥꯛꯇ ꯉꯥꯏꯍꯥꯛꯀ ꯆꯠꯊꯣꯔꯛꯄ ꯁꯪꯗꯕꯅꯤ꯫ ꯌꯦꯡꯉꯨ, ꯍꯧꯖꯤꯛꯁꯨ ꯑꯩꯁꯦ ꯂꯥꯏ ꯈꯨꯔꯨꯝꯕ ꯑꯃ ꯆꯠꯂꯨꯔꯤꯕꯅꯤ꯫ ꯑꯗꯨꯒ ꯍꯧꯖꯤꯛ ꯍꯜꯂꯛꯂꯤꯕ ꯑꯁꯤꯅ ꯌꯨꯝꯗꯒ ꯆꯪꯒꯗꯕ ꯅꯠꯇꯦ꯫ ꯑꯃꯨꯛ ꯂꯥꯏ ꯈꯨꯔꯨꯝꯕ ꯑꯃꯃꯨꯛ ꯆꯠꯀꯗꯧꯔꯤꯕꯅꯤ꯫ ꯌꯨꯝꯗꯅꯦ ꯍꯣꯔꯦꯟ ꯄꯨꯡ 6:30, 7ꯇꯅꯦ ꯑꯩꯅ ꯍꯟꯖꯤꯟꯒꯗꯧꯔꯤꯕꯁꯤ꯫ ꯅꯠꯇꯦꯅꯦ, ꯏꯇꯥꯎ ꯊꯦꯡꯅꯕꯁꯤ ꯌꯥꯝꯅ ꯅꯨꯡꯉꯥꯏꯔꯦ꯫ ꯅꯠꯇꯦ, ꯀꯔꯤ ꯂꯩꯔꯕꯒꯦꯕ ꯑꯩꯕꯨ ꯊꯤꯔꯝꯃꯤ ꯍꯥꯏꯔꯤꯕꯁꯤꯕꯣ?" "ꯍꯥ? ꯀꯔꯤꯒꯤꯗꯤ ꯑꯣꯏꯅꯤ? ꯑꯅꯥꯕ ꯑꯩꯈꯣꯏꯅ ꯃꯥꯏꯕ ꯑꯃ ꯊꯤꯕꯕꯨ ꯀꯔꯤꯒꯤ ꯑꯣꯏꯅꯤꯒꯦꯅꯦ? ꯑꯅꯥ ꯂꯥꯌꯦꯡꯍꯟꯒꯦ ꯍꯥꯏꯗꯅ ꯊꯤꯔꯛꯂꯤꯕꯅꯤꯗꯅ꯫ ꯏꯇꯥꯎꯗ ꯌꯦꯡꯅꯕꯗꯤ ꯄꯩꯁꯥꯁꯨ ꯇꯤꯡꯉꯔꯣꯏꯗꯅ꯫" ꯀꯣꯀꯤꯂꯥꯒꯤ ꯋꯥꯐꯝ ꯑꯗꯨꯗ ꯅꯤꯡꯊꯦꯝ ꯑꯃꯗꯤ ꯀꯣꯀꯤꯂꯥ ꯅꯣꯛꯃꯤꯟꯅꯩ꯫ ꯃꯇꯝ ꯑꯗꯨꯗ ꯅꯤꯡꯊꯦꯝꯅ, "ꯀꯗꯥꯏꯗꯒꯤ, ꯀꯗꯥꯏꯗꯒꯤ? ꯑꯩꯁꯨ ꯃꯁꯤꯅ ꯏꯃꯨꯡ ꯄꯨꯔꯤꯕꯅꯤꯗꯣ꯫ ꯄꯩꯁꯥ ꯂꯧꯗꯕ ꯀꯥꯗꯤ ꯌꯥꯄꯣꯠꯖꯥꯠ ꯅꯠꯇꯦ꯫ ꯏꯇꯥꯎꯒꯤꯗꯤ ꯈꯔ ꯍꯦꯟꯒꯠꯄ ꯍꯥꯏꯗꯨꯅꯤ꯫" ꯃꯔꯨꯞ ꯑꯅꯤꯗꯣ ꯐꯥꯒꯤ ꯇꯧ ꯇꯧꯗꯨꯅ ꯅꯣꯛꯃꯤꯟ ꯅꯣꯛꯃꯤꯟꯅꯗꯨꯅ ꯑꯁꯨꯝ ꯂꯥꯛꯂꯤ꯫ ꯃꯇꯝ ꯑꯗꯨꯗ ꯀꯣꯀꯤꯂꯥꯅ, "ꯑꯇꯩꯒꯤ ꯅꯠꯇꯦ, ꯍꯟꯗꯛꯁꯤ ꯆꯠꯊꯣꯛ ꯈꯣꯠꯇꯣꯛꯄꯗ ꯃꯤꯠ ꯅꯥꯁꯤꯅꯔ ꯀꯔꯤꯅꯣ ꯈꯪꯗꯦ, ꯃꯤꯠꯁꯤꯗ ꯆꯨꯔꯤ ꯄꯥꯔꯤ ꯎꯔꯤꯕ꯭ꯔꯥ ꯈꯪꯗꯦ, ꯂꯝꯕꯤꯒꯤ ꯃꯇꯥꯏꯗ ꯑꯃꯨ ꯑꯃꯨꯕ ꯃꯤ ꯂꯦꯞꯄꯗꯧꯅ ꯍꯦꯛ ꯍꯦꯛ ꯎꯏ꯫ ꯑꯗꯨꯒ ꯑꯃꯨꯛꯁꯨ ꯃꯪꯍꯥꯁꯤꯅ ꯀꯌꯥ ꯅꯨꯡꯉꯥꯏꯇꯦ꯫ ꯑꯗꯨꯒ ꯈ꯭ꯋꯥꯡꯒꯨꯝꯕ ꯂꯨꯈꯝꯒꯨꯝꯕꯁꯤ ꯌꯥꯝꯅ ꯀꯟꯅ ꯀꯟꯅ ꯆꯤꯛꯄ, ꯑꯗꯨꯒ ꯀꯅꯥꯒꯨꯝꯕ ꯑꯃꯅ ꯑꯩꯒꯤ ꯀꯣꯛꯁꯤ ꯄꯥꯏꯔꯒ ꯍꯟꯖꯟ ꯍꯟꯖꯟ ꯅꯣꯝ ꯅꯣꯝꯗꯨꯅ ꯁꯥꯟꯅꯕꯒꯨꯝꯅ ꯍꯦꯛ ꯌꯪ ꯌꯪ ꯂꯥꯎꯏ꯫ ꯇꯧꯔꯤꯕ ꯑꯁꯤꯕꯨ ꯂꯥꯏ ꯇꯤꯟꯒ ꯃꯔꯤ ꯂꯩꯅꯕ꯭ꯔꯥ ꯍꯥꯏꯕꯗꯨ ꯏꯇꯥꯎꯗ ꯑꯃꯨꯛꯇꯪ ꯍꯪꯒꯦ ꯍꯥꯏꯗꯅ ꯑꯩꯁꯤ ꯊꯤꯔꯝꯂꯤꯕꯅꯤꯅꯦ꯫" "ꯑꯣ, ꯏꯇꯥꯎ, ꯏꯇꯥꯎꯅ ꯍꯥꯏꯔꯤꯕꯗꯨꯅꯗꯤ ꯂꯥꯏ ꯇꯤꯟꯒ ꯈꯔ ꯃꯔꯤ ꯂꯩꯅꯔꯝꯒꯗꯕ ꯃꯥꯜꯂꯤ꯫ ꯑꯍꯜ ꯑꯣꯏꯁꯤꯜꯂꯛꯄ ꯍꯥꯏꯁꯤꯗꯤ ꯑꯗꯨꯝꯅ ꯍꯦꯛ ꯍꯦꯛꯁꯨ ꯇꯧꯕꯅꯤ꯫ ꯑꯗꯨꯕꯨ ꯏꯇꯥꯎ, ꯁꯨꯃꯥꯏꯅ ꯇꯧꯔꯣ, ꯑꯩ ꯉꯁꯤꯗꯤ ꯁꯣꯏꯗꯅꯃꯛꯀꯤ ꯉꯟꯅ ꯍꯜꯂꯛꯀꯅꯤ꯫ ꯑꯩꯅ ꯈꯨꯔꯨꯝꯒꯗꯧꯔꯤꯕ ꯂꯥꯏꯗꯣ ꯑꯩꯈꯣꯏꯒꯤ ꯌꯥꯝꯅ ꯀꯨꯏꯒꯗꯕ ꯅꯠꯇꯦ꯫ ꯍꯩꯔꯥꯡ ꯂꯩꯔꯥꯡ ꯈꯔ ꯊꯣꯛ ꯊꯥꯗꯣꯛꯂꯝꯂꯒ ꯂꯥꯛꯀꯗꯕꯅꯤ꯫ ꯃꯤ ꯂꯥꯌꯦꯡꯕ ꯅꯠꯇꯦ, ꯌꯨꯝꯒꯤ ꯊꯧ ꯇꯧꯒꯗꯕꯅꯤ꯫ ꯍꯥꯟꯅ ꯊꯧꯔꯥꯡ ꯇꯧꯔꯝꯃꯣ ꯍꯥꯏꯗꯅ ꯄꯥꯎ ꯄꯤꯈ꯭ꯔꯕꯅꯤ꯫ ꯑꯗꯨꯅ ꯄꯨꯝꯅꯃꯛ ꯊꯧꯔꯥꯡ ꯂꯣꯏꯔꯝꯂꯒꯅꯤ꯫ ꯂꯥꯏꯔꯣꯟꯗꯨꯗꯪ ꯁꯣꯜꯂꯒ ꯑꯩꯅ ꯀꯠꯊꯣꯛꯄꯤꯔꯝꯒꯗꯕꯅꯤ꯫ ꯏꯇꯥꯎꯅꯅꯦ, ꯋꯥꯔꯕꯁꯨ ꯋꯥꯅ ꯑꯩ ꯂꯥꯛꯄ ꯐꯥꯎꯗꯪꯗꯤ ꯑꯩꯒꯤ ꯌꯨꯝꯗ ꯉꯥꯏꯕꯤꯔꯝꯃꯣ꯫" ꯑꯁꯨꯝꯅ ꯍꯥꯏꯔꯛꯄꯗ ꯀꯣꯀꯤꯂꯥꯅ, "ꯑꯗꯨ ꯉꯥꯏꯈꯣꯅꯦ ꯏꯇꯥꯎ, ꯅꯪꯒꯤ ꯌꯨꯝꯗ ꯑꯩꯅ ꯁꯨꯝ ꯐꯝꯂꯒ ꯉꯥꯏꯕ ꯍꯥꯏꯕꯗꯨ ꯑꯩ ꯀꯌꯥ ꯅꯨꯡꯉꯥꯏꯒꯗꯕ ꯃꯥꯟꯗꯦ꯫ ꯑꯗꯨꯅ ꯑꯩ ꯌꯨꯝꯗ ꯑꯣꯏꯅ ꯂꯩꯔꯝꯂꯒꯦ꯫ ꯏꯇꯥꯎꯅ ꯑꯣꯏꯅ ꯑꯩꯒꯤ ꯌꯨꯝꯗ ꯂꯥꯛꯄꯤꯕꯗꯤ ꯀꯔꯤ ꯀꯥꯏ?" "ꯑꯦ, ꯑꯗꯨꯗꯤ ꯌꯥꯝꯅ ꯐꯕ ꯋꯥꯅꯤꯅꯦ ꯏꯇꯥꯎ꯫ ꯑꯗꯨꯝꯅ ꯇꯧꯔꯁꯤ꯫ ꯏꯇꯥꯎꯅꯅꯦ, ꯑꯩꯕꯨ ꯂꯥꯛꯄ ꯑꯣꯏꯅ ꯈꯔ ꯏꯇꯥꯎꯒꯤ ꯌꯨꯝꯗ ꯉꯥꯏꯕꯤꯔꯝꯃꯨ꯫ ꯑꯗꯨꯒ ꯐꯛ ꯑꯁꯥꯡꯕ ꯑꯃ, ꯑꯗꯨꯒ ꯇꯥꯏꯔꯦꯟ ꯂꯥꯡꯊ꯭ꯔꯩ ꯑꯃꯗꯤ ꯏꯁꯤꯡ ꯑꯁꯦꯡꯕ ꯈꯔꯁꯨ ꯏꯇꯥꯎꯅ ꯊꯝꯕꯤꯔꯝꯃꯨ꯫" "ꯍꯣꯏ, ꯍꯣꯏ, ꯍꯣꯏ꯫ ꯑꯗꯨꯗꯤ ꯑꯩ ꯑꯃꯨꯛ ꯍꯜꯂꯒꯦ꯫ ꯏꯇꯥꯎꯒꯤ ꯂꯥꯏ ꯈꯨꯔꯨꯝꯕ ꯆꯠꯀꯅꯤ ꯍꯥꯏꯕꯗꯨ ꯆꯠꯄꯤꯔꯨꯔꯦꯅꯦ꯫" "ꯍꯣꯏ, ꯍꯣꯏ꯫" ꯀꯣꯀꯤꯂꯥ ꯑꯃꯗꯤ ꯅꯤꯡꯊꯦꯝ ꯋꯥꯔꯤ ꯋꯥꯇꯥꯏ ꯈꯔ ꯁꯥꯟꯅꯔꯕ ꯃꯇꯨꯡ, ꯅꯤꯡꯊꯦꯝꯁꯨ ꯂꯥꯏ ꯈꯨꯔꯨꯝꯕ ꯆꯠꯈ꯭ꯔꯤ꯫ ꯀꯣꯀꯤꯂꯥꯁꯨ ꯅꯤꯡꯊꯦꯝꯅ ꯍꯥꯏꯔꯝꯕꯒꯤ ꯃꯇꯨꯡ ꯏꯟꯅ ꯃꯌꯨꯝꯂꯣꯝꯗ ꯍꯜꯂꯛꯂꯤ꯫ ꯃꯁꯤꯒꯤ ꯃꯇꯨꯡ ꯀꯣꯀꯤꯂꯥꯅ ꯇꯥꯏꯔꯦꯟ, ꯂꯥꯡꯊ꯭ꯔꯩ ꯑꯃꯗꯤ ꯏꯁꯤꯡ ꯑꯁꯦꯡꯕ ꯊꯧꯔꯥꯡ ꯇꯧꯗꯨꯅ ꯐꯛ ꯊꯥꯗꯨꯅ ꯉꯥꯏꯗꯨꯅ ꯂꯩꯔꯤ꯫ ꯃꯇꯝꯁꯦ ꯅꯨꯃꯤꯠ ꯄꯨꯡꯇꯥ ꯇꯥꯔꯕꯅꯤ꯫ ꯂꯥꯇꯦꯜ ꯑꯃ ꯉꯥꯟꯅ ꯆꯨꯈꯠꯇꯨꯅ ꯃꯈꯣꯏꯒꯤ ꯃꯥꯡꯒꯣꯜ ꯀꯥꯆꯤꯜ ꯑꯗꯨꯗ ꯊꯝꯂꯤꯕꯅꯤ꯫ ꯉꯥꯏꯍꯥꯛꯀꯤ ꯃꯇꯨꯡ ꯀꯣꯀꯤꯂꯥꯅ ꯉꯥꯏꯕ ꯌꯥꯕ ꯉꯥꯏꯔꯕꯒꯤ ꯇꯨꯡꯗ ꯅꯤꯡꯊꯦꯝꯗꯣ ꯆꯪꯂꯛꯂꯤ꯫ ꯅꯤꯡꯊꯦꯝ ꯂꯥꯛꯄ ꯎꯕꯗ ꯀꯣꯀꯤꯂꯥ ꯌꯥꯝꯅ ꯍꯔꯥꯎꯅ, "ꯑꯁ, ꯑꯩꯅ ꯏꯇꯥꯎꯕꯨ ꯉꯥꯏꯕꯁꯤꯗꯤꯕ ꯑꯣꯟꯊꯣꯛꯅꯁꯨ ꯋꯥꯈ꯭ꯔꯕ꯫ ꯉꯥꯏꯕꯒꯤ ꯑꯋꯥꯕꯁꯤ ꯆꯠꯈꯤꯕꯅ ꯈꯪꯗꯦ ꯍꯥꯏꯗꯨ ꯍꯦꯛ ꯇꯧꯏꯗ꯫ ꯑꯦꯔꯥ ꯏꯇꯥꯎ, ꯊꯥꯗꯣꯛꯄ ꯌꯥꯗꯗꯅ ꯇꯧꯔꯤꯅꯤ꯫ ꯑꯩꯗꯤ ꯃꯈꯣꯏꯒꯤ ꯌꯨꯝꯒꯤ ꯌꯨꯝꯂꯥꯏ ꯈꯛꯇꯪ ꯈꯣꯏꯔꯝꯒꯗ꯭ꯔꯥ ꯍꯥꯏꯔꯒ, ꯃꯥꯗꯤ ꯍꯦꯛꯇ ꯂꯩꯀꯥꯏꯒꯤ ꯃꯤ ꯄꯨꯝꯅꯃꯛ ꯈꯣꯝꯂꯒ ꯃꯈꯣꯏ ꯃꯌꯥꯝꯒꯤꯁꯨ ꯌꯦꯡꯍꯟꯗꯧꯒꯤ ꯂꯩꯔꯝꯕꯗꯨꯗꯗꯤ ꯀꯔꯝꯍꯥꯏꯅ ꯍꯨꯟꯗꯣꯛꯂꯝꯒꯅꯤ? ꯑꯗꯨꯅ ꯌꯥꯗꯗꯅ ꯃꯈꯣꯏ ꯃꯤ ꯃꯔꯤ ꯃꯉꯥ ꯑꯃꯁꯨ ꯌꯦꯡꯉꯝꯂꯦ꯫ ꯑꯩꯒꯤꯗꯤ ꯃꯁꯤꯅ ꯆꯥꯔꯤꯕꯅꯤꯗꯣ꯫ ꯑꯗꯨꯅ ꯃꯈꯣꯏꯗꯒꯤꯁꯨ ꯗꯈꯤꯅꯥ ꯈꯔ ꯈꯔ ꯐꯪꯖꯔꯤꯕꯅꯤ꯫ ꯂꯥꯏ ꯈꯨꯔꯨꯝꯒꯗꯕꯁꯨ ꯈꯔ ꯌꯥꯎꯍꯧꯔꯤ꯫ ꯑꯗꯨꯅ ꯍꯌꯦꯡ ꯂꯥꯛꯂꯒꯦ ꯍꯥꯏꯔꯝꯂꯦ꯫ ꯏꯇꯥꯎꯒꯤꯁꯤ ꯊꯦꯡꯂꯅꯤ ꯍꯥꯏꯗꯅ ꯆꯦꯜꯂꯛꯂꯤꯕꯅꯤ꯫" "ꯊꯕꯛ ꯌꯥꯝꯅ ꯆꯤꯟꯕ ꯑꯣꯌꯥ꯫ ꯑꯩꯅ ꯑꯣꯌꯥꯒꯤ ꯃꯇꯝꯁꯨ ꯃꯥꯡꯍꯟꯕꯤꯔꯦ, ꯄꯩꯁꯥꯁꯨ ꯄꯤꯔꯣꯏꯗꯕꯗ꯫" "ꯑꯁ, ꯑꯗꯨꯃꯥꯏꯅ ꯍꯥꯏꯅꯨꯅꯦ ꯏꯇꯥꯎ ꯅꯪꯕꯨ꯫ ꯏꯇꯥꯎꯅ ꯑꯩꯒꯤꯗꯃꯛꯇ ꯄꯥꯡꯕꯤꯈ꯭ꯔꯤꯕ ꯃꯌꯥꯝꯗꯨ ꯑꯩ ꯀꯥꯎꯗꯦꯅꯦ꯫" "ꯑꯦ, ꯉꯥꯏꯈꯣꯅꯦ ꯏꯇꯥꯎ, ꯑꯩꯅꯕꯨ ꯏꯇꯥꯎꯗ ꯀꯔꯤ ꯃꯇꯦꯡ ꯄꯥꯡꯈꯤꯒꯦꯅꯦ?" "ꯍꯦꯔꯥ ꯏꯇꯥꯎ ꯍꯥꯏꯅꯨꯗ, ꯑꯩꯈꯣꯏꯒꯤ ꯂꯧ ꯁꯝꯄꯣꯠ ꯈꯣꯏꯕꯗ ꯏꯇꯥꯎꯅ ꯄꯩꯁꯥ ꯂꯧꯈꯤꯕ ꯌꯥꯎꯕ꯭ꯔꯅꯦ? ꯍꯥ? ꯑꯗꯨꯒꯤꯁꯨ ꯅꯠꯇꯅ ꯃꯅꯥ ꯑꯃ ꯃꯁꯤꯡ ꯑꯃ ꯀꯔꯤꯅꯣꯝ ꯆꯥꯅꯤꯡꯕꯗ ꯏꯇꯥꯎꯅ ꯄꯩꯁꯥ ꯂꯧꯈꯤꯕ꯭ꯔꯣ? ꯏꯇꯥꯎꯅ ꯇꯧꯕꯤꯈꯤꯕ ꯃꯌꯥꯝꯗꯣ ꯑꯩ ꯀꯥꯎꯕꯖꯥꯠ ꯅꯠꯇꯦ꯫ ꯑꯩꯒꯤ ꯏꯆꯥꯅꯨꯄꯥ ꯑꯇꯣꯝꯕꯗꯨꯒꯤ ꯄꯔꯤꯈ꯭ꯌꯥ ꯊꯥꯔꯝꯗꯥꯏꯒꯤ ꯃꯣꯏꯒꯤ ꯁ꯭ꯀꯨꯜꯗ ꯀꯔꯤꯅꯣ ꯑꯃꯒꯤ ꯀꯩꯅꯣꯝꯃ ꯆꯦ ꯑꯃ ꯂꯧꯕꯒꯤ ꯄꯩꯁꯥ ꯂꯩꯅꯔꯛꯇꯕꯗꯨꯗ ꯏꯇꯥꯎꯅ ꯆꯦꯜꯂꯛꯇꯅ ꯊꯤꯜꯂꯛꯈꯤꯕꯗꯨ ꯑꯩ ꯀꯥꯎꯗꯦꯅꯦ ꯏꯇꯥꯎ꯫ ꯑꯁ ꯏꯇꯥꯎ, ꯑꯩꯗꯤ ꯂꯣꯏ ꯀꯥꯎꯈ꯭ꯔꯦ ꯑꯗꯨ ꯃꯌꯥꯝꯗꯣ꯫ ꯏꯇꯥꯎꯗꯤ ꯂꯣꯏꯅꯃꯛ ꯅꯤꯡꯁꯤꯡꯂꯝꯂꯤ꯫ ꯐꯅꯕꯨ ꯕꯨꯙꯤ ꯐꯔꯤꯅꯦ꯫ ꯏꯇꯥꯎ, ꯃꯁꯤꯅ ꯃꯁꯤ ꯑꯣꯏꯔꯦ꯫ ꯏꯇꯥꯎꯒꯤ ꯂꯥꯏꯌꯦꯡ ꯆꯠꯊꯔꯁꯤ꯫ ꯉꯁꯥꯏ ꯑꯩꯅ ꯍꯥꯏꯈꯤꯕ ꯏꯁꯤꯡ ꯑꯁꯦꯡꯕ, ꯇꯥꯏꯔꯦꯟ, ꯂꯥꯡꯊ꯭ꯔꯩ ꯂꯣꯏꯅꯃꯛ ꯊꯝꯂꯕ꯭ꯔꯣ?" "ꯑꯦ, ꯁꯦ, ꯁꯦ, ꯂꯥꯅ ꯀꯨꯞꯇꯨꯅ ꯊꯝꯂꯕꯅꯤ꯫" ꯑꯁꯨꯝꯅ ꯃꯥꯡꯒꯣꯜ ꯀꯥꯆꯤꯟꯗꯒꯤ ꯄꯨꯊꯣꯔꯛꯏ꯫ ꯃꯇꯝ ꯑꯗꯨꯗ ꯅꯤꯡꯊꯦꯝꯅ ꯃꯗꯨꯕꯨ ꯇꯞꯅ ꯂꯧꯁꯤꯜꯂꯤ꯫ ꯈꯨꯖꯥꯏ ꯑꯗꯨ ꯄꯥꯏꯈꯠꯇꯨꯅ ꯂꯥꯡꯊ꯭ꯔꯩ ꯃꯇꯣꯟ ꯑꯃꯗꯤ ꯇꯥꯏꯌꯦꯜ ꯑꯗꯣ ꯏꯁꯤꯡ ꯑꯗꯨꯗ ꯂꯨꯞꯁꯤꯜꯂꯤ, ꯑꯗꯨꯒ ꯃꯃꯤꯠ ꯎꯏꯁꯤꯟꯗꯨꯅ ꯃꯨꯔꯨꯝ ꯃꯨꯔꯨꯝ ꯂꯩꯋꯥ ꯈꯔ ꯁꯣꯜꯂꯤ꯫ ꯂꯩꯋꯥꯁꯤꯡ ꯑꯗꯣ ꯁꯣꯟꯕ ꯂꯣꯏꯔꯒ ꯂꯥꯡꯊ꯭ꯔꯩ ꯑꯗꯨꯅ ꯏꯁꯤꯡ ꯃꯅꯨꯡꯗ ꯊꯅꯝꯂꯤ, ꯑꯗꯨꯒ ꯇꯥꯏꯌꯦꯜ ꯑꯗꯨꯕꯨꯅ ꯃꯁꯥ ꯑꯗꯨ ꯄꯥꯏꯗꯨꯅ ꯆꯤꯡꯈꯠꯂꯛꯂꯒ ꯃꯗꯨꯗ ꯑꯃꯨꯛꯁꯨ ꯂꯥꯏꯔꯣꯏ ꯑꯃ ꯁꯣꯜꯂꯤ꯫ ꯑꯗꯨꯒ, "ꯏꯇꯥꯎ, ꯂꯣꯡꯅ ꯑꯃꯨꯛꯇꯪ ꯍꯤꯞꯄꯤꯌꯨ, ꯑꯃꯨꯛꯇꯪ ꯀꯣꯛꯇꯒꯤꯅ ꯇꯣꯟ ꯐꯥꯎꯕ ꯁꯦꯡꯗꯣꯛꯁꯤ꯫" ꯑꯁꯨꯝꯅ ꯈꯣꯡꯗꯒꯤꯅ ꯃꯀꯣꯛ ꯃꯅꯪꯒꯟ ꯂꯣꯏꯅꯃꯛ ꯊꯔꯣ ꯊꯔꯣ ꯑꯣꯟꯗꯨꯅ ꯁꯦꯡꯗꯣꯛꯂꯤ꯫ ꯑꯗꯨꯒ ꯅꯤꯡꯊꯦꯝꯅ ꯏꯁꯤꯡ ꯈꯨꯖꯥꯏ ꯑꯗꯨꯗ ꯇꯥꯏꯌꯦꯜ ꯑꯗꯣ ꯂꯨꯞꯁꯤꯜꯂꯒ ꯇꯞꯅ ꯖꯒꯥ ꯑꯃꯗ ꯊꯝꯃꯤ꯫ ꯑꯗꯨꯒ ꯀꯣꯀꯤꯂꯥꯒꯤ ꯃꯈꯨꯠ ꯑꯗꯨ ꯄꯥꯏꯗꯨꯅ ꯃꯤꯍꯨꯟ ꯊꯥꯍꯨꯟ ꯀꯔꯤ ꯀꯔꯤ ꯂꯩꯔꯤꯕꯒꯦ ꯍꯥꯏꯗꯨꯅ ꯌꯦꯡꯉꯛꯏ꯫ ꯃꯇꯝ ꯑꯗꯨꯗ ꯅꯤꯡꯊꯦꯝꯅ, "ꯏꯇꯥꯎ, ꯏꯇꯥꯎꯁꯤꯕꯨ ꯉꯍꯥꯟ ꯅꯨꯃꯤꯗꯥꯡ ꯋꯥꯏꯔꯝꯒꯨꯝꯕ ꯑꯃ ꯀꯩꯅꯣꯗ ꯃꯅꯤꯡ ꯃꯌꯥ ꯆꯪꯕ ꯃꯇꯝꯗ ꯈꯪꯈꯤꯕꯒ ꯌꯥꯎꯕ꯭ꯔꯥ?" ꯋꯥꯐꯝ ꯑꯗꯨ ꯇꯥꯕꯗ ꯀꯣꯀꯤꯂꯥ ꯉꯥꯏꯍꯥꯛꯇꯪ ꯅꯤꯡꯁꯤꯡꯉꯤ꯫ ꯑꯗꯨꯒ, "ꯆꯨꯝꯃꯤ, ꯆꯨꯝꯃꯤ, ꯏꯇꯥꯎ꯫ ꯈꯔꯗꯤ ꯀꯨꯏꯔꯦ꯫ ꯉꯁꯤ ꯅꯤꯅꯤ ꯍꯨꯝꯅꯤꯒꯤ ꯃꯃꯥꯡꯗ ꯑꯩꯁꯤ ꯅꯨꯃꯤꯗꯥꯡ ꯑꯃ ꯃꯅꯨꯡ ꯆꯪꯒꯦꯗꯅ ꯑꯩꯁꯤ ꯄꯔꯞ ꯄꯔꯞ ꯊꯣꯛꯂꯛꯄꯅꯤ꯫ ꯊꯥꯕꯜꯁꯨ ꯌꯥꯝꯅ ꯐꯈ꯭ꯔꯕ, ꯃꯩꯒꯁꯨ ꯑꯃꯠꯇ ꯌꯥꯎꯍꯧꯗ꯭ꯔꯦ꯫ ꯅꯪꯉꯔꯣꯏꯗꯅ꯫ ꯑꯗꯨꯗꯒꯤꯗꯤ ꯑꯩꯁꯤꯅ ꯄꯔꯞ ꯄꯔꯞ ꯂꯥꯛꯄꯗ ꯑꯩꯅ ꯆꯪꯒꯗꯧꯔꯤꯕ ꯑꯗꯨꯒꯤ ꯍꯦꯛ ꯅꯥꯀꯟꯗ ꯃꯨꯁꯤꯟ ꯃꯨꯕ ꯃꯤꯒꯤ ꯃꯑꯣꯡ ꯃꯥꯟꯕ ꯑꯃ ꯀꯨꯜꯂꯒ ꯂꯩꯔꯝꯕꯅꯤ꯫ ꯑꯩ ꯁ꯭ꯋꯥꯏ ꯂꯥꯎꯈꯤꯕꯅꯤ꯫ ꯃꯗꯨꯗꯒꯤꯗꯤ ꯑꯩꯅ 'ꯍꯩ, ꯀꯩꯅꯣ?' ꯍꯥꯏꯅ ꯍꯥꯏꯕꯗꯩꯗꯤ, ꯁꯦ ꯁꯨꯃꯥꯏꯅ ꯃꯈꯣꯡ ꯑꯁꯤꯅ ꯁꯨꯃꯥꯏꯅ ꯀꯣꯟꯈꯠꯂꯒ ꯃꯈꯨꯠ ꯑꯗꯨꯅ ꯂꯩꯕꯥꯛꯇ ꯁꯨꯃꯥꯏꯅ ꯅꯝꯃꯒ ꯁꯟ ꯁꯥꯔꯒꯁꯨ ꯈꯨꯔꯨ ꯀꯣꯟꯈꯠꯂꯒ ꯁꯥꯕ ꯑꯃ ꯂꯩꯗꯥꯏꯅꯦ, ꯅꯤꯡꯁꯤ ꯁꯨꯃꯥꯏꯅ ꯊꯥꯡꯀꯠꯂꯒ ꯑꯗꯨꯃꯥꯏꯅ ꯇꯧꯔꯒ ꯒꯨꯗ꯭ꯔꯨꯡ ꯒꯨꯗ꯭ꯔꯨꯡ ꯆꯦꯟꯈꯤꯕꯒꯤ ꯋꯥꯅꯤ꯫ ꯑꯁ, ꯑꯩꯁꯤ ꯍꯨꯃꯥꯡ ꯅꯄꯤ ꯀꯥꯡꯕꯅꯤ, ꯑꯗꯨꯕꯨ ꯁꯣꯝꯗ ꯑꯃ ꯂꯨꯝꯊꯔꯛꯂꯕꯅꯤꯅ ꯇꯉꯥꯏꯃꯛ ꯐꯗꯅ ꯍꯦꯛ ꯊꯝꯂꯦ꯫ ꯃꯗꯨꯗꯒꯤꯗꯤ ꯑꯀꯣꯏꯕꯁꯤ ꯕꯨꯗ꯭ꯔꯨꯡ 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 ꯆꯦꯟꯈꯤꯕꯁꯤꯅ, ꯆꯦꯟꯈꯤꯕꯁꯤꯅ ꯃꯄꯥꯟ ꯏꯄꯥꯟ ꯊꯣꯛꯄ ꯁꯦꯡꯗꯣꯛꯐꯝꯒ ꯑꯃꯠꯇ ꯈꯪꯗꯕꯅꯤ꯫ ꯑꯩꯁꯤ ꯃꯄꯥꯟꯗ ꯄꯔꯞ ꯄꯔꯞ ꯂꯣꯏꯁꯤꯜꯂꯒ ꯊꯣꯛꯂꯒ ꯀꯣꯏꯂꯩ ꯂꯩꯗꯨꯅ ꯌꯦꯡꯕꯗ ꯑꯩꯈꯣꯏꯒꯤ ꯃꯅꯤꯡꯒꯤ ꯄꯨꯈ꯭ꯔꯤ ꯃꯄꯥꯟꯗ ꯍꯩꯀ꯭ꯔꯨ ꯄꯥꯝꯕꯤ ꯑꯆꯧꯕ ꯑꯃ ꯍꯧꯋꯤꯗꯅ, ꯃꯗꯨꯒꯤ ꯃꯅꯥ ꯃꯔꯨꯝꯗ ꯃꯨꯁꯤꯟ ꯃꯨꯕ ꯑꯃ ꯃꯈꯣꯡ ꯌꯥꯟꯊꯔꯒ ꯐꯝꯕꯒꯤ ꯃꯑꯣꯡꯗ ꯂꯩꯔꯤꯕꯗꯨꯗ ꯑꯩꯅ "ꯀꯔꯤꯅꯣ ꯑꯁꯤꯗꯤ?" ꯍꯥꯏꯗꯅ ꯃꯨꯟꯅ ꯁꯨꯝ ꯌꯦꯡꯁꯤꯜꯂꯨꯕꯗꯗꯤ ꯎꯅꯥ ꯋꯥꯅꯥ ꯋꯥꯁꯥ ꯉꯥꯛꯇ ꯉꯥꯏꯔꯒ ꯂꯩꯔꯝꯃꯦ꯫ ꯚꯥꯞꯅ ꯑꯣꯏꯔ ꯃꯥꯜꯂꯦ ꯈꯟꯗꯅ ꯑꯗꯨꯃꯛ ꯌꯨꯝꯗ ꯆꯪꯉꯛꯂꯤꯕꯅꯤ꯫ ꯃꯗꯨꯒꯤ ꯃꯇꯨꯡ ꯀꯩꯁꯨ ꯊꯣꯏꯗꯣꯛꯄꯗꯤ ꯇꯧꯔꯛꯈꯤꯗꯦ ꯉꯁꯤ ꯐꯥꯎꯕ꯫ ꯑꯗꯨꯗ ꯈ꯭ꯋꯥꯡ ꯅꯥꯕ, ꯂꯨꯈꯝꯗ ꯆꯤꯛꯄ, ꯑꯗꯒꯤ ꯉꯛꯁꯤ ꯄꯥꯏꯔꯒ ꯅꯣꯝꯕꯗꯧꯅ ꯍꯦꯛ ꯇꯧꯕ, ꯑꯗꯩ ꯃꯪ ꯍꯥ ꯅꯨꯡꯉꯥꯏꯇꯕ, ꯑꯁꯤ ꯃꯉꯥꯏꯅ ꯇꯧꯔꯛꯂꯤꯕꯁꯦ꯫ ꯏꯇꯥꯎ, ꯅꯪꯅ ꯊꯦꯡꯅꯔꯤꯕꯗꯨ ꯑꯃꯥꯡꯁꯪ ꯀꯣꯟꯕ ꯂꯥꯏꯅꯤ꯫ ꯃꯗꯨ ꯑꯃꯨꯛꯇꯪ ꯇꯥꯏꯅꯗ꯭ꯔꯕꯗꯤ ꯏꯇꯥꯎꯁꯤ ꯄꯨꯟꯁꯤꯔꯣꯏꯗꯧꯔꯤ꯫ ꯄꯨꯟꯁꯤꯔꯣꯟꯁꯨ ꯅꯤꯁꯤ, ꯂꯥꯏꯁꯨ ꯇꯥꯏꯅꯁꯤ꯫ ꯐꯔꯦ, ꯐꯔꯦ ꯏꯇꯥꯎ, ꯉꯁꯤꯒꯤꯗꯤ ꯑꯩ ꯍꯟꯈ꯭ꯔꯒꯦ꯫ ꯍꯌꯦꯡ ꯑꯌꯨꯛꯇꯣ ꯑꯩ ꯀꯅꯥꯝꯇꯒꯤ ꯆꯠꯇ꯭ꯔꯤꯉꯩꯗ ꯏꯇꯥꯎꯒꯤꯗ ꯍꯥꯟꯅ ꯂꯥꯛꯂꯒꯦ꯫ ꯏꯇꯥꯎꯅꯅꯦ, ꯂꯩ ꯑꯉꯧꯕ ꯑꯍꯨꯝꯗꯪ, ꯑꯗꯨꯒ ꯍꯩ ꯃꯅꯝ ꯅꯥꯏꯕ ꯑꯃ, ꯑꯗꯨꯒ ꯆꯨꯔꯥ ꯀꯔꯤꯅꯣ ꯍꯩꯔꯨꯛ ꯁꯦꯝꯕ ꯌꯥꯕ ꯈꯔ ꯁꯦꯝꯃꯝ ꯂꯩꯔꯝ ꯊꯅꯝꯃꯣ꯫ ꯑꯗꯨꯗꯨꯒꯅꯦ, ꯑꯩ ꯍꯦꯛ ꯂꯥꯛꯄꯒꯅꯦ ꯃꯗꯨ ꯀꯠꯊꯣꯛꯁꯤ꯫ ꯆꯦꯡ ꯈꯔꯁꯨ ꯌꯥꯎꯍꯟꯁꯤ꯫ ꯆꯦꯡ ꯂꯩ ꯀꯠꯊꯣꯛꯂꯕꯗꯤ ꯀꯔꯤꯁꯨ ꯇꯧꯔꯛꯂꯔꯣꯏꯗ꯫ ꯑꯁꯨꯝꯅ ꯍꯥꯏꯔꯛꯄꯗ ꯀꯣꯀꯤꯂꯥꯅ, "ꯍꯣꯏ, ꯍꯣꯏ, ꯍꯣꯏ, ꯑꯗꯨꯃ ꯇꯧꯔꯁꯤ꯫ ꯑꯗꯣ ꯏꯇꯥꯎꯕꯨ ꯊꯕꯛꯀ ꯂꯩꯍꯧꯔꯤꯕ꯭ꯔꯣ? ꯋꯥꯔꯤ ꯉꯥꯏꯍꯥꯛ ꯁꯥꯟꯅꯁꯤ ꯍꯥꯏꯕꯕꯨ ꯆꯤꯜꯂꯗ꯭ꯔꯥ?" "ꯑꯦꯔꯥ, ꯀꯔꯤ ꯇꯧꯕꯩ ꯆꯤꯟꯒꯗꯧꯔꯤꯕꯅꯣ? ꯏꯇꯥꯎꯅ ꯍꯥꯏꯅꯤꯡꯕ ꯍꯪꯅꯤꯡꯕꯗꯣ ꯑꯩꯉꯣꯟꯗ ꯂꯣꯏꯅꯃꯛ ꯍꯥꯏꯌꯨꯁꯦ꯫ ꯑꯇꯩꯒꯤ ꯅꯠꯇꯦꯗ, ꯑꯩꯁꯨ ꯃꯥꯏꯕꯁꯦ ꯇꯝꯅꯤꯡꯉꯤꯅꯦ ꯏꯇꯥꯎ꯫ ꯅꯠꯇꯦꯅꯦ, ꯃꯥꯏꯕꯒꯤꯁꯤꯕꯨ ꯇꯝꯕ ꯃꯇꯝꯗ ꯁꯨꯒꯨꯝ ꯁꯨꯒꯨꯝꯕ ꯃꯤꯅ ꯇꯝꯒꯗꯕꯅꯤ, ꯁꯨꯒꯨꯝ ꯁꯨꯒꯨꯝꯕ ꯃꯤꯅ ꯇꯝꯃꯣꯏꯗꯕꯅꯤ ꯀꯥꯏꯗꯅ ꯂꯩꯕ꯭ꯔꯥ ꯍꯥꯏꯕ ꯋꯥꯅꯤ?" "ꯑꯦ, ꯀꯗꯥꯏꯗꯒꯤ ꯂꯩꯅꯤꯒꯦ ꯑꯗꯨꯒꯤꯗꯤ ꯏꯇꯥꯎ? ꯏꯇꯥꯎꯅꯕꯨ ꯇꯝꯅꯤꯡꯂꯕꯗꯤ ꯍꯦꯛꯇ ꯇꯝꯕ ꯌꯥꯏ꯫ ꯇꯧꯕꯇꯕꯨ ꯃꯥꯒꯤ ꯃꯇꯝ ꯍꯥꯏꯕ ꯑꯃꯗꯤ ꯂꯩ꯫ ꯍꯧꯖꯤꯛꯁꯤ ꯃꯥꯏꯕ ꯇꯝꯕ ꯌꯥꯕ ꯃꯇꯝ ꯅꯠꯇꯦ꯫ ꯂꯥꯏ ꯇꯤꯟ ꯃꯊꯤ ꯐꯣꯡꯕ ꯃꯇꯝꯅꯤ꯫ ꯂꯥꯏ ꯇꯤꯟ ꯃꯊꯤ ꯐꯣꯡꯕ ꯃꯇꯝꯗ ꯃꯥꯏꯕ ꯇꯝꯕꯁꯤ ꯌꯥꯝꯅ ꯈꯨꯗꯣꯡ ꯊꯤꯒꯜꯂꯤ ꯏꯇꯥꯎ꯫ ꯃꯔꯝꯗꯤ ꯃꯥꯏꯕ ꯇꯝꯕ ꯍꯥꯏꯕꯁꯤ ꯂꯩꯋꯥ ꯃꯟꯇ꯭ꯔ ꯀꯌꯥ ꯁꯤꯖꯤꯟꯅꯔꯛꯀꯗꯧꯔꯤꯕꯅꯤ꯫ ꯑꯩꯈꯣꯏꯒꯤ ꯑꯀꯣꯏꯕꯗ ꯌꯥꯝꯅ ꯅꯛꯅ ꯇꯤꯃꯨ ꯂꯥꯏꯃꯨ ꯁꯥꯐꯣꯡꯗꯨꯅ ꯂꯩꯔꯝꯂꯕꯗꯤ ꯑꯩꯈꯣꯏꯅ ꯂꯥꯏ ꯈꯨꯔꯨꯝꯕꯗ ꯁꯤꯖꯤꯟꯅꯔꯤꯕ ꯂꯩꯋꯥꯁꯤꯡ ꯑꯁꯤ ꯁꯣꯜꯂꯨꯕꯗ, ꯊꯤꯗꯨꯅ ꯇꯝꯂꯨꯕ ꯃꯇꯝꯗ ꯃꯣꯏꯕꯨ ꯀꯧꯔꯤꯕꯣꯏ, ꯃꯣꯏꯕꯨ ꯇꯥꯜꯂꯤꯕꯣꯏ ꯅꯤꯡꯗꯨꯅ ꯑꯩꯈꯣꯏꯗ ꯑꯣꯏꯅ ꯑꯣꯟꯁꯤꯜꯂꯛꯀꯗꯧꯔꯤꯕꯅꯤ꯫ ꯑꯗꯨꯅ ꯍꯧꯖꯤꯛ ꯖꯥꯇꯤ ꯏꯇꯥꯎ, ꯂꯥꯏ ꯇꯤꯟ ꯁꯥꯐꯣꯡꯗꯕ ꯃꯇꯝꯗ ꯑꯣꯏꯅ ꯇꯧꯒꯗꯕꯅꯤ꯫ ꯃꯇꯝꯗꯨ ꯍꯦꯛ ꯌꯧꯕꯒ ꯑꯩꯅ ꯑꯩꯒꯤ ꯏꯇꯥꯎꯕꯨ ꯁꯣꯏꯗꯅꯃꯛꯀꯤ ꯇꯝꯖꯒꯦ꯫ ꯑꯗꯨꯗꯤ ꯏꯇꯥꯎ, ꯋꯥꯔꯤꯁꯨ ꯂꯣꯏꯔꯕ꯭ꯔꯥ? ꯑꯩꯁꯨ ꯑꯃꯨꯛ ꯍꯟꯅꯅꯕ ꯇꯧꯔꯒꯦ꯫ ꯏꯁꯥ ꯏꯔꯨꯁꯤ ꯏꯔꯨꯖ ꯃꯥꯏꯊꯖꯔꯒ ꯑꯃꯨꯛꯇꯪ ꯁꯦꯡꯗꯣꯛꯇ꯭ꯔꯕꯗꯤ ꯑꯣꯟꯊꯣꯛꯅ ꯅꯨꯡꯉꯥꯏꯈꯤꯗ꯭ꯔꯦ꯫ ꯍꯣꯏ, ꯍꯣꯏ, ꯏꯇꯥꯎ꯫ ꯏꯇꯥꯎꯁꯨ ꯌꯧꯕꯤꯔꯣ꯫ ꯁꯦ, ꯌꯥꯝꯕꯗꯤ ꯅꯠꯇꯦ꯫ ꯂꯥꯏꯌꯦꯡꯂꯒ ꯗꯈꯤꯅꯥ ꯀꯠꯇꯕꯁꯤ ꯑꯅꯥꯕ ꯐꯠꯇꯦꯗꯅ ꯍꯥꯏꯅꯩ꯫ ꯂꯨꯄꯥ 10ꯁꯤꯗꯪ ꯄꯥꯏꯕꯤꯈ꯭ꯔꯣ꯫" "ꯑꯦ, ꯀꯅꯥꯅ ꯍꯥꯏꯅꯣꯅꯦ ꯏꯇꯥꯎ ꯅꯪꯕꯨ? ꯍꯥ? ꯅꯠꯇꯦꯅꯦ, ꯃꯥꯏꯕꯅ ꯂꯥꯏꯌꯦꯡꯂꯒ ꯗꯣꯈꯤꯅꯥ ꯀꯠꯇ꯭ꯔꯕꯗꯤ ꯐꯠꯇꯦ ꯀꯀꯥꯏꯗꯅ ꯍꯥꯏꯅꯕꯒꯨꯝꯕ, ꯍꯥ, ꯂꯐꯣꯏ ꯆꯪ ꯊꯣꯛꯇ꯭ꯔꯕꯗꯤ ꯂꯥꯏꯅ ꯂꯧꯗꯦꯒꯨꯝꯕ꯫ ꯅꯠꯇꯦꯅꯦ, ꯁꯤ ꯇꯥꯕ ꯂꯐꯣꯏꯗꯨꯕꯨ ꯑꯩꯈꯣꯏ ꯃꯤꯑꯣꯏꯕꯅ ꯁꯥꯔꯨꯕ꯭ꯔꯥ ꯍꯥꯏꯕꯅꯤ? ꯂꯥꯏꯅ ꯁꯥꯔꯤꯕ ꯅꯠꯇ꯭ꯔꯣ? ꯃꯣꯏꯅ ꯁꯥꯔꯛꯄ ꯄꯣꯠꯇꯨ ꯑꯩꯈꯣꯏꯅ ꯑꯃꯨꯛ ꯂꯧꯔꯒ ꯃꯣꯏꯗ ꯀꯠꯆꯕꯗ ꯀꯔꯤ ꯇꯧꯕꯒꯤ ꯀꯥꯏꯒꯗꯧꯔꯤꯕꯅꯣ? ꯑꯗꯨꯗꯤ ꯃꯈꯣꯏꯅ ꯀꯔꯤꯒꯤꯗꯃꯛꯇ ꯆꯪ ꯉꯥꯛꯇ ꯊꯣꯛꯍꯟꯗ꯭ꯔꯤꯕꯅꯣ ꯍꯥꯏꯕ? ꯍꯥ? ꯃꯁꯤꯗ ꯊꯣꯏꯅ ꯈꯜꯂꯨꯅꯨ꯫ ꯏꯇꯥꯎꯒꯤꯅꯦ, ꯍꯌꯦꯡ ꯑꯌꯨꯛꯀꯤ ꯆꯥ ꯊꯛꯅꯕ ꯑꯗꯨꯝ ꯊꯝꯖꯤꯟꯖꯔꯣ꯫ ꯑꯩꯒꯤꯗꯤ ꯆꯠꯊꯣꯛꯄꯅꯤꯅ, ꯑꯗꯒꯤ ꯃꯌꯥꯝꯒꯤ ꯁꯦꯕꯥ ꯇꯧꯕꯅꯤꯅ, ꯁꯤꯀꯤ ꯑꯅꯥꯁꯤꯗꯤ ꯑꯗꯨꯝ ꯐꯪꯂꯦ꯫ ꯑꯗꯨꯗꯤ ꯏꯇꯥꯎ, ꯑꯩ ꯑꯃꯨꯛ ꯆꯠꯂꯒꯦꯀꯣ꯫" ꯅꯤꯡꯊꯦꯝꯗꯣ ꯀꯣꯀꯤꯂꯥꯗ ꯋꯥꯍꯩ ꯈꯔꯁꯤ ꯍꯥꯏꯔꯝꯂꯒ ꯄꯔꯞ ꯄꯔꯞ ꯑꯗꯨꯃꯛ ꯆꯠꯈ꯭ꯔꯤ꯫ ꯅꯤꯡꯊꯦꯝꯅ ꯆꯠꯈꯤꯕꯗꯨ ꯀꯣꯀꯤꯂꯥ ꯃꯥꯡꯒꯣꯜꯗ ꯊꯥꯔꯤꯕ ꯐꯛ ꯑꯗꯨꯗ ꯐꯝꯂꯒ ꯌꯦꯡꯗꯨꯅ ꯂꯩꯍꯧꯏ꯫ ꯉꯥꯏꯍꯥꯛ ꯌꯦꯡꯂꯝꯂꯕ ꯃꯇꯨꯡꯗ ꯏꯁꯤꯡ ꯃꯥꯏꯁꯤꯡꯗꯣ ꯃꯐꯝ ꯆꯥꯅ ꯖꯒꯥ ꯑꯃꯗ ꯍꯩꯗꯣꯛꯈ꯭ꯔꯤ꯫ ꯑꯗꯨꯒ ꯂꯥꯇꯦꯟ ꯑꯗꯨ ꯄꯥꯏꯗꯨꯅ ꯄꯔꯞ ꯄꯔꯞ ꯏꯃꯨꯡꯂꯣꯝꯗ ꯆꯪꯂꯛꯏ꯫ ꯃꯁꯤꯒꯤ ꯃꯇꯨꯡ ꯅꯨꯃꯤꯗꯥꯡꯒꯤ ꯆꯥꯛ ꯏꯁꯤꯡ ꯆꯥꯕ ꯊꯛꯄ ꯂꯣꯏꯔꯕꯗ ꯀꯣꯀꯤꯂꯥ ꯐꯃꯨꯡꯗ ꯂꯣꯡꯈꯥꯛ ꯂꯣꯡꯅ ꯍꯤꯞꯇꯨꯅ ꯃꯍꯥꯛ ꯑꯃꯥꯏꯕꯁꯦ ꯁꯣꯏꯗꯅꯃꯛꯀꯤ ꯇꯝꯗꯕ ꯌꯥꯗ꯭ꯔꯦ, ꯑꯗꯨꯒ ꯊꯋꯥꯏ ꯃꯤꯔꯦꯜ ꯀꯧꯕꯒꯤ ꯃꯍꯩ ꯑꯗꯣ ꯑꯩ ꯇꯝꯗꯕ ꯌꯥꯗ꯭ꯔꯦ꯫ ꯑꯩꯒꯤꯗꯃꯛꯇ ꯋꯥꯖꯔꯝꯕꯤ, ꯆꯐꯨ ꯃꯆꯦꯠ, ꯆꯦꯒꯥꯏ ꯃꯆꯦꯠꯇ ꯍꯧꯃꯤꯟꯅꯔꯛꯄꯤ ꯑꯩꯒꯤ ꯂꯣꯏꯅꯕꯤꯗꯣ ꯎꯈꯤꯗꯕ ꯀꯨꯏꯔꯦ꯫ ꯃꯥꯕꯨ ꯑꯃꯨꯛꯇꯪ ꯀꯧꯊꯣꯛꯂꯒ ꯁꯣꯏꯗꯅꯃꯛꯀꯤ ꯌꯦꯡꯗꯕ ꯌꯥꯗꯦ꯫ ꯑꯩ ꯁꯤꯔꯒ ꯁꯤ, ꯍꯧꯖꯤꯛꯄꯨ ꯑꯩꯅ ꯀꯨꯏꯅ ꯍꯤꯡꯂꯒ ꯀꯔꯤꯕꯨ ꯀꯥꯟꯅꯗꯧꯔꯤꯕꯅꯣ? ꯏꯆꯥ ꯏꯃꯧꯒꯤ ꯀꯨꯝꯍꯩꯁꯨ ꯌꯦꯡꯕ ꯂꯣꯏꯔꯦ꯫ ꯏꯁꯨ ꯍꯥꯏꯔ ꯑꯥꯗ ꯃꯣꯏꯒꯤ ꯁ꯭ꯀꯨꯜꯗ ꯊꯝꯕꯤ ꯍꯥꯏꯗꯨꯗ ꯂꯣꯏꯅꯃꯛ ꯊꯝꯈ꯭ꯔꯦ꯫ ꯎꯅꯕꯁꯨ ꯐꯪꯗꯦ꯫ ꯀꯩꯗꯧꯅꯗꯣꯔꯤꯅꯣ ꯁꯤꯕꯨ? ꯃꯔꯛ ꯃꯔꯛꯇ ꯎꯅꯕꯗꯨꯗꯤ ꯎꯅꯗ꯭ꯔꯁꯨ ꯌꯥꯏꯅ꯫ ꯀꯥꯟꯅꯗ ꯋꯥꯅꯤ꯫ ꯑꯩ ꯑꯩꯒꯤ ꯏꯇꯥꯎꯗꯒꯤ ꯂꯩꯋꯥ ꯃꯟꯇ꯭ꯔꯗꯨ ꯂꯧꯔꯒ ꯑꯩꯒꯤ ꯂꯩꯈꯤꯗ꯭ꯔꯕꯤꯗꯨ ꯀꯧꯗꯕ ꯌꯥꯗꯦ꯫ ꯑꯁꯨꯝꯅ ꯅꯤꯡꯊꯦꯝ ꯋꯥꯈꯜ ꯃꯑꯣꯟ ꯃꯑꯣꯟ ꯈꯟꯗꯨꯅ ꯃꯍꯥꯛ ꯑꯗꯨꯃꯛ ꯇꯨꯝꯊꯈ꯭ꯔꯤ꯫ ꯅꯤꯡꯊꯦꯝꯅ ꯃꯍꯥꯛꯀꯤ ꯃꯔꯨꯞ ꯀꯣꯀꯤꯂꯥꯗ ꯑꯃꯥꯏꯕ ꯇꯝꯒꯦ ꯍꯥꯏꯔꯤꯕꯁꯤ ꯃꯔꯝ ꯑꯃ ꯂꯩꯔꯝꯂꯦ꯫ ꯃꯍꯥꯛꯀꯤ ꯂꯩꯈꯤꯗ꯭ꯔꯕꯤ ꯅꯨꯄꯤ ꯑꯗꯨꯕꯨ ꯀꯧꯊꯣꯛꯇꯨꯅ ꯑꯃꯨꯛꯇꯪ ꯄꯨꯛꯃꯦꯟ ꯄꯥꯎꯃꯦꯟꯅꯒꯦ ꯍꯥꯏꯕꯁꯤ ꯃꯍꯥꯛꯅ ꯈꯜꯂꯤꯕꯅꯤ꯫ ꯃꯔꯝ ꯑꯁꯤꯒꯤꯗꯃꯛꯇ ꯃꯍꯥꯛꯅ ꯃꯥꯒꯤ ꯃꯔꯨꯞ ꯀꯣꯀꯤꯂꯥꯗ ꯑꯃꯥꯏꯕ ꯇꯝꯒꯦ ꯍꯥꯏꯈꯤꯕ ꯑꯣꯏꯗꯨꯅ ꯂꯩꯔꯝꯂꯦ꯫ ꯃꯁꯤꯒꯤ ꯃꯇꯨꯡ ꯃꯊꯪꯒꯤ ꯑꯌꯨꯛꯅꯤ꯫ ꯑꯌꯨꯛ ꯑꯉꯟꯕ ꯑꯗꯨꯗ ꯀꯣꯀꯤꯂꯥ ꯉꯟꯇꯥ ꯍꯧꯒꯠꯇꯨꯅ ꯉꯔꯥꯡ ꯃꯥꯒꯤ ꯃꯔꯨꯞ ꯅꯤꯡꯊꯦꯝꯅ ꯍꯥꯏꯔꯝꯕ ꯄꯣꯠꯂꯝ ꯆꯩꯔꯝꯁꯤꯡ ꯑꯗꯣ ꯀꯣꯏꯆꯦꯟ ꯆꯦꯟꯗꯨꯅ ꯂꯥꯡꯅꯅꯕ ꯍꯣꯠꯅꯔꯤ꯫ ꯑꯁꯨꯝ ꯇꯧꯗꯨꯅ ꯊꯧꯔꯥꯡ ꯄꯨꯝꯅꯃꯛ ꯂꯣꯏꯗꯨꯅ ꯁꯦꯝ ꯁꯥꯗꯨꯅ ꯂꯩꯔꯤꯉꯩ ꯅꯤꯡꯊꯦꯝꯁꯨ ꯍꯥꯏꯅꯈꯤꯕꯒꯤ ꯃꯇꯨꯡ ꯏꯟꯅ ꯂꯥꯛꯂꯦ꯫ ꯅꯤꯡꯊꯦꯝꯅ ꯀꯣꯀꯤꯂꯥꯕꯨ ꯍꯦꯛ ꯎꯕꯃꯛꯇꯗ, "ꯍꯥ, ꯏꯇꯥꯎ, ꯊꯧꯔꯥꯡ ꯄꯨꯝꯅꯃꯛ ꯂꯣꯏꯔꯕ꯭ꯔꯣ?" ꯑꯗꯨꯝꯅ ꯍꯪꯂꯛꯄꯗ ꯀꯣꯀꯤꯂꯥꯅ, "ꯂꯣꯏꯅꯃꯛ ꯁꯨꯅꯕ ꯂꯥꯡꯂꯕꯅꯤ, ꯑꯃꯨꯛꯇ ꯁꯨꯔꯕ ꯌꯦꯡꯉꯨ" ꯍꯥꯏꯗꯨꯅ ꯌꯦꯡꯍꯜꯂꯤ꯫ ꯅꯤꯡꯊꯦꯝꯅ, "ꯁꯨꯔꯦ, ꯁꯨꯔꯦ, ꯂꯥꯛꯑꯣ ꯏꯇꯥꯎ, ꯑꯗꯨꯗꯤ ꯂꯥꯏ ꯈꯨꯔꯨꯝꯂꯨꯔꯁꯤ" ꯍꯥꯏꯗꯨꯅ ꯀꯣꯀꯤꯂꯥ ꯑꯃꯗꯤ ꯅꯤꯡꯊꯦꯝ ꯀꯣꯀꯤꯂꯥ ꯍꯣꯏꯒꯤ ꯑꯃꯥꯡꯁꯪ ꯑꯗꯨꯒꯤ ꯃꯅꯥꯛꯇ ꯂꯥꯛꯂꯤ꯫ ꯑꯁꯨꯝꯅ ꯂꯥꯛꯂꯒ ꯃꯍꯥꯛꯅ ꯁ꯭ꯋꯥꯏꯗ ꯂꯦꯞꯄꯒ ꯎꯈꯤꯕꯅꯤ ꯍꯥꯏꯕ ꯖꯒꯥ ꯑꯗꯨꯗ ꯂꯦꯞꯍꯜꯂꯒ ꯃꯐꯝ ꯑꯗꯨꯗ ꯆꯦꯡ ꯂꯩ ꯑꯗꯣ ꯀꯠꯊꯣꯛꯂꯤ꯫ ꯑꯃꯥꯏꯕ ꯅꯤꯡꯊꯦꯝꯅ ꯂꯩꯋꯥ ꯇꯤꯟꯋꯥ ꯀꯌꯥ ꯑꯃꯁꯨ ꯁꯣꯟꯗꯨꯅ ꯇꯤꯟꯀꯣꯛ ꯂꯥꯏꯀꯣꯛꯅꯕ ꯌꯥꯝꯅ ꯀꯟꯅ ꯍꯣꯠꯅꯔꯤ꯫ ꯑꯁꯨꯝꯅ ꯇꯧꯗꯨꯅ ꯂꯥꯏ ꯈꯨꯔꯨꯝꯂꯕ ꯃꯇꯨꯡꯗ ꯀꯣꯀꯤꯂꯥꯗ ꯑꯣꯟꯁꯤꯟꯗꯨꯅ, "ꯁꯤꯗꯒꯤꯗꯤ ꯏꯇꯥꯎ, ꯏꯇꯥꯎꯒ ꯂꯩꯔꯝꯕ ꯆꯤꯛꯄ ꯅꯥꯕ, ꯂꯦꯡꯕ ꯊꯤꯟꯕ, ꯈ꯭ꯋꯥꯡ ꯅꯥꯕ ꯀꯩꯗꯧꯕ ꯂꯣꯏꯅꯃꯛ ꯇꯞꯅ ꯇꯞꯅ ꯐꯈ꯭ꯔꯒꯅꯤꯀꯣ꯫ ꯐꯔꯦ, ꯑꯗꯨꯗꯤ ꯏꯇꯥꯎ, ꯂꯥꯏ ꯈꯨꯔꯨꯝꯕꯁꯨ ꯂꯣꯏꯔꯕꯅꯤꯅ ꯑꯩ ꯑꯃꯨꯛ ꯍꯟꯈꯤꯅꯕ ꯇꯧꯔꯒꯦ꯫ ꯑꯩ ꯑꯇꯣꯞꯄ ꯃꯐꯝ ꯈꯔꯗꯁꯨ ꯆꯠꯀꯗꯕ ꯂꯩꯔꯤ꯫ ꯏꯇꯥꯎꯅ ꯍꯦꯛ ꯎꯅꯅꯤꯡꯕ ꯂꯩꯔꯕꯗꯤ ꯑꯩꯒꯤꯗ ꯑꯃꯨꯛ ꯂꯥꯛꯎꯀꯣ ꯏꯇꯥꯎ꯫" "ꯂꯥꯛꯀꯅꯤ ꯏꯇꯥꯎ꯫ ꯑꯩ ꯏꯇꯥꯎꯅꯗꯤ ꯌꯨꯝꯗ ꯑꯗꯨꯝ ꯂꯦꯡꯗꯅ ꯂꯩꯕ ꯃꯤꯅꯤꯅ꯫" ꯑꯁꯨꯝꯅ ꯍꯥꯏꯔꯒ ꯃꯈꯣꯏ ꯑꯅꯤꯗꯣ ꯅꯣꯛꯃꯤꯟꯅꯩ꯫ ꯀꯣꯀꯤꯂꯥꯗꯣ ꯊꯣꯡꯒꯥꯜꯂꯣꯝꯗ ꯊꯣꯛꯂꯛꯂꯤ꯫ ꯅꯤꯡꯊꯦꯝꯁꯨ ꯃꯇꯨꯡ ꯏꯟꯅꯗꯨꯅ ꯊꯣꯡꯒꯥꯜꯂꯣꯝꯗ ꯋꯥꯔꯤ ꯁꯥꯟꯅ ꯁꯥꯟꯅ ꯊꯣꯛꯂꯛꯏ꯫ ꯃꯇꯝ ꯑꯗꯨꯗ ꯀꯣꯀꯤꯂꯥꯅ, "ꯑꯗꯨꯗꯤ ꯏꯇꯥꯎ, ꯁꯨꯃꯥꯏꯅ ꯇꯧꯁꯤ꯫ ꯉꯟꯁꯨ ꯉꯜꯂꯤ, ꯍꯣꯇꯦꯜꯗ ꯆꯥ ꯒꯤꯂꯥꯁ ꯑꯃꯃꯝꯇꯪ ꯊꯛꯎꯈꯤꯁꯤ꯫ ꯗꯈꯤꯅꯥ ꯂꯧ ꯍꯥꯏꯕꯁꯨ ꯌꯥꯗꯦ ꯏꯇꯥꯎꯗꯤ꯫" "ꯑꯦ, ꯏꯇꯥꯎ, ꯑꯩ ꯑꯗꯨꯃꯥꯏꯅ ꯆꯥ ꯊꯛꯇꯅꯒ ꯂꯩꯊꯣꯛꯄ ꯌꯥꯕ ꯃꯇꯝ ꯅꯠꯇꯦ꯫ ꯍꯧꯖꯤꯛ ꯄꯨꯡ 8 ꯅꯪꯅꯅꯕ ꯂꯥꯏ ꯈꯨꯔꯨꯝꯒꯗꯕ ꯑꯃꯁꯨ ꯂꯩꯍꯧꯔꯤꯕꯅꯤ꯫ ꯊꯦꯡꯊꯗ꯭ꯔꯤꯉꯩ ꯑꯁꯤꯗ ꯑꯩ ꯌꯧꯍꯧꯅꯕ ꯇꯧꯒꯦ꯫" ꯑꯁꯨꯝꯅ ꯋꯥꯔꯤ ꯋꯥꯇꯥꯏ ꯁꯥꯟꯅꯔꯕ ꯃꯇꯨꯡꯗ ꯅꯤꯡꯊꯦꯝꯗꯣ ꯄ꯭ꯔꯞ ꯄ꯭ꯔꯞ ꯑꯗꯨꯃꯛ ꯂꯥꯏ ꯈꯨꯔꯨꯝꯕ ꯑꯃ ꯂꯩ ꯍꯥꯏꯗꯨꯅ ꯆꯠꯈ꯭ꯔꯦ꯫ ꯀꯣꯀꯤꯂꯥꯁꯨ ꯅꯤꯡꯊꯦꯝ ꯆꯠꯈꯤꯕꯗꯣ ꯉꯥꯏꯍꯥꯛ ꯑꯁꯨꯝ ꯌꯦꯡꯂꯤ꯫ ꯃꯗꯨꯒꯤ ꯃꯇꯨꯡ ꯂꯩꯔꯛ ꯑꯃꯗ ꯂꯩꯁꯟꯈ꯭ꯔꯕꯗ ꯎꯕ ꯐꯪꯈꯤꯗ꯭ꯔꯦ꯫ ꯀꯣꯀꯤꯂꯥ ꯃꯈꯣꯏ ꯂꯩꯀꯥꯏꯒꯤ ꯍꯣꯇꯦꯜ ꯑꯗꯨꯗ ꯂꯥꯛꯇꯨꯅ ꯃꯍꯥꯛꯁꯨ ꯐꯝꯂꯒ ꯇꯨꯃꯤꯟꯅ ꯂꯩ꯫ ꯃꯇꯝ ꯑꯗꯨꯗ ꯍꯣꯇꯦꯜ ꯐꯝꯕꯤ ꯅꯨꯄꯤ ꯑꯗꯨꯅ, "ꯀꯔꯤ ꯆꯥꯒꯗꯧꯔꯤꯕꯅꯣ?" ꯍꯥꯏꯗꯨꯅ ꯍꯪꯂꯛꯄꯗ ꯀꯣꯀꯤꯂꯥꯅ, "ꯏꯕꯦꯝꯃ, "ꯆꯥꯗꯨ ꯑꯃꯇꯪ ꯄꯤꯔꯛꯎ꯫" ꯑꯁꯨꯝꯅ ꯍꯥꯏꯗꯨꯅ ꯆꯥ ꯒꯤꯂꯥꯁ ꯑꯃ ꯂꯧꯔꯤ꯫ ꯃꯇꯝ ꯑꯗꯨꯗ ꯀꯣꯀꯤꯂꯥꯅ ꯃꯑꯣꯟ ꯃꯑꯣꯟ ꯀꯌꯥ ꯑꯃ ꯈꯜꯂꯤ꯫ "ꯍꯧꯖꯤꯛꯁꯤꯗ ꯂꯥꯏꯋꯥ ꯇꯝꯕ ꯃꯇꯝꯗ ꯐꯠꯇꯦ ꯍꯥꯏꯔꯤꯕꯁꯤꯕꯨ ꯀꯔꯤꯒꯤꯅꯣ? ꯑꯩꯒꯤ ꯏꯇꯥꯎꯒꯗꯤ ꯑꯩꯅ ꯍꯥꯏꯅꯤꯡ ꯍꯥꯏꯅꯤꯡꯕꯁꯦ ꯍꯥꯏꯕ ꯉꯝꯕꯒꯤ ꯃꯑꯣꯡꯗ ꯇꯝꯒꯦ ꯈꯟꯕꯒꯤ ꯋꯥꯅꯤ꯫ ꯑꯩꯕꯨ ꯑꯇꯣꯞꯄ ꯃꯥꯏꯕꯗ ꯑꯣꯏꯅ ꯇꯝꯂꯁꯤꯔꯅꯤ" ꯍꯥꯏꯗꯨꯅ ꯈꯜꯂꯤ꯫ ꯑꯗꯨꯕꯨ ꯑꯇꯣꯞꯄ ꯃꯥꯏꯕꯁꯤꯡꯗ ꯃꯍꯥꯛꯅ ꯇꯝꯂꯨꯕ ꯃꯇꯝꯗ ꯃꯍꯥꯛꯅ ꯍꯦꯛ ꯄꯥꯝꯂꯤꯕ ꯊꯕꯛ ꯑꯁꯤ ꯍꯥꯏꯔꯨꯕꯗ ꯌꯥꯔꯛꯂꯣꯏꯗꯣꯔꯤꯕꯅꯤ꯫ ꯃꯔꯝ ꯑꯗꯨꯅ ꯀꯣꯀꯤꯂꯥ ꯃꯥꯒꯤ ꯃꯔꯨꯞ ꯅꯤꯡꯊꯦꯝꯅ ꯇꯝꯁꯤ ꯍꯥꯏꯕ ꯊꯥꯗꯣ, ꯃꯇꯝ ꯑꯗꯣ ꯉꯥꯏꯗꯨꯅ ꯂꯩꯕꯗ ꯃꯇꯥꯔꯤ꯫ ꯋꯥꯈꯜ ꯑꯃꯗ ꯃꯪꯗꯨꯅ ꯂꯩꯔꯤꯉꯩ ꯃꯤꯑꯣꯏ ꯈꯔ ꯆꯪꯁꯤꯜꯂꯛꯏ꯫ ꯑꯗꯨꯒ, "ꯑꯦ, ꯀꯣꯀꯤꯂꯥ, ꯀꯩꯅꯣ ꯅꯪ ꯉꯁꯤꯗꯤ ꯏꯊꯥ ꯊꯥꯖꯗꯅ ꯍꯣꯇꯦꯜꯗꯒ ꯊꯦꯡꯅꯩꯗ?" ꯀꯣꯀꯤꯂꯥ ꯃꯪꯂꯥꯟ ꯑꯃꯗ ꯇꯥꯎꯔꯝꯕꯗꯨ ꯈꯪꯁꯤꯡ ꯁꯤꯡꯂꯛꯄꯒꯨꯝ, "ꯍꯣꯏ, ꯅꯣꯡ ꯐꯥꯗꯣꯛꯁꯨ ꯄꯩꯁꯥꯒ ꯂꯩꯕ ꯃꯇꯝꯗ ꯍꯣꯇꯦꯜꯁꯤ ꯍꯦꯛ ꯅꯤꯡꯁꯤꯡꯂꯛꯏ꯫ ꯍꯣꯇꯦꯜꯁꯤ ꯅꯤꯡꯁꯤꯡꯕ ꯍꯥꯏꯁꯤꯃꯛꯇꯕꯨ ꯄꯩꯁꯥ ꯌꯥꯎꯗ꯭ꯔꯕꯗꯤ ꯅꯤꯡꯁꯤꯡꯕ ꯌꯥꯗꯦ ꯍꯥꯏꯖꯔꯤꯕ꯫" ꯃꯇꯝ ꯑꯗꯨꯗ ꯂꯥꯛꯂꯤꯕ ꯑꯍꯜꯁꯤꯡ ꯑꯗꯨꯅ, "ꯆꯨꯝꯃꯤ ꯆꯨꯝꯃꯤ ꯏꯕꯣ, ꯄꯩꯁꯥ ꯌꯥꯎꯗ꯭ꯔꯕꯗꯤ ꯍꯣꯇꯦꯜ ꯅꯤꯡꯁꯤꯡꯕ ꯌꯥꯗꯦ꯫ ꯑꯩꯈꯣꯏꯁꯨ ꯑꯗꯨ ꯃꯉꯥꯏꯅꯦ, ꯏꯆꯥ ꯏꯃꯧꯗꯒꯤ ꯄꯩꯁꯥꯁꯤ ꯅꯤꯔꯒꯅꯤ ꯄꯨꯔꯛꯂꯤꯕꯁꯤ꯫ ꯉꯍꯥꯟꯋꯥꯏꯗ ꯈꯔ ꯈꯔ ꯊꯨꯝꯃꯣꯛꯀ ꯁꯥꯖꯔꯝꯕꯗꯨꯁꯨ ꯌꯥꯈꯤꯗ꯭ꯔꯦ꯫ ꯀꯗꯥꯏꯗꯒꯤ ꯋꯥ ꯑꯃ ꯈꯥꯏꯅꯕ ꯍꯣꯠꯅꯕꯗ ꯁꯣꯛꯄꯅ ꯍꯦꯜꯂꯤ꯫ ꯑꯃꯨꯛꯇꯪ ꯈꯥꯏꯕꯤꯔꯝꯃꯣ ꯍꯥꯏꯗꯅ ꯃꯤ ꯅꯦꯛꯄꯗ ꯄꯩꯁꯥ ꯂꯧꯔꯤꯕꯁꯤꯅ ꯃꯗꯨꯅ ꯍꯦꯟꯅ ꯃꯥꯡꯖꯔꯛꯑꯦ꯫ ꯀꯥꯟꯅꯗꯦ, ꯃꯁꯤ ꯇꯣꯛꯊꯣꯛꯀꯦ ꯍꯥꯏꯗꯅ ꯇꯣꯛꯊꯣꯛꯂꯒ ꯑꯔꯥꯡꯐꯝ ꯐꯝꯕꯗ ꯑꯣꯏꯅ ꯆꯠꯂꯤꯕꯁꯤꯅꯤ꯫ ꯃꯁꯤꯁꯨ ꯑꯗꯨꯝ ꯀꯥꯟꯅꯩ꯫ ꯗꯦꯕ ꯀꯔꯃ ꯑꯃ ꯆꯠꯂꯨꯔꯒ ꯃꯗꯨꯗꯒꯤ ꯐꯪꯂꯛꯄ ꯈꯨꯠꯁꯨꯃꯟ ꯈꯔ ꯑꯗꯨꯅ ꯇꯨꯡꯁꯜꯂꯦ ꯍꯥꯏꯔꯒ ꯅꯣꯡꯃꯒꯤ ꯈꯖꯤꯛ ꯈꯖꯤꯛ ꯈꯥꯏ ꯈꯥꯏꯗꯅ ꯑꯇꯣꯞꯄ ꯀꯔꯃ ꯑꯃ ꯂꯥꯛꯇ꯭ꯔꯤꯕ ꯐꯥꯎꯕ ꯆꯥꯅꯔꯤꯕ ꯍꯥꯏꯁꯤꯅꯤ꯫" ꯑꯍꯜ ꯑꯗꯨꯅ ꯉꯥꯡꯂꯤꯕꯗꯨ ꯀꯣꯀꯤꯂꯥ ꯊꯣꯏꯅ ꯇꯥꯗꯕꯒꯨꯝ ꯔꯥꯒ ꯑꯃꯗ ꯇꯥꯎꯔꯒ ꯂꯩꯕꯒꯨꯝ ꯇꯧꯏ꯫ ꯃꯇꯝ ꯑꯗꯨꯗ ꯑꯍꯜ ꯑꯗꯨꯅ ꯈꯪꯂꯦ, ꯃꯥꯅ ꯍꯥꯏꯔꯤꯕ ꯋꯥꯁꯦ ꯀꯣꯀꯤꯂꯥꯅ ꯇꯥꯗ꯭ꯔꯦ ꯍꯥꯏꯕꯁꯤ꯫ ꯃꯁꯤꯗꯒꯤꯗꯤ ꯑꯍꯜ ꯑꯗꯨꯅ, "ꯍꯥꯏ ꯀꯣꯀꯤꯂꯥ, ꯀꯩꯗꯧꯕ ꯌꯥꯎꯔꯕꯒꯦ? ꯀꯔꯤꯅꯣ ꯅꯪꯕꯨ ꯑꯩꯅ ꯉꯥꯡꯂꯤꯕꯁꯤꯕꯨ ꯀꯔꯤꯝꯇ ꯇꯥꯗ꯭ꯔꯕ꯭ꯔꯣ?" "ꯇꯥꯕꯕꯨꯗꯤ ꯑꯗꯨꯝ ꯇꯥꯕꯖꯥꯠꯅꯤꯗ, ꯑꯗꯨꯗ ꯂꯧꯁꯟꯕ ꯑꯃ ꯏꯉꯝ ꯉꯝꯗꯕ꯫" "ꯂꯧꯁꯟꯕ ꯉꯝꯗ꯭ꯔꯒꯅ ꯇꯣꯛꯆꯔꯦꯗꯅ꯫ ꯅꯪꯗꯤ ꯃꯍꯧꯁꯥꯗꯒꯤ ꯑꯩꯅ ꯉꯥꯡꯕ ꯁꯛꯄꯁꯤ ꯀꯌꯥꯁꯨ ꯇꯥꯒꯟꯗꯕꯅꯤ꯫ ꯍꯧꯖꯤꯛꯁꯨ ꯑꯗꯨꯃꯛ ꯇꯥꯗ꯭ꯔꯤꯅꯦꯀꯣ?" "ꯑꯗꯨꯒꯤ ꯅꯠꯇꯦꯗ, ꯍꯟꯗꯛꯁꯤ ꯑꯩꯁꯤ ꯋꯥꯈꯜ ꯑꯃ ꯏꯇꯧ ꯇꯧꯏ꯫ ꯃꯪ ꯍꯥꯗ ꯂꯩꯈꯤꯗ꯭ꯔꯕꯤꯗꯨ ꯍꯦꯛ ꯍꯦꯛ ꯎꯏ꯫ ꯑꯗꯨꯅ ꯑꯩꯁꯤ ꯇꯌꯥꯡ ꯇꯁꯣꯏ ꯋꯥꯈꯜꯁꯤ ꯃꯪꯂꯥꯟ ꯑꯃꯗ ꯏꯇꯥꯎ ꯇꯥꯎꯕꯒꯨꯝ, ꯆꯥꯛ ꯆꯥꯈ꯭ꯔꯕꯁꯨ ꯆꯥꯗ꯭ꯔꯤꯕꯣꯏ ꯍꯦꯛ ꯅꯤꯡꯕꯒꯨꯝꯕ, ꯑꯗꯒꯤ ꯇꯨꯝꯕ ꯍꯧꯒꯠꯂꯒꯁꯨ ꯑꯩ ꯉꯁꯤꯒꯤ ꯇꯨꯝꯍꯧꯗ꯭ꯔꯦ ꯀꯥꯏꯅ ꯍꯦꯛ ꯈꯜꯂꯛꯄꯒꯨꯝꯕ ꯑꯗꯨꯝ ꯌꯥꯎꯕꯖꯥꯠꯅꯤ꯫" "ꯇꯨꯝꯕ ꯍꯧꯒꯠꯂꯛꯄ ꯑꯃꯗꯤ ꯆꯥꯛ ꯆꯥꯕꯒꯤ ꯃꯇꯥꯡꯗꯨꯗꯤ ꯌꯥꯝꯅ ꯂꯨꯏꯍꯦ꯫ ꯉꯥꯏꯈꯣꯅꯦ, ꯆꯥꯛ ꯆꯥ ꯍꯦꯛ ꯇꯣꯛꯂꯛꯄꯒ ꯑꯩ ꯆꯥꯛ ꯆꯥꯈꯤꯗ꯭ꯔꯤ ꯃꯥꯜꯂꯦ ꯀꯀꯥꯏꯗꯅ ꯈꯜꯂꯛꯇꯅ ꯑꯃꯨꯛꯀꯁꯨ ꯆꯥꯁꯜꯂꯕꯗꯤ, ꯍꯥ, ꯄꯨꯛꯇꯨꯗꯤ ꯄꯣꯛꯈꯥꯏꯗꯅ ꯑꯔꯦꯝꯕꯗ ꯁꯤꯕ ꯇꯥꯔꯦꯅꯦꯀꯣ꯫ ꯑꯗꯨꯒꯤꯁꯨ ꯃꯊꯛꯇ ꯑꯃꯨꯛ ꯌꯦꯡꯉꯨ, ꯇꯨꯝꯕꯗꯨ ꯍꯧꯒꯠꯂꯛꯄꯒ ꯑꯩ ꯇꯨꯝꯈꯤꯗ꯭ꯔꯤ ꯃꯥꯜꯂꯦ ꯍꯥꯏꯗꯅ ꯈꯜꯂꯛ ꯇꯥꯔꯒꯗꯤ ꯑꯃꯨꯛꯁꯨ ꯇꯨꯝꯁꯜꯂꯣ, ꯑꯃꯨꯛꯁꯨ ꯇꯨꯝꯁꯟ, ꯑꯃꯨꯛꯁꯨ ꯇꯨꯝꯁꯟ ꯇꯧꯔꯕꯗꯤ ꯅꯪꯕꯨ, ꯍꯥ, ꯃꯄꯥꯟꯗ ꯄꯨꯊꯣꯛꯈꯤꯕ ꯇꯥꯕꯅꯤꯅꯦ꯫" ꯃꯇꯝ ꯑꯗꯨꯗ ꯃꯌꯥꯝꯗꯣ ꯋꯥ ꯋꯥ ꯅꯣꯛꯏ꯫ ꯃꯁꯤꯗꯒꯤ ꯀꯣꯀꯤꯂꯥꯅ, "ꯈꯪꯗ꯭ꯔꯦꯗ, ꯃꯇꯨꯡ ꯏꯟꯗꯨꯅ ꯆꯠꯄꯁꯨ ꯉꯝꯗꯒꯨꯝ ꯇꯧ, ꯀꯧꯊꯣꯛꯑꯒ ꯌꯦꯡꯕꯁꯨ ꯌꯥꯗꯒꯨꯝ ꯇꯧ, ꯐꯣꯇꯣ ꯃꯆꯦꯠ ꯑꯃ ꯂꯩꯍꯧꯗꯅ ꯌꯦꯡꯅꯦꯁꯨ ꯅꯠꯇꯦ, ꯊꯋꯥꯏꯁꯤ ꯆꯥꯛꯈ꯭ꯔꯕꯖꯥꯠꯅꯤꯗ꯫" ꯃꯇꯝ ꯑꯗꯨꯗ ꯑꯍꯜ ꯑꯗꯨꯅ, "ꯏꯍꯦ, ꯀꯧꯊꯣꯛꯂꯒ ꯌꯦꯡꯕꯗꯤ ꯀꯔꯤꯒꯤ ꯌꯥꯗꯅꯤ? ꯑꯗꯨꯗ ꯂꯩꯋꯥ ꯃꯟꯇ꯭ꯔ ꯈꯔ ꯆꯪꯕꯒꯤ ꯋꯥꯅꯤ꯫" "ꯀꯔꯤꯅꯣꯅꯦ ꯍꯥꯏꯔꯤꯁꯤꯕꯨ? ꯑꯁꯦꯡꯕꯒꯤꯕꯨ ꯌꯥꯕ꯭ꯔꯣ? ꯍꯦꯔꯥ, ꯂꯩꯋꯥ ꯃꯟꯇ꯭ꯔꯅ ꯉꯝꯗꯕꯕꯨ ꯀꯔꯤ ꯂꯩꯒꯦ? ꯍꯥ? ꯅꯣꯏꯁꯨ ꯈꯪꯉꯝꯒꯅꯤꯗ꯫ ꯉꯍꯥꯟꯃꯨꯛ ꯃꯌꯥꯏ ꯂꯩꯀꯥꯏꯒꯤ ꯃꯥꯏꯕ ꯑꯃꯅ ꯃꯥꯒꯤ ꯅꯨꯄꯤꯗꯨ ꯀꯧꯊꯣꯛꯂꯒ ꯌꯦꯡꯂꯨꯕꯗꯒꯤ ꯂꯩꯀꯥꯏꯒꯤ ꯃꯤ ꯃꯊꯪ ꯃꯊꯪ ꯁꯤꯔꯛꯇꯅ ꯃꯥꯏꯕ ꯃꯌꯥꯝ ꯑꯃ ꯀꯧꯔꯒ ꯌꯦꯡꯍꯟꯈꯤꯕꯗꯨ, ꯃꯃꯩꯊꯪꯗ ꯃꯥꯡꯊꯣꯡ ꯍꯥꯡꯂꯝꯕꯗꯒꯤ ꯐꯈꯤꯗꯅ ꯃꯗꯨ ꯊꯤꯡꯂꯕ ꯃꯇꯨꯡꯗ꯫ ꯑꯗꯨꯅꯤꯕꯣ, ꯅꯪꯁꯨ ꯂꯩꯋꯥ ꯃꯟꯇ꯭ꯔ ꯈꯔ ꯁꯤꯖꯤꯟꯅꯔꯒ ꯃꯥꯡꯊꯣꯡ ꯍꯥꯡꯉꯒ ꯅꯪꯒꯤ ꯅꯨꯄꯤꯗꯣ ꯎꯅꯕꯗꯤ ꯌꯥꯒꯅꯤ ꯍꯩꯕꯣ꯫ ꯑꯗꯣ ꯅꯪꯕꯨ ꯂꯩꯋꯥꯗꯣ ꯍꯩꯕ꯭ꯔꯣ?" "ꯑꯦ, ꯀꯔꯤꯅꯣꯅꯦ ꯍꯥꯏꯕꯤꯔꯤꯁꯤꯕꯨ? ꯂꯩꯋꯥꯗꯣ ꯍꯩꯔꯒꯕꯨ ꯑꯩꯅ ꯁꯨꯃꯥꯏꯅ ꯂꯩꯔꯝꯒꯗ꯭ꯔꯣ? ꯉꯥꯏꯍꯥꯛꯅ ꯎꯅꯗꯅ ꯋꯥꯔꯤ ꯋꯥꯇꯥꯏ ꯁꯥꯟꯅꯗꯅ ꯑꯩꯁꯨ ꯃꯥꯁꯨ ꯄꯨꯂꯞ ꯆꯠꯃꯤꯟꯅꯈꯤꯗꯅ ꯑꯩꯒ ꯅꯣꯏꯒ ꯎꯅꯗꯅ ꯋꯥꯔꯤ ꯁꯥꯔꯤꯁꯤ ꯁꯥꯔꯝꯂꯔꯣꯏꯗꯕꯅꯤꯅꯦ꯫" ꯀꯣꯀꯤꯂꯥꯒꯤ ꯋꯥꯐꯝ ꯑꯗꯨ ꯇꯥꯕꯗ ꯃꯌꯥꯝꯗꯣ "ꯆꯨꯝꯃꯤꯅꯦꯍꯦ, ꯆꯨꯝꯃꯤꯅꯦꯍꯦ" ꯍꯥꯏꯗꯨꯅ ꯋꯥ ꯋꯥ ꯅꯣꯛꯂꯤ꯫ ꯃꯁꯤꯒꯤ ꯃꯇꯨꯡ ꯆꯥ ꯊꯛꯄꯁꯨ ꯂꯣꯏꯔꯗꯨꯅ ꯀꯣꯀꯤꯂꯥ ꯍꯣꯇꯦꯜꯗꯒꯤ ꯊꯣꯛꯂꯛꯂꯤ꯫ ꯑꯗꯨꯒ ꯃꯍꯥꯛ ꯃꯌꯨꯝ ꯌꯧꯅꯕ ꯑꯗꯨꯝ ꯂꯥꯛꯈꯤ꯫ ꯃꯁꯨꯝꯅ ꯇꯧꯗꯨꯅ ꯃꯇꯝ ꯈꯔ ꯑꯁꯨꯝ ꯍꯧꯈ꯭ꯔꯤ꯫ ꯁꯣꯝꯗ ꯀꯣꯀꯤꯂꯥ ꯅꯤꯡꯊꯦꯝꯗ ꯂꯩꯋꯥ ꯃꯟꯇ꯭ꯔꯁꯤꯡ ꯇꯝꯅꯤꯡꯕꯅ ꯈꯣꯔꯣ ꯈꯣꯔꯣ ꯈꯣꯠꯄ ꯍꯥꯏꯕꯗꯣ ꯑꯣꯏꯔꯕꯅꯤ꯫ ꯊꯥ ꯈꯔ ꯍꯧꯈ꯭ꯔꯕ ꯃꯇꯨꯡꯗ ꯅꯣꯡꯃ ꯀꯣꯀꯤꯂꯥ ꯅꯤꯡꯊꯦꯝꯒꯤ ꯃꯌꯨꯝꯗ ꯂꯥꯛꯂꯤ꯫ ꯃꯇꯝ ꯑꯗꯨꯗ ꯅꯤꯡꯊꯦꯝꯗꯣ ꯀꯔꯤꯅꯣ ꯈꯪꯗꯦ, ꯃꯁꯥ ꯅꯨꯡꯉꯥꯏꯇꯦ ꯍꯥꯏꯗꯨꯅ ꯂꯩꯔꯝꯂꯤ꯫ ꯅꯤꯡꯊꯦꯝ ꯃꯁꯥ ꯉꯝꯗꯦ ꯍꯥꯏꯕ ꯄꯥꯎ ꯇꯥꯕꯗ ꯑꯅꯥꯕ ꯍꯪꯕꯁꯨ ꯑꯣꯏꯅ ꯆꯠꯂꯨꯒꯦ ꯈꯟꯗꯨꯅ ꯂꯥꯛꯂꯤꯕꯅꯤ꯫ ꯅꯤꯡꯊꯦꯝꯗꯣ ꯃꯁꯥ ꯉꯝꯗꯦ ꯍꯥꯏꯗꯨꯅ ꯃꯥꯡꯒꯣꯜꯒꯤ ꯐꯝꯃꯦꯜꯗ ꯐꯛ ꯑꯃ ꯊꯥꯗꯨꯅ ꯍꯤꯞꯂꯒ ꯂꯩꯔꯝꯃꯤ꯫ ꯃꯇꯝ ꯑꯗꯨꯗ ꯀꯣꯀꯤꯂꯥ ꯂꯥꯛꯄꯗꯨ ꯎꯕꯗ ꯅꯤꯡꯊꯦꯝꯅ, "ꯀꯗꯣꯝꯗ ꯆꯠꯂꯨꯔꯤꯕꯅꯣ ꯇꯧꯔꯤꯁꯤꯅ? ꯂꯥꯎ, ꯂꯥꯎ, ꯂꯥꯎ꯫ ꯑꯩꯅꯁꯨ ꯏꯇꯥꯎꯕꯨ ꯎꯅꯅꯤꯡꯗꯨꯅ ꯂꯩꯔꯝꯂꯤꯕꯅꯤ꯫ ꯀꯨꯏꯔꯦ ꯅꯈꯣꯏ ꯅꯣꯏ ꯎꯅꯈꯤꯗꯕ꯫ ꯁꯦ, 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 ꯃꯣꯔꯥꯁꯤꯗ ꯐꯝꯃꯨ꯫ ꯑꯅꯥꯕ ꯍꯪꯕ ꯂꯥꯛꯄ ꯃꯤꯁꯤꯡꯁꯤ ꯌꯥꯝꯃꯟꯈꯤꯕꯁꯤꯗ ꯃꯣꯔꯥꯒꯁꯦ ꯂꯧꯁꯟꯗ꯭ꯔꯕꯅꯤ꯫" "ꯍꯣꯏ, ꯍꯣꯏ, ꯏꯇꯥꯎ꯫ ꯏꯇꯥꯎꯗꯤ ꯀꯔꯤ ꯑꯣꯏꯅ ꯉꯝꯗ꯭ꯔꯤꯕꯅꯣ? ꯏꯁꯥꯃꯛꯁꯨ ꯃꯥꯏꯕ ꯑꯣꯏꯖꯔꯤꯕꯅꯤ꯫ ꯀꯣꯛ ꯂꯥꯌꯦꯡꯖꯕ ꯌꯥꯗꯕ꯭ꯔꯣ?" "ꯑꯦ, ꯏꯇꯥꯎ, ꯑꯩꯁꯨ ꯑꯅꯥꯕꯁꯦ ꯉꯥꯏꯍꯥꯛ ꯅꯥꯍꯧꯔꯛꯂꯒꯗꯕꯅꯤ꯫ ꯑꯃꯃꯨꯛ ꯐꯨꯠꯂ ꯊꯛꯆꯟ, ꯑꯃꯃꯨꯛ ꯁꯨꯒꯥꯏꯔ ꯇꯩꯁꯟ, ꯁꯨꯝ ꯇꯧꯕꯗꯒꯤꯅꯦ ꯑꯅꯥꯕꯁꯤ ꯉꯥꯛꯊꯣꯛꯂꯒ ꯂꯩꯔꯝꯂꯤꯕꯅꯤ꯫ ꯍꯧꯖꯤꯛꯁꯨ ꯍꯤꯗꯥꯛ ꯂꯥꯡꯊꯛꯇꯤ ꯌꯥꯝꯅ ꯀꯟꯅ ꯑꯗꯨꯝ ꯆꯥꯔꯤ꯫ ꯈꯪꯗ꯭ꯔꯦ, ꯍꯟꯗꯛꯀꯤ ꯃꯇꯥꯡ ꯑꯁꯤ ꯉꯍꯥꯟ ꯃꯈꯩꯒ ꯏꯃꯥꯟ ꯃꯥꯟꯅꯗꯦ ꯏꯇꯥꯎ꯫ ꯀꯨꯏꯅ ꯄꯨꯟꯁꯤꯔꯣꯏꯗꯣꯔꯤꯕ꯭ꯔꯥ ꯀꯔꯤꯅꯣ ꯈꯪꯗ꯭ꯔꯦ ꯏꯇꯥꯎ꯫" "ꯑꯦ, ꯀꯩꯅꯣꯗ ꯏꯇꯥꯎ ꯍꯥꯏꯍꯩꯗꯦꯗ꯫ ꯑꯩꯈꯣꯏꯗꯤ ꯑꯁꯨꯛ ꯌꯥꯝꯅ ꯀꯜꯂꯤꯕꯁꯤꯗꯤ꯫ ꯑꯃꯥꯏꯕ ꯑꯣꯏꯔꯤꯕ ꯏꯇꯥꯎ ꯍꯣꯏꯅ ꯑꯗꯨꯃꯥꯏꯅ ꯈꯜꯂꯕꯗꯤ ꯂꯥꯏꯅꯥ ꯇꯤꯟꯅꯥꯒꯤ ꯃꯔꯝꯗ, ꯍꯤꯗꯥꯛ ꯂꯥꯡꯊꯛ ꯀꯔꯤꯝꯒꯤ ꯃꯔꯝꯗ ꯈꯪꯗꯕ ꯑꯩꯈꯣꯏꯗꯤ ꯀꯔꯤ ꯈꯜꯂꯝꯃꯅꯤ? ꯀꯥꯟꯅꯗꯦ ꯏꯇꯥꯎ, ꯈꯔ ꯊꯨꯅ ꯀꯟꯅꯕ ꯇꯧꯁꯤ꯫ ꯏꯇꯥꯎ ꯅꯪꯅ ꯑꯩꯕꯨ ꯑꯃꯥꯏꯕ ꯇꯝꯃꯝꯗꯅ ꯆꯠꯈꯤꯕꯗꯤ ꯌꯥꯔꯣꯏꯅꯦ꯫" "ꯀꯗꯥꯏꯗꯒꯤ, ꯀꯗꯥꯏꯗꯒꯤ? ꯃꯥꯏꯕ ꯇꯝꯕ ꯍꯥꯏꯕꯁꯤ ꯏꯇꯥꯎ, ꯂꯥꯏꯈ꯭ꯔꯕ ꯊꯕꯛ ꯅꯠꯇꯦꯅꯦ꯫ ꯂꯨꯈ꯭ꯔꯕ ꯖꯥꯠꯅꯤ꯫ ꯏꯇꯥꯎꯅꯅꯦ, ꯃꯥꯏꯕ ꯇꯝꯅꯤꯡꯉꯦ ꯍꯥꯏꯕꯗꯨ ꯀꯥꯎꯕꯨ ꯀꯥꯎꯊꯣꯛꯂꯨꯔꯦ ꯑꯩꯗꯤ꯫ ꯍꯧꯖꯤꯛꯄꯨꯗꯤ ꯆꯞ ꯆꯥꯔꯦ ꯃꯥꯏꯕ ꯇꯝꯕꯒꯤ ꯃꯇꯝꯁꯦ꯫ ꯑꯗꯨꯅꯅꯦ ꯏꯇꯥꯎ, ꯁꯨꯃꯥꯏꯅ ꯇꯧꯔꯣ꯫ ꯑꯩꯅ ꯍꯛꯆꯥꯡ ꯈꯔ ꯍꯦꯛ ꯀꯟꯈꯠꯂꯛꯄꯒ ꯏꯇꯥꯎꯅ ꯇꯝꯅꯤꯡꯂꯤꯕꯗꯨ ꯇꯝꯁꯤ꯫ ꯏꯇꯥꯎꯒꯤ ꯈꯨꯠꯄꯥꯏ ꯁꯦꯟ ꯋꯥꯠꯇꯅꯕꯒꯤꯗꯃꯛꯇ ꯂꯩꯋꯥ ꯇꯤꯟꯋꯥ ꯀꯌꯥ ꯑꯃ ꯑꯩꯅ ꯇꯝꯕꯤꯒꯗꯧꯔꯤꯕꯅꯤ꯫ ꯅꯠꯇꯦ, ꯏꯇꯥꯎꯕꯨ ꯄꯩꯁꯥꯒꯁꯤꯕꯨ ꯀꯌꯥꯃꯨꯛ ꯌꯥꯝꯅ ꯄꯥꯏꯅꯤꯡꯕꯒꯦ? ꯄꯥꯏꯅꯤꯡꯕꯒꯤ ꯆꯥꯡꯗꯣ ꯍꯥꯏꯌꯨꯅꯦ꯫ ꯚꯨꯠ ꯍꯦꯛꯇ ꯀꯧꯊꯣꯛꯂꯒ ꯆꯣꯝ ꯍꯦꯛꯇ ꯄꯥꯏꯕ ꯌꯥꯕꯖꯥꯠꯅꯤ꯫ ꯑꯦ, ꯏꯇꯥꯎ, ꯇꯁꯦꯡꯅꯃꯛꯀꯤ ꯚꯨꯠ ꯀꯧꯊꯣꯛꯄꯕꯨ ꯌꯥꯒꯗ꯭ꯔꯅꯦ? ꯑꯦ, ꯀꯩꯗꯧꯕ ꯌꯥꯔꯣꯏꯗꯧꯔꯤꯕꯅꯣꯅꯦ ꯏꯇꯥꯎ? ꯃꯤꯅ ꯄꯪꯌꯥ ꯌꯥꯕꯩ ꯅꯠꯇ꯭ꯔꯣ ꯚꯨꯠ ꯍꯥꯏꯗꯅ ꯊꯣꯛꯂꯤꯕꯁꯦ? ꯑꯗꯨ ꯏꯇꯥꯎ, ꯂꯨꯗꯤ ꯂꯨꯈ꯭ꯔꯕꯖꯥꯠꯅꯤ ꯚꯨꯠ ꯀꯧꯊꯣꯛꯄ ꯀꯥꯏꯁꯦ꯫ ꯑꯩꯈꯣꯏꯅ ꯀꯧꯕ ꯃꯇꯝꯗ ꯍꯔꯥꯎ ꯍꯔꯥꯎ ꯊꯣꯛꯂꯛꯀꯗꯕ ꯅꯠꯇꯦ꯫ ꯀꯩꯒꯨꯝꯅ, ꯅꯣꯡꯁꯥꯒꯨꯝꯅ ꯉꯪꯗꯨꯅ ꯊꯣꯛꯂꯛꯀꯗꯧꯔꯤꯕꯅꯤ꯫ ꯃꯤꯠ ꯃꯅꯥꯒꯗꯣ ꯆꯐꯨ ꯂꯥꯎꯔꯗꯅ, ꯃꯨꯁꯤꯟ ꯃꯨꯔꯗꯅ꯫ ꯑꯗꯨꯅ ꯃꯤꯍꯨꯟ ꯆꯦꯟꯈꯠꯇꯅ ꯉꯥꯎꯕꯅ ꯀꯣꯡꯒꯥꯏꯅꯤꯗ꯫ ꯑꯁꯨꯝꯅ ꯍꯥꯏꯔꯛꯄꯗ ꯀꯣꯀꯤꯂꯥꯅ, "ꯑꯗꯣ ꯏꯇꯥꯎ, ꯉꯥꯏꯈꯣꯅꯦ, ꯂꯩꯈꯤꯗ꯭ꯔꯕ ꯃꯤ ꯀꯧꯊꯣꯛꯄꯁꯨ ꯌꯥꯏ ꯀꯥꯏꯅ ꯍꯥꯏꯅꯔꯤꯕꯁꯤꯅ, ꯃꯁꯤꯅ ꯀꯝꯗꯧꯔꯤꯕ ꯖꯥꯠꯅꯣ? ꯆꯨꯝꯂꯤꯕ꯭ꯔꯥ ꯂꯥꯜꯂꯤꯕ꯭ꯔꯥ ꯁꯤꯕꯣ?" "ꯑꯦ, ꯀꯩꯗꯧꯕꯒꯤꯗꯤ ꯂꯥꯜꯂꯨꯅꯤ? ꯌꯥꯕꯗꯨꯅꯕꯨ ꯋꯥꯔꯤ ꯂꯩꯔꯝꯂꯤꯕꯅꯤ꯫ ꯌꯥꯗ꯭ꯔꯒꯗꯕꯨ ꯀꯗꯥꯏꯗꯒꯤ ꯋꯥꯔꯤ ꯂꯩꯔꯝꯂꯒꯗꯒꯦꯅꯦ? ꯑꯩꯒꯤꯁꯨ ꯑꯩꯒꯤ ꯂꯩꯈꯤꯗ꯭ꯔꯕꯤꯗꯣ, ꯃꯗꯨ ꯑꯃꯨꯛꯇꯪ ꯀꯧꯊꯣꯛꯂꯒ ꯎꯅꯈ꯭ꯔꯦ꯫" "ꯀꯩꯅꯣꯅꯦ ꯍꯥꯏꯁꯤꯕꯨ ꯏꯇꯥꯎ? ꯏꯇꯥꯎꯕꯨ ꯑꯩꯈꯣꯏꯒꯤ ꯏꯆꯜ ꯏꯕꯦꯝꯃꯗꯨꯕꯨ ꯎꯅꯈ꯭ꯔꯕ꯭ꯔꯅꯦ?" "ꯎꯅꯈ꯭ꯔꯦ ꯏꯇꯥꯎ, ꯎꯅꯈ꯭ꯔꯦ꯫ ꯑꯁ, ꯀꯞꯄꯗ ꯀꯞꯄꯗ ꯃꯥꯅ ꯍꯥꯏꯕꯗꯅꯦ, ꯂꯥꯏꯔꯩꯄꯥꯛꯁꯦ ꯌꯥꯝꯅ ꯅꯨꯡꯉꯥꯏꯕ ꯃꯐꯝꯁꯨ ꯂꯩ ꯍꯥꯏ, ꯌꯥꯝꯅ ꯋꯥꯕ ꯃꯐꯝꯁꯨ ꯂꯩ ꯍꯥꯏ꯫ ꯃꯥꯅ ꯃꯥꯅ ꯇꯧꯔꯨꯔꯤꯕ ꯊꯕꯛꯇꯨꯒꯤ ꯃꯇꯨꯡ ꯏꯟꯅ ꯑꯋꯥ ꯅꯨꯡꯉꯥꯏꯁꯤ ꯃꯗꯨꯗ ꯈꯟ ꯑꯣꯜꯂꯒ ꯊꯝꯃꯦꯗꯅ ꯍꯥꯏ꯫ ꯑꯗꯨꯅꯅꯦ, ꯑꯩꯁꯨ ꯃꯥꯅꯅꯦ, ꯃꯐꯝ ꯑꯁꯤꯗ ꯂꯩꯌꯨ, ꯁꯔꯒꯗꯒꯤ ꯂꯥꯏꯔꯩꯄꯥꯛꯇꯒꯤ ꯍꯦꯟꯅ ꯅꯨꯡꯉꯥꯏꯕꯗꯤ ꯇꯥꯏꯕꯪꯄꯥꯟ ꯃꯐꯝ ꯑꯁꯤꯅꯤ ꯍꯥꯏꯗꯅ ꯍꯥꯏꯔꯝꯂꯤ ꯄꯣꯠꯅꯤ꯫ ꯑꯩꯅꯗꯤ ꯃꯥꯒꯤ ꯃꯅꯥꯛꯇ ꯆꯠꯅꯤꯡꯕꯅ ꯂꯣꯏꯔꯕꯅꯤ꯫ ꯍꯟꯗꯛ ꯅꯥꯔꯛꯄꯁꯦ ꯇꯥꯟ ꯌꯥꯝ ꯆꯥꯔꯦ, ꯆꯠꯍꯧꯅꯕ ꯇꯧꯔꯒꯦ ꯏꯇꯥꯎ꯫" "ꯑꯁ, ꯏꯇꯥꯎ ꯅꯤꯡꯊꯦꯝ ꯏꯕꯣ, ꯅꯪꯒꯤ ꯋꯥꯔꯤꯁꯤ ꯇꯥꯕꯕꯨꯗꯤ ꯇꯥꯔꯤ ꯍꯥꯏꯕꯕꯨ ꯊꯥꯖꯕꯒꯤ ꯆꯥꯡꯁꯤ ꯑꯃꯨꯛ ꯍꯟꯊꯔꯛꯑꯦꯗ꯫" "ꯑꯦ, ꯀꯔꯤꯒꯤꯅꯤꯅ ꯏꯇꯥꯎ?" "ꯅꯠꯇꯦꯅꯦ, ꯑꯥꯗ ꯈꯔ ꯊꯨꯅ ꯆꯠꯅꯤꯡꯉꯤ, ꯆꯠꯅꯅꯕ ꯇꯧꯏ, ꯅꯥꯔꯤꯉꯩꯗ ꯆꯠꯍꯧꯔꯒꯦ ꯀꯥꯏꯅ ꯁꯨꯝ ꯐꯥꯒꯤ ꯁꯨꯝ ꯃꯥꯟꯁꯤꯜꯂꯛꯄ꯫" "ꯑꯦꯔꯥ ꯏꯇꯥꯎ, ꯑꯩꯅ ꯍꯥꯏꯔꯤꯕꯁꯤ ꯑꯁꯦꯡꯕꯅꯤ꯫ ꯉꯍꯥꯟ ꯅꯣꯡꯃ ꯑꯩꯁꯤ ꯏꯇꯥꯎꯒꯤ ꯌꯨꯝꯗ, ꯏꯇꯥꯎ ꯀꯧꯕꯤꯔꯕ꯭ꯔꯣ? ꯏꯇꯥꯎꯒꯤ ꯌꯨꯝꯗ ꯑꯩꯅ ꯀꯣꯛ ꯏꯔꯨ ꯏꯐꯥ ꯐꯥꯕ ꯃꯈꯩ ꯍꯛꯆꯥꯡ ꯅꯨꯡꯉꯥꯏꯇꯦ, ꯀꯣꯛ ꯌꯥꯝꯅ ꯆꯤꯛꯏ ꯍꯥꯏꯗꯅ ꯂꯥꯛꯑꯝꯕꯗꯨ, ꯏꯇꯥꯎꯅ ꯅꯁꯨꯁꯤꯡ ꯁ꯭ꯀꯨꯜꯗ ꯊꯤꯜꯂꯨꯔꯤꯕꯅꯤ ꯍꯥꯏꯗꯅ ꯍꯜꯂꯛꯄꯗ ꯒꯥꯔꯤꯒ ꯊꯣꯝꯖꯤꯟꯅꯔꯦꯗꯅ ꯁꯥꯏꯀꯜꯗꯨ ꯈꯨꯅꯦꯠꯇꯨ ꯄꯩꯊꯔꯦꯗꯅ ꯅꯨꯡꯊꯪꯒ ꯊꯥꯔꯒ ꯆꯨꯝꯃꯝꯕꯗꯨꯕꯨ ꯅꯨꯃꯤꯠꯇꯨꯕꯨ ꯍꯥꯏꯕ ꯋꯥꯅꯤ꯫ ꯅꯤꯡꯁꯤꯡꯉꯦ, ꯅꯤꯡꯁꯤꯡꯉꯦ꯫ ꯑꯗꯨ ꯀꯩꯗꯧꯔꯕ ꯏꯇꯥꯎ? ꯑꯗꯨꯒꯤ ꯅꯨꯃꯤꯠꯇꯨꯒꯤ ꯑꯍꯤꯡꯗꯣ, ꯑꯗꯨꯗ ꯅꯆꯟꯅꯨꯄꯤꯗꯨꯒ ꯑꯩꯒ ꯎꯅꯗꯅ ꯋꯥꯔꯤ ꯋꯥꯇꯥꯏꯁꯤ ꯁꯥꯟꯅꯈ꯭ꯔ ꯄꯣꯠꯅꯤ꯫ ꯃꯈꯣꯏ ꯀꯧꯒꯦ ꯍꯥꯏꯔꯒꯗꯤ ꯏꯇꯥꯎ, ꯑꯈꯟꯅꯕ ꯃꯇꯝ ꯂꯩ꯫ ꯂꯥꯡꯕꯜ ꯊꯥꯗ ꯀꯧꯒꯗꯕꯅꯤ, ꯅꯠꯇ꯭ꯔꯕꯗꯤ ꯃꯈꯣꯏ ꯂꯥꯛꯇꯦ꯫ ꯑꯇꯩ ꯑꯇꯣꯞꯄ ꯃꯇꯝꯗ ꯀꯧꯕ ꯃꯇꯝꯗ ꯃꯈꯣꯏ ꯂꯥꯛꯄꯒꯤ ꯃꯍꯨꯠꯇ ꯑꯇꯣꯞꯄ ꯑꯣꯏꯅ ꯂꯥꯛꯀꯅꯤ꯫ ꯃꯈꯣꯏ ꯁꯨꯂꯥꯛ ꯂꯥꯛꯇꯦ ꯍꯥꯏꯕꯗꯤ ꯅꯠꯇꯦ, ꯂꯥꯛꯄꯁꯨ ꯑꯗꯨꯃꯛ ꯌꯥꯎꯏꯀꯣ꯫ ꯂꯥꯡꯕꯟ ꯊꯥꯗꯅ ꯈꯔ ꯑꯃ ꯐꯩ꯫ ꯑꯗꯨꯒ ꯏꯇꯥꯎ, ꯑꯩ ꯋꯥꯐꯝ ꯑꯃꯇꯪꯒ, ꯅꯨꯃꯤꯠ ꯑꯗꯨꯗ ꯅꯆꯟꯅꯨꯄꯤꯗꯨꯒ ꯑꯩꯒ ꯎꯅꯔꯝꯂꯒ ꯑꯩꯁꯤ ꯉꯥꯎꯔꯒ ꯊꯣꯛꯂꯛꯄꯅꯤ꯫ ꯃꯇꯝ ꯑꯗꯨꯗ ꯑꯩꯁꯤ ꯏꯇꯥꯎꯒꯤ ꯌꯨꯝꯗ ꯑꯣꯏꯅ ꯂꯥꯛꯈꯤꯕꯅꯤ, ꯑꯩꯒꯤ ꯌꯨꯝꯅꯦ ꯈꯟꯗꯅ꯫ ꯃꯈꯣꯏ ꯁꯤꯈ꯭ꯔꯕ ꯃꯤꯒ ꯎꯅꯕꯁꯤ ꯏꯇꯥꯎ, ꯑꯩꯈꯣꯏꯗ ꯌꯥꯝꯅ ꯁꯣꯛꯄꯅꯤ꯫ ꯑꯩꯈꯣꯏꯒꯤ ꯄꯨꯟꯁꯤ ꯇꯦꯟꯍꯟꯕꯅꯤ꯫ ꯑꯩꯈꯣꯏꯒꯤ ꯍꯛꯆꯥꯡꯗ, ꯍꯛꯆꯥꯡꯒꯤ ꯀꯥꯡꯂꯣꯟꯗ ꯌꯥꯝꯅ ꯃꯥꯡꯖꯕꯅꯤ꯫ ꯌꯥꯔꯤꯕ ꯃꯈꯩꯗꯤ ꯃꯁꯤ ꯊꯥꯗꯣꯛꯄꯅ ꯐꯕꯅꯤ꯫ ꯑꯩꯁꯨ ꯃꯁꯤꯒꯤ ꯂꯥꯏꯋꯥ ꯑꯁꯤ ꯑꯣꯖꯥ ꯑꯃꯗꯒꯤ ꯀꯟꯅ ꯍꯥꯏꯗꯨꯅ ꯇꯝꯍꯧꯔꯤꯕꯅꯤ꯫ ꯑꯗꯨꯗꯤ ꯏꯇꯥꯎ, ꯂꯥꯏꯋꯥꯗꯨ ꯑꯩꯉꯣꯟꯗꯁꯨ ꯈꯔ ꯇꯥꯛꯄꯤꯗꯕ ꯌꯥꯗ꯭ꯔꯦ꯫ ꯃꯗꯨꯗꯒꯤ ꯍꯦꯛꯇ ꯍꯧꯔꯁꯤ, ꯂꯥꯏꯋꯥ ꯇꯝꯕ ꯍꯥꯏꯕꯕꯨ꯫ ꯑꯗꯨꯒ ꯑꯩꯁꯨ ꯅꯅꯥꯎ ꯅꯨꯄꯤꯗꯨ ꯑꯃꯨꯛꯇꯪ, ꯅꯆꯟꯅꯨꯄꯤꯗꯨ ꯑꯃꯨꯛꯇꯪ ꯎꯅꯖꯅꯤꯡꯉꯤꯅꯦ ꯏꯇꯥꯎ꯫ ꯌꯥꯗꯦ, ꯌꯥꯗꯦ ꯏꯇꯥꯎ꯫ ꯃꯗꯣ ꯌꯥꯝꯅ ꯐꯠꯇꯕ ꯊꯕꯛꯅꯤ꯫ ꯃꯥꯅ ꯂꯥꯛꯂꯕ ꯃꯇꯨꯡ ꯀꯔꯤ ꯀꯔꯤ ꯊꯣꯛꯈꯤ ꯈꯪꯕ꯭ꯔꯥ ꯏꯇꯥꯎ? ꯑꯩꯈꯣꯏꯒꯤ ꯏꯃꯨꯡꯁꯤ ꯑꯅꯥ ꯂꯥꯏꯑꯣꯡ ꯈꯪꯗꯅ ꯃꯊꯪ ꯃꯊꯪ ꯅꯥꯔꯛꯂꯤꯕꯅꯤ꯫ ꯇꯤꯟꯃꯨ ꯂꯥꯏꯃꯨꯁꯤꯡꯅ ꯌꯦꯠꯂꯕꯒꯨꯝꯅ ꯁꯣꯔꯣꯛ ꯁꯣꯔꯣꯛ ꯄꯤꯔꯤꯛ ꯄꯤꯔꯤꯛ ꯑꯃꯨꯛꯇꯣꯏꯕ ꯂꯩꯐꯝ ꯆꯥꯐꯝ ꯈꯪꯈꯤꯗꯕꯅꯤ꯫ ꯌꯨꯝ ꯃꯊꯛ ꯑꯁꯤꯗ ꯇꯨꯡ ꯇꯥꯡ ꯇꯨꯡ ꯇꯥꯡ꯫ ꯃꯗꯩꯗꯒꯤꯗꯤ ꯀꯩꯗꯧꯔꯦ? ꯑꯩꯅ ꯑꯩꯒꯤ ꯑꯣꯖꯥ, ꯑꯩꯅ ꯃꯟꯇꯔ ꯂꯧꯔꯨꯕ ꯑꯣꯖꯥꯗꯨꯗ ꯄꯨꯝꯅꯃꯛ ꯍꯥꯏꯔꯨꯕꯗ, "ꯀꯔꯤ ꯇꯧꯕꯒꯤ ꯅꯍꯥꯛꯅ ꯑꯗꯨꯒꯨꯝꯕ ꯊꯕꯛ ꯑꯗꯨ ꯇꯧꯔꯒ ꯃꯤꯒꯤ ꯃꯌꯨꯝꯗ ꯆꯠꯂꯨꯔꯤꯕꯅꯣ? ꯃꯥꯕꯨ ꯑꯃꯨꯛ ꯊꯤꯟꯕꯤꯔꯝꯒꯗꯕꯅꯤ, ꯃꯪꯊꯣꯡ ꯊꯤꯡꯉꯝꯒꯗꯕꯅꯤ" ꯍꯥꯏꯗꯅ ꯑꯩꯉꯣꯟꯗ ꯍꯥꯏꯔꯛꯈꯤꯕꯅꯤ꯫ ꯃꯪꯊꯣꯡ ꯊꯤꯡꯕꯗꯤ ꯑꯩꯁꯨ ꯍꯩꯇꯕꯅꯤꯅ ꯑꯣꯖꯥꯗꯨꯗ ꯇꯝꯃꯦꯗꯣ꯫ ꯑꯗꯨꯝꯅ ꯇꯝꯂꯕ ꯃꯇꯨꯡꯗ, ꯃꯪꯊꯣꯡ ꯊꯤꯡꯂꯕ ꯃꯇꯨꯡ ꯐꯈꯤꯕꯅꯤ꯫ ꯑꯗꯒꯤꯗꯤ ꯈꯖꯤꯛ ꯈꯖꯤꯛ ꯇꯧꯗꯨꯅ ꯑꯃꯥꯏꯕ ꯑꯗꯨꯒꯤ ꯑꯗꯨꯝ ꯇꯝꯗꯅ ꯍꯧꯖꯤꯛ ꯃꯥꯏꯕ ꯑꯣꯏꯔꯤꯕꯁꯤꯅꯤ ꯏꯇꯥꯎ꯫ ꯑꯣ, ꯏꯇꯥꯎ, ꯃꯃꯥꯡꯉꯩꯗ ꯃꯤꯅ ꯍꯥꯏꯅꯕꯗ ꯃꯥꯏꯕ ꯑꯃꯅ ꯃꯥꯒꯤ ꯅꯨꯄꯤꯗꯨ ꯂꯩꯋꯥ ꯇꯧꯔꯒ ꯀꯧꯊꯣꯛꯂꯨꯕꯗꯒꯤ, ꯃꯥꯏꯕꯗꯨꯅ ꯃꯪꯊꯣꯡ ꯍꯥꯡꯂꯨꯕꯗꯒꯤ ꯃꯤ ꯃꯊꯪ ꯃꯊꯪ ꯂꯩꯀꯥꯏ ꯑꯗꯨꯗ ꯁꯤꯔꯛꯈꯤꯗꯅ ꯍꯥꯏ꯫ ꯑꯗꯨ ꯏꯇꯥꯎ ꯅꯪ ꯑꯣꯏꯗꯣꯔꯤꯕ꯭ꯔꯣ?" "ꯑꯦ, ꯏꯇꯥꯎ ꯀꯣꯀꯤꯂꯥ, ꯑꯩꯗꯤ ꯅꯠꯇꯦꯍꯦ꯫ ꯑꯩꯁꯨ ꯄꯥꯎ ꯑꯗꯨꯗꯤ ꯇꯥꯍꯧꯏ꯫ ꯃꯗꯨꯗꯤ ꯃꯌꯥꯏ ꯂꯩꯀꯥꯏꯔꯣꯝꯗꯅꯤ꯫ ꯑꯩꯗꯤ ꯅꯠꯇꯦ꯫ ꯑꯩꯅ ꯑꯗꯨꯃ ꯇꯧꯈꯤꯕ ꯃꯇꯝꯗ ꯂꯩꯀꯥꯏ ꯑꯁꯤꯗ ꯃꯤꯁꯤ ꯃꯤꯅꯥ ꯑꯃꯠꯇ ꯅꯪꯈꯤꯗꯕꯅꯤ꯫ ꯑꯩꯒꯤꯗꯤ ꯈꯨꯗꯛꯇ ꯁꯠ ꯂꯣꯏꯁꯤꯟꯈꯤꯕꯅꯤ, ꯀꯅꯥꯁꯨ ꯈꯪꯍꯧꯗꯕꯅꯤ꯫ ꯏꯇꯥꯎꯗ ꯁꯨꯝ ꯍꯥꯏꯗꯣꯛꯄꯒꯤ ꯋꯥꯅꯤ꯫" "ꯑꯣ, ꯏꯇꯥꯎ, ꯑꯗꯨꯗꯤ ꯑꯩꯁꯨ ꯌꯥꯝꯅ ꯊꯨꯅ ꯂꯩꯋꯥꯗꯨ ꯄꯤꯕꯤꯗꯕ ꯌꯥꯗ꯭ꯔꯦ, ꯏꯇꯥꯎ꯫ ꯉꯁꯤꯃꯛ ꯍꯦꯛꯇ ꯄꯤꯕꯤꯔꯣ, ꯏꯇꯥꯎ꯫" "ꯑꯦ, ꯑꯗꯨꯗꯤ ꯌꯥꯝ ꯐꯕ ꯋꯥꯔꯤꯅꯤ, ꯏꯇꯥꯎ ꯅꯪꯕꯣ꯫ ꯑꯗꯣ ꯑꯩꯅ ꯏꯇꯥꯎꯗ ꯄꯤꯒꯗꯧꯔꯤꯕ ꯂꯩꯋꯥꯁꯦ, ꯃꯁꯤ ꯐꯖꯅ ꯄꯥꯔꯦ ꯍꯥꯏꯔꯦꯔꯒ, ꯏꯇꯥꯎꯅ ꯃꯗꯣ ꯑꯊꯦꯡꯕ ꯑꯍꯤꯡꯗ ꯁꯣꯟꯒꯗꯕꯅꯤ, ꯏꯇꯥꯎ꯫" "ꯐꯔꯦ, ꯏꯇꯥꯎ꯫ ꯑꯗꯨꯗꯤ ꯀꯔꯤꯗ ꯏꯅꯤ? ꯆꯦ ꯀꯣꯂꯣꯝꯒ ꯌꯥꯎꯔꯛꯄ꯭ꯔꯣ?" "ꯏꯇꯥꯎ, ꯆꯦ ꯀꯣꯂꯣꯝꯗꯤ ꯌꯥꯎꯔꯛꯇꯦ, ꯀꯃꯥꯏꯅ ꯇꯧꯁꯤꯒꯦ?" "ꯑꯦ, ꯌꯥꯅꯤ, ꯌꯥꯅꯤ, ꯑꯩ ꯇꯧꯒꯦ꯫" ꯑꯁꯨꯝꯅ ꯍꯥꯏꯔꯒ ꯅꯤꯡꯊꯦꯝꯅ ꯃꯍꯥꯛꯀꯤ ꯃꯁꯨ ꯅꯨꯄꯤ ꯑꯃꯕꯨ ꯀꯧꯊꯣꯛꯂꯦ, ꯑꯗꯨꯒ ꯕꯣꯏ ꯑꯃꯒ ꯀꯣꯂꯣꯝ ꯑꯃꯒ ꯄꯤꯔꯛꯅꯕ ꯍꯥꯏꯈ꯭ꯔꯦ꯫ ꯃꯁꯤꯒꯤ ꯃꯇꯨꯡ ꯃꯁꯨ ꯅꯨꯄꯤ ꯑꯗꯨꯁꯨ ꯊꯣꯛꯂꯛꯇꯨꯅ ꯆꯦ ꯑꯃꯒ ꯀꯣꯂꯣꯝ ꯑꯃꯒ ꯄꯤꯔꯛꯇꯨꯅ ꯃꯗꯨꯗꯩꯗꯨꯗ ꯅꯤꯡꯊꯦꯝꯅ ꯂꯩꯋꯥ ꯂꯥꯏꯔꯣꯟ ꯈꯔ ꯏꯔꯤ꯫ ꯑꯁꯨꯝꯅ ꯏꯔꯕ ꯃꯇꯨꯡꯗ ꯅꯤꯡꯊꯦꯝꯅ ꯀꯣꯀꯤꯂꯥꯗ ꯄꯤꯔꯛꯂꯤ, ꯑꯗꯨꯒ, "ꯏꯇꯥꯎ, ꯅꯪꯅ ꯃꯁꯤ ꯑꯌꯨꯛ ꯅꯨꯡꯊꯤꯜꯒꯤ ꯃꯇꯝꯗ ꯄꯥꯕ ꯇꯝꯒꯗꯕꯅꯤ, ꯑꯗꯨꯒ ꯅꯨꯃꯤꯗꯥꯡꯒꯤ ꯃꯇꯝꯗꯗꯤ ꯄꯥꯕ ꯌꯥꯗꯦꯀꯣ꯫ ꯀꯔꯤꯒꯨꯝꯕ ꯏꯇꯥꯎꯅ ꯅꯨꯃꯤꯗꯥꯡꯒꯤ ꯃꯇꯝꯗ ꯄꯥꯔꯨꯕ ꯇꯥꯔꯒꯗꯤ ꯇꯁꯦꯡꯅꯃꯛꯀꯤ ꯇꯤꯃꯨ ꯂꯥꯏꯃꯨ ꯐꯠꯇꯕ ꯊꯣꯛꯂꯛꯀꯗꯧꯔꯤꯕꯅꯤ꯫ ꯐꯔꯦ, ꯐꯔꯦ ꯏꯇꯥꯎ, ꯅꯪ ꯉꯁꯤꯒꯤꯗꯤ ꯍꯜꯂꯣ꯫" ꯑꯁꯨꯝꯅ ꯍꯥꯏꯔꯛꯄꯗ ꯀꯣꯀꯤꯂꯥ ꯌꯥꯝꯅ ꯍꯔꯥꯎꯅ ꯍꯣꯏ ꯍꯥꯏꯗꯨꯅ ꯆꯠꯈ꯭ꯔꯤ꯫ ꯀꯣꯀꯤꯂꯥꯅ ꯆꯠꯈꯤꯕꯗꯨ ꯅꯤꯡꯊꯦꯝ ꯃꯨꯟꯅ ꯌꯦꯡꯂꯒ ꯂꯩꯍꯧꯔꯤ꯫ ꯑꯁꯨꯝꯅ ꯇꯧꯗꯨꯅ ꯃꯇꯝ ꯑꯗꯨ ꯍꯧꯈ꯭ꯔꯤ꯫ ꯍꯧꯖꯤꯛꯇꯤ ꯀꯣꯀꯤꯂꯥ ꯆꯦꯅꯥ ꯑꯗꯨꯗ ꯏꯔꯛꯄ ꯂꯩꯋꯥ ꯂꯥꯏꯔꯣꯟ ꯑꯗꯣ ꯌꯥꯝꯅ ꯀꯟꯅ ꯄꯥꯗꯨꯅ ꯆꯤꯟꯐꯥ ꯄꯨꯔꯅꯕ ꯌꯥꯝꯅ ꯀꯟꯅ ꯍꯣꯠꯅꯔꯤ꯫ ꯂꯩꯋꯥꯁꯤꯡ ꯑꯗꯣ ꯌꯥꯝꯅ ꯇꯦꯟꯖꯔꯕꯁꯨ ꯋꯥꯍꯩ ꯋꯥꯇꯥꯗꯣ ꯀꯔꯤꯅꯣꯝꯃ ꯏꯇꯧ ꯇꯧꯕ ꯑꯗꯨꯗ ꯄꯥꯛ ꯍꯦꯛ ꯐꯥꯕ ꯍꯥꯏꯕꯗꯨꯗꯤ ꯑꯣꯏꯗꯦ꯫ ꯌꯥꯝꯅ ꯀꯟꯅ ꯆꯤꯟꯐꯥ ꯄꯨꯔꯅꯕ ꯍꯣꯠꯅꯩ꯫ ꯄꯥꯔꯤꯉꯩ ꯉꯥꯏꯍꯥꯛꯇꯪ ꯑꯗꯨꯗꯗꯤ ꯍꯦꯛꯇꯃꯛ ꯆꯤꯟꯐꯥ ꯄꯨꯏ, ꯑꯗꯨꯕꯨ ꯅꯣꯡꯉꯥꯜꯂꯒ ꯍꯦꯛꯇꯃꯛ ꯀꯥꯎꯕ ꯍꯥꯏꯕꯗꯨ ꯑꯣꯏꯔꯤ꯫ ꯃꯇꯧ ꯑꯁꯨꯝꯅ ꯍꯣꯠꯅꯔꯤꯉꯩꯗ ꯑꯉꯛꯄ ꯄꯥꯎ ꯑꯃ ꯇꯥꯔꯤ꯫ ꯃꯗꯨꯗꯤ ꯀꯣꯀꯤꯂꯥꯒꯤ ꯃꯃꯥꯟꯅꯕ, ꯃꯥꯒꯤ ꯃꯃꯥꯟꯅꯕ ꯃꯪꯊꯦꯝ ꯑꯗꯣ ꯍꯧꯖꯤꯛꯇꯤ ꯇꯥꯏꯕꯪꯄꯥꯟ ꯊꯥꯗꯣꯛꯈ꯭ꯔꯦ ꯍꯥꯏꯕ ꯄꯥꯎ ꯑꯃ ꯇꯥꯔꯛꯈꯤ꯫ ꯄꯥꯎ ꯑꯁꯤ ꯇꯥꯕꯗ ꯀꯣꯀꯤꯂꯥ ꯊꯋꯥꯏ ꯌꯥꯝꯅ ꯅꯨꯡꯉꯥꯏꯔꯝꯗꯦ꯫ ꯃꯍꯥꯛ ꯃꯥꯒꯤ ꯃꯔꯨꯞ ꯅꯤꯡꯊꯦꯝꯒꯤ ꯃꯊꯧ ꯃꯉꯝ ꯄꯥꯡꯊꯣꯛꯄ ꯌꯥꯎꯅꯅꯕꯒꯤꯗꯃꯛꯇ ꯂꯥꯛꯂꯤ꯫ ꯑꯁꯨꯝꯅ ꯇꯧꯗꯨꯅ ꯀꯣꯀꯤꯂꯥ ꯃꯍꯥꯛꯀꯤ ꯃꯔꯨꯞ ꯅꯤꯡꯊꯦꯝꯒꯤ ꯊꯧꯔꯝ ꯑꯗꯣ ꯃꯄꯨꯡ ꯐꯥꯅ ꯌꯥꯎꯔꯤ꯫ ꯑꯁꯨꯝꯅ ꯊꯧꯔꯝ ꯌꯥꯎꯕ ꯂꯣꯏꯔꯒ ꯃꯌꯨꯝꯗ ꯍꯜꯂꯛꯂꯤ꯫ ꯃꯇꯝ ꯑꯗꯨꯗ ꯀꯣꯀꯤꯂꯥꯅ ꯃꯇꯣꯝꯇ ꯈꯟꯖꯩ, "ꯑꯩꯒꯤ ꯏꯇꯥꯎꯁꯦ ꯁꯣꯏꯗꯅꯃꯛꯀꯤ ꯁꯤꯔꯒꯅꯤ ꯍꯥꯏꯕꯁꯤ ꯃꯥ ꯃꯁꯥꯅ ꯈꯪꯖꯕ ꯖꯥꯠꯅꯤ꯫ ꯃꯔꯝ ꯑꯗꯨꯅ ꯂꯩꯋꯥ ꯃꯟꯇ꯭ꯔꯁꯤꯡ ꯑꯁꯤ ꯑꯩꯒꯤ ꯏꯐꯝꯗ ꯄꯤꯔꯝꯂꯤꯕꯅꯤ꯫" ꯑꯁꯨꯝꯅ ꯃꯄꯨꯛꯅꯤꯡꯗ ꯅꯤꯡꯊꯦꯝꯕꯨ ꯍꯟꯅ ꯍꯟꯅ ꯊꯥꯒꯠꯂꯤ꯫ ꯑꯁꯨꯝꯅ ꯇꯧꯗꯨꯅ ꯃꯇꯝ ꯈꯔ ꯑꯁꯨꯝ ꯍꯧꯈ꯭ꯔꯦ꯫ ꯍꯧꯖꯤꯛꯇꯤ ꯅꯤꯡꯊꯦꯝꯒꯤ ꯁꯣꯔꯥꯠ ꯌꯧꯒꯗꯕ ꯅꯨꯃꯤꯠ ꯍꯨꯝꯅꯤ ꯈꯛꯇꯃꯛ ꯉꯥꯏꯁꯤꯜꯂꯛꯂꯤ꯫ ꯃꯇꯝ ꯑꯗꯨꯗ ꯅꯥꯀꯜ ꯑꯃꯗꯅ ꯀꯣꯀꯤꯂꯥꯁꯨ ꯃꯍꯥꯛꯅ ꯄꯥꯔꯤꯕ ꯂꯩꯋꯥ ꯃꯟꯇ꯭ꯔ ꯑꯗꯣ ꯃꯄꯨꯡ ꯐꯥꯅ ꯆꯤꯟꯐꯥ ꯄꯨꯗꯨꯅ ꯍꯩꯔꯤ꯫ ꯃꯁꯤꯒꯤ ꯃꯇꯨꯡ ꯀꯣꯀꯤꯂꯥꯅ ꯂꯩꯋꯥ ꯃꯟꯇ꯭ꯔꯁꯤꯡ ꯑꯗꯨ ꯁꯤꯖꯤꯟꯅꯗꯨꯅ ꯍꯧꯔꯒꯦ ꯈꯟꯈ꯭ꯔꯦ꯫ ꯃꯇꯝꯗꯣ ꯑꯍꯤꯡ ꯅꯣꯡꯌꯥꯏꯒꯤ ꯃꯇꯝꯅꯤ꯫ ꯀꯣꯀꯤꯂꯥ ꯃꯈꯣꯏꯒꯤ ꯈꯨꯜ ꯑꯗꯨꯒꯤ ꯂꯧꯕꯨꯛꯀꯤ ꯃꯇꯥꯏ ꯑꯃꯗ ꯇꯧꯔꯒꯦ ꯈꯟꯗꯨꯅ ꯀꯅꯥꯁꯨ ꯈꯪꯍꯟ ꯎꯍꯟꯗꯅ ꯏꯆꯤꯛ ꯎꯍꯜꯂꯕ ꯑꯍꯤꯡꯒꯤ ꯃꯇꯝ ꯑꯗꯨꯗ ꯇꯨꯃꯤꯟꯅ ꯂꯥꯛꯂꯤ꯫ ꯊꯥꯕꯜꯁꯨ ꯅꯤꯡꯊꯤꯅ ꯉꯥꯜꯂꯤꯕ ꯅꯨꯃꯤꯠꯅꯤ꯫ ꯃꯇꯝ ꯑꯗꯨꯗ ꯀꯣꯀꯤꯂꯥ ꯃꯊꯃꯣꯏꯗ ꯈꯟꯖꯩ, "ꯑꯩꯒꯤ ꯅꯨꯄꯤ ꯊꯣꯛꯂꯛꯇꯗꯅꯅꯦ, ꯁꯦꯔꯥꯟ ꯇꯨꯔꯥꯟ ꯑꯣꯏꯅ ꯊꯣꯛꯂꯛꯇꯅꯅꯦ꯫" ꯑꯁꯨꯝꯅ ꯃꯊꯃꯣꯏꯗ ꯆꯤꯡꯅꯕ ꯑꯃꯒ ꯂꯣꯏꯅꯅ ꯑꯁꯨꯝ ꯂꯥꯛꯄꯅ ꯂꯧꯕꯨꯛꯇꯨ ꯐꯥꯎꯕꯗꯤ ꯌꯧꯔꯛꯂꯤ꯫ ꯀꯣꯀꯤꯂꯥꯅ ꯑꯀꯣꯏꯕ ꯑꯗꯨꯗ ꯀꯣꯏꯂꯩ ꯂꯩꯗꯨꯅ ꯀꯅꯥ ꯀꯅꯥꯒ ꯂꯩꯕꯖꯥꯠꯅꯣ ꯍꯥꯏꯗꯨꯅ ꯌꯦꯡꯂꯤ꯫ ꯀꯅꯥꯒꯨꯝꯕ ꯂꯧꯕꯨꯛ ꯂꯧꯊꯤꯟꯗ ꯈꯣꯡꯍꯥꯝ ꯈꯨꯠꯂꯥꯝꯕ ꯇꯧꯕ ꯃꯤꯒ ꯂꯩꯔꯝꯂꯕꯗꯤ ꯎꯈ꯭ꯔꯒꯗꯤ ꯅꯨꯡꯉꯥꯏꯇꯦ ꯍꯥꯏꯗꯨꯅ꯫ ꯑꯁꯨꯝꯅ ꯉꯥꯏꯍꯥꯛꯇꯪ ꯀꯣꯏꯂꯩ ꯂꯩꯗꯨꯅ ꯃꯤꯀꯨꯞ ꯈꯔ ꯌꯦꯡꯗꯨꯅ ꯂꯩꯔꯕ ꯃꯇꯨꯡꯗ ꯀꯅꯥ ꯑꯃꯠꯇ ꯆꯦꯛ ꯃꯨꯛ ꯂꯥꯎꯗ꯭ꯔꯕ ꯑꯗꯨꯗꯗꯤ ꯀꯣꯀꯤꯂꯥ ꯇꯞꯅ ꯐꯝꯊꯔꯤ꯫ ꯃꯁꯤꯒꯤ ꯃꯇꯨꯡ ꯃꯍꯥꯛꯀꯤ ꯃꯇꯥꯎ ꯅꯤꯡꯊꯦꯝꯅ ꯍꯥꯏꯔꯝꯕ ꯂꯩꯋꯥ ꯑꯗꯣ ꯃꯨꯔꯨꯝ ꯃꯨꯔꯨꯝ ꯁꯣꯟꯕ ꯍꯧꯔꯛꯂꯤ꯫ ꯃꯇꯝ ꯑꯗꯨꯗ ꯀꯣꯀꯤꯂꯥꯒꯤ ꯃꯅꯥꯛꯇ ꯀꯅꯥ ꯑꯃꯠꯇ ꯂꯥꯛꯈꯤꯗꯦ, ꯊꯣꯛꯂꯛꯈꯤꯗꯦ꯫ ꯃꯁꯤꯗꯒꯤꯗꯤ ꯀꯣꯀꯤꯂꯥꯅ, "ꯀꯔꯤꯅꯣꯗ, ꯀꯅꯥ ꯑꯃꯠꯇ ꯂꯥꯛꯇ꯭ꯔꯤꯕꯁꯤꯅ ꯑꯩꯒꯤ ꯏꯇꯥꯎ ꯅꯤꯡꯊꯦꯝꯅ ꯍꯥꯏꯖꯤꯜꯂꯤꯕ ꯖꯥꯠꯂꯅꯦ? ꯃꯟꯇ꯭ꯔꯃꯛꯀꯤ ꯁꯛꯇꯥꯃꯛꯅꯦ, ꯄꯪꯍꯥꯏ ꯍꯥꯏꯖꯤꯟꯕ ꯍꯦꯛ ꯃꯥꯜꯂꯗꯅ?" ꯑꯁꯨꯝꯅ ꯈꯜꯂꯒ ꯀꯣꯀꯤꯂꯥꯅ ꯍꯟꯖꯤꯟ ꯍꯟꯖꯤꯟ ꯁꯣꯜꯂꯤ, ꯑꯗꯨꯕꯨ ꯁꯨꯡꯂꯥꯛ ꯂꯥꯛꯇꯦ꯫ ꯇꯧꯕꯒꯤꯕꯨꯗꯤ ꯅꯤꯡꯊꯦꯝꯅ ꯍꯥꯏꯕꯗ ꯋꯥꯠꯍꯧꯔꯕꯅꯤ꯫ ꯀꯣꯀꯤꯂꯥꯅ ꯂꯥꯏꯋꯥ ꯁꯣꯟꯕ ꯃꯇꯝꯗ ꯃꯍꯥꯛꯀꯤ ꯅꯨꯄꯤꯒꯤ ꯃꯃꯤꯡ ꯃꯊꯥ ꯑꯃꯗꯤ ꯃꯍꯥꯛꯀꯤ ꯌꯦꯛ ꯁꯂꯥꯏ ꯑꯃꯗꯤ ꯄꯣꯛꯄꯒꯤ ꯅꯨꯃꯤꯠ ꯄꯟꯒꯗꯕꯅꯤ꯫ ꯃꯗꯨꯗꯣ ꯅꯤꯡꯊꯦꯝꯅ ꯀꯣꯀꯤꯂꯥꯗ ꯆꯦꯅꯥ ꯑꯗꯨꯗ ꯏꯕꯗ ꯌꯥꯎꯈꯤꯗ꯭ꯔꯤ꯫ ꯃꯆꯤꯟꯅ ꯑꯣꯏꯅ ꯍꯥꯏꯔꯒꯦ ꯈꯟꯗꯨꯅ ꯏꯈꯤꯗꯕꯅꯤ꯫ ꯑꯗꯨꯕꯨ ꯋꯥꯔꯤ ꯑꯗꯨꯗ ꯃꯨꯟꯊꯈꯤꯗꯨꯅ ꯋꯥꯔꯤ ꯈꯣꯡꯖꯥꯡꯕꯤ ꯇꯧꯔꯤꯉꯩꯗ ꯃꯗꯨ ꯆꯤꯠꯊꯍꯧꯔꯕꯅꯤ꯫ ꯅꯥꯀꯜ ꯑꯃꯗꯅ ꯀꯣꯀꯤꯂꯥꯅ ꯈꯜꯂꯨꯔꯤꯕꯅ ꯃꯗꯨꯒꯤ ꯂꯥꯏꯋꯥ ꯃꯟꯇ꯭ꯔꯗꯣ ꯁꯣꯜꯂꯒ ꯃꯥꯒꯤ ꯅꯨꯄꯤꯗꯣ ꯍꯦꯛꯇꯃꯛ ꯂꯥꯛꯂꯗ꯭ꯔꯥ ꯍꯥꯏꯗꯨꯅ ꯈꯜꯂꯨꯔꯤꯕꯅꯤ꯫ ꯑꯗꯨꯕꯨ ꯀꯣꯀꯤꯂꯥꯅ ꯃꯍꯥꯛꯀꯤ ꯅꯨꯄꯤꯒꯤ ꯃꯃꯤꯡ ꯃꯊꯥ ꯑꯃꯗꯤ ꯌꯦꯛ ꯁꯂꯥꯏꯅꯆꯤꯡꯕ ꯀꯔꯤ ꯑꯃꯠꯇ ꯄꯟꯗ꯭ꯔꯕ ꯑꯗꯨꯗꯗꯤ ꯁꯨꯡꯂꯥꯛ ꯂꯥꯛꯈꯤꯗ꯭ꯔꯦ꯫ ꯐꯅ ꯀꯨꯏꯅ ꯂꯥꯏꯋꯥ ꯃꯟꯇ꯭ꯔꯗꯣ ꯃꯉꯥ ꯇꯔꯨꯛꯔꯛ 10ꯔꯛ ꯍꯟꯖꯤꯟ ꯍꯟꯖꯤꯟ ꯁꯣꯜꯂꯝꯃꯤ, ꯑꯗꯨꯕꯨ ꯀꯔꯤꯃꯠꯇ ꯀꯥꯟꯅꯕ ꯐꯪꯗ꯭ꯔꯦ꯫ ꯃꯃꯥꯏꯊꯪꯗ ꯀꯣꯀꯤꯂꯥ ꯁꯥꯎꯅꯤꯡꯂꯛꯂꯗꯨꯅ ꯃꯈꯣꯜ ꯍꯧꯅ ꯂꯥꯎꯅ ꯀꯟꯅ ꯀꯟꯅ ꯂꯥꯏꯋꯥꯗꯣ ꯁꯣꯜꯂꯛꯂꯤ꯫ ꯃꯇꯝ ꯑꯗꯨꯗ ꯏꯈꯪ ꯈꯪꯍꯧꯗꯅ ꯊꯥꯕꯜꯅ ꯄꯨꯡꯉꯧ ꯉꯧꯔꯝꯕꯗꯣ ꯈꯪꯍꯧꯗꯅ ꯑꯀꯟꯕ ꯅꯨꯡꯁꯤꯠ ꯁꯤꯠꯄ ꯍꯧꯔꯛꯂꯤ꯫ ꯑꯗꯨꯒ ꯑꯃꯨꯕ ꯂꯩꯆꯤꯜ ꯆꯕꯨꯜ ꯆꯕꯨꯜ ꯂꯥꯛꯇꯨꯅ ꯃꯥꯂꯦꯝ ꯄꯨꯝꯅꯃꯛ ꯄꯨꯝꯃꯝ ꯃꯝꯁꯤꯟꯈ꯭ꯔꯦ꯫ ꯊꯥꯕꯜꯒꯤ ꯃꯉꯥꯜ ꯃꯥꯡꯈ꯭ꯔꯦ꯫ ꯏꯆꯤꯛ ꯍꯨꯜꯂꯕ ꯑꯍꯤꯡꯒꯤ ꯃꯇꯝ ꯑꯗꯣ ꯍꯧꯖꯤꯛꯇꯤ ꯍꯨꯏꯁꯤꯡꯅ ꯂꯥꯛꯅ ꯂꯥꯛꯅ ꯈꯣꯡꯕ ꯑꯃꯗꯤ ꯍꯨꯏꯁꯤꯡꯅ ꯀꯞꯄꯒꯤ ꯈꯣꯟꯖꯦꯜ, ꯑꯗꯨꯒ ꯑꯀꯟꯕ ꯅꯨꯡꯁꯤꯠꯀꯤ ꯈꯣꯟꯖꯦꯜꯅ ꯆꯥꯎꯔ ꯆꯥꯎꯔꯕ ꯎꯁꯤꯡꯒꯤ ꯃꯅꯥꯁꯤꯡꯗ ꯐꯨꯕꯗ ꯁꯣꯔꯣꯠ ꯁꯣꯔꯣꯠ ꯂꯥꯎꯕꯒꯤ ꯈꯣꯟꯖꯦꯜꯅ ꯄꯨꯡꯅꯤꯟ ꯅꯤꯟꯈ꯭ꯔꯦ꯫ ꯇꯁꯦꯡꯅ ꯀꯤꯅꯤꯡꯉꯥꯏ ꯑꯣꯏꯔꯕ ꯁꯞꯇ꯭ꯔ ꯈꯔ ꯇꯧꯔꯛꯄꯒ ꯆꯞ ꯃꯥꯟꯅꯩ꯫ ꯀꯣꯀꯤꯂꯥ ꯅꯨꯡꯁꯤꯠ ꯀꯟꯅ ꯁꯤꯠꯆꯤꯜꯂꯛꯄ, ꯅꯣꯡ ꯃꯪꯁꯤꯜꯂꯛꯄ ꯑꯗꯨꯗ ꯅꯣꯡ ꯅꯨꯡꯁꯤꯠ ꯇꯧꯒꯗꯧꯔꯤꯕ ꯃꯥꯜꯂꯤ꯫ ꯑꯗꯨꯅ ꯌꯨꯝꯗ ꯑꯣꯏꯅ ꯍꯜꯂꯒꯦ꯫ ꯅꯤꯡꯊꯦꯝ ꯍꯥꯏꯕꯁꯤꯅ ꯑꯩꯉꯣꯟꯗ ꯇꯧꯔꯝꯂꯤꯕꯁꯤ ꯑꯩꯕꯨ ꯑꯄꯪꯕ ꯁꯤꯕ ꯑꯣꯏꯔꯝꯂꯦ ꯍꯥꯏꯗꯨꯅ ꯃꯍꯥꯛ ꯃꯊꯃꯣꯏꯗ ꯃꯨꯔꯨꯝ ꯃꯨꯔꯨꯝ ꯁꯣꯟꯗꯨꯅ ꯃꯌꯨꯝꯗ ꯍꯜꯂꯛꯈꯤ꯫ ꯃꯇꯧ ꯑꯁꯨꯝꯅ ꯀꯣꯀꯤꯂꯥꯅ ꯃꯌꯨꯝꯂꯣꯝꯗ ꯍꯜꯂꯛꯄ ꯃꯇꯝꯗ ꯃꯥꯒꯤ ꯃꯇꯨꯡꯗ ꯀꯅꯥꯒꯨꯝꯕ ꯑꯃꯁꯨ ꯏꯟꯅꯔꯛꯄꯒꯤ ꯃꯑꯣꯡꯗ ꯁꯥꯎꯍꯨꯝ ꯑꯃ ꯐꯪꯉꯤ꯫ ꯁꯥꯎꯍꯨꯝ ꯑꯗꯨ ꯐꯪꯕꯗ ꯀꯣꯀꯤꯂꯥꯅ, "ꯀꯔꯤꯅꯣ? ꯑꯩꯒꯤ ꯇꯨꯡꯗ ꯀꯅꯥꯒꯨꯝꯕ ꯑꯃ ꯏꯟꯅꯔꯛꯄꯒꯨꯝ?" ꯑꯁꯨꯝꯅ ꯈꯜꯂꯒ ꯃꯍꯥꯛꯅ ꯇꯨꯡ ꯑꯣꯟꯊꯣꯛꯇꯨꯅ ꯌꯦꯡꯉꯤ꯫ ꯑꯗꯨꯕꯨ ꯀꯅꯥ ꯑꯃꯠꯇ ꯂꯥꯛꯄ ꯑꯃꯗꯤ ꯂꯦꯞꯄꯗꯤ ꯂꯩꯇꯦ꯫ ꯀꯣꯀꯤꯂꯥ ꯃꯥ ꯅꯨꯡꯁꯤꯠ ꯁꯤꯠꯄꯒꯤ ꯃꯈꯣꯜ ꯑꯣꯏꯔ ꯃꯥꯜꯂꯦ ꯈꯜꯂꯗꯨꯅ ꯄꯔꯞ ꯄꯔꯞ ꯑꯃꯨꯛ ꯆꯠꯄ ꯍꯧꯏ꯫ ꯃꯇꯧ ꯑꯁꯨꯝꯅ ꯀꯣꯀꯤꯂꯥꯅ ꯄꯔꯞ ꯄꯔꯞ ꯆꯠꯄ ꯃꯇꯝꯗ ꯍꯟꯗꯛꯃꯨꯛꯁꯨ ꯃꯍꯥꯛꯀꯤ ꯃꯇꯨꯡꯗ ꯁꯣꯠ ꯁꯣꯠ ꯀꯅꯥꯒꯨꯝꯕ ꯑꯃ ꯏꯟꯅꯔꯛꯄꯒꯤ ꯁꯥꯎꯍꯨꯝ ꯐꯪꯂꯛꯄꯗꯨꯗ ꯀꯣꯀꯤꯂꯥ ꯍꯟꯗꯛꯃꯨꯛꯇꯤ ꯀꯤꯔꯛꯂꯗꯨꯅ ꯃꯍꯥꯛ ꯈꯣꯡꯀꯥꯞ ꯑꯗꯣ ꯈꯔ ꯌꯥꯡꯅ ꯂꯥꯎꯅ ꯊꯥꯡꯗꯨꯅ ꯒꯝ ꯒꯝ ꯃꯌꯨꯝ ꯌꯧꯅꯅꯕ ꯂꯥꯛꯂꯤ꯫ ꯃꯁꯤꯒꯤ ꯃꯇꯨꯡ ꯀꯣꯀꯤꯂꯥ ꯃꯍꯥꯛꯀꯤ ꯀꯣꯟꯊꯣꯡ ꯌꯧꯔꯝꯗꯥꯏꯗ ꯇꯨꯡꯂꯣꯝꯗꯒꯤ ꯀꯅꯥꯒꯨꯝꯕ ꯑꯃꯅ "ꯀꯣꯀꯤꯂꯥ" ꯍꯥꯏꯗꯨꯅ ꯀꯧꯔꯛꯄ ꯈꯣꯟꯖꯦꯜ ꯑꯃ ꯇꯥꯔꯤ꯫ ꯈꯣꯟꯖꯦꯜ ꯑꯗꯨ ꯇꯥꯕꯗ ꯀꯣꯀꯤꯂꯥ ꯇꯨꯡꯗ ꯁꯠ ꯂꯩꯊꯣꯛꯇꯨꯅ ꯌꯦꯡꯉꯤ꯫ ꯀꯅꯥꯁꯨ ꯂꯩꯔꯝꯗꯕ ꯑꯗꯨꯗ ꯃꯍꯥꯛꯀꯤ ꯋꯥꯈꯜꯅ ꯑꯣꯏꯔ ꯃꯥꯜꯂꯦ ꯈꯜꯂꯗꯨꯅ ꯀꯣꯟꯊꯣꯡ ꯑꯗꯨꯗ ꯁꯠ ꯆꯪꯁꯤꯜꯂꯤ꯫ ꯑꯗꯨꯒ ꯀꯣꯟꯊꯣꯡ ꯑꯗꯣ ꯂꯣꯟꯁꯤꯟꯒꯦ ꯍꯥꯏꯗꯨꯅ ꯃꯃꯥꯏ ꯂꯩꯊꯣꯔꯛꯄꯗꯗꯤ ꯀꯣꯟꯊꯣꯡ ꯋꯥꯡꯃꯗ ꯃꯃꯤꯠ ꯏꯂꯪ ꯂꯪꯕ ꯃꯤꯒꯤ ꯃꯑꯣꯡ ꯃꯥꯟꯕ ꯑꯃ ꯂꯦꯞꯂꯒ ꯂꯩꯔꯤꯕꯗꯨ ꯎꯔꯨꯕꯗ ꯀꯣꯀꯤꯂꯥ ꯁ꯭ꯋꯥꯏ ꯂꯥꯎꯈ꯭ꯔꯦ꯫ ꯃꯁꯤꯗꯤ ꯃꯑꯣꯡ ꯑꯃꯅꯤꯗꯅ ꯍꯥꯏꯅꯕꯤꯗꯨ ꯃꯥꯜꯂꯤ ꯈꯜꯂꯗꯨꯅ ꯃꯍꯥꯛ ꯃꯌꯨꯝ ꯇꯝꯅ ꯄ꯭ꯔꯞ ꯄ꯭ꯔꯞ ꯆꯦꯟꯁꯤꯜꯂꯛꯂꯤ꯫ ꯑꯗꯨꯒ ꯃꯥꯡꯒꯣꯜ ꯙꯥꯔꯤ ꯑꯗꯨꯗ ꯀꯥꯈꯠꯂꯛꯂꯒ ꯇꯨꯡ ꯍꯟꯅ ꯌꯦꯡꯗꯅ ꯊꯣꯡ ꯑꯗꯣ ꯁꯠ ꯍꯥꯡꯗꯣꯛꯂꯒ ꯃꯅꯨꯡꯗ ꯆꯪꯂꯤ꯫ ꯑꯗꯨꯒ ꯊꯣꯡ ꯁꯠ ꯂꯣꯟꯁꯤꯜꯂꯤ꯫ ꯇꯥꯟꯖꯥ ꯑꯁꯤꯗ ꯅꯨꯡꯁꯤꯠꯁꯨ ꯀꯟꯅ ꯀꯟꯅ ꯁꯤꯠꯂꯤꯕꯅꯤ, ꯑꯗꯨꯒ ꯅꯣꯡ ꯈꯣꯡꯕꯁꯨ ꯍꯧꯔꯛꯂꯤ꯫ ꯃꯁꯤꯗ ꯅꯠꯇꯅ ꯅꯨꯡꯁꯤꯠ ꯁꯤꯠꯄꯒꯤ ꯈꯣꯟꯖꯦꯜ ꯃꯔꯛ ꯑꯗꯨꯗ ꯍꯨꯏꯁꯤꯡꯅ ꯂꯥꯡꯅ ꯂꯥꯡꯅ ꯈꯣꯡꯕ ꯑꯃꯗꯤ ꯍꯨꯏꯅ ꯀꯞꯄꯒꯤ ꯈꯣꯟꯖꯦꯜ ꯀꯌꯥ ꯑꯃꯁꯨ ꯇꯥꯔꯤꯕꯅꯤ꯫ ꯑꯁꯨꯝꯅ ꯇꯧꯔꯛꯄ ꯑꯁꯤꯗ ꯀꯣꯀꯤꯂꯥꯗꯤ ꯂꯩꯐꯝ ꯆꯥꯐꯝ ꯈꯪꯗ꯭ꯔꯤ꯫ ꯁꯥ ꯁꯟ ꯃꯈꯦꯜ ꯂꯥꯡꯕ ꯑꯁꯤꯗ ꯀꯔꯤ ꯊꯣꯛꯂꯒꯕ ꯃꯍꯥꯛꯅ ꯂꯥꯏꯋꯥ ꯃꯟꯇ꯭ꯔ ꯁꯣꯜꯂꯨꯕ ꯑꯗꯨꯅ ꯇꯧꯔꯤꯕ ꯖꯥꯠꯂꯥ ꯍꯥꯏꯗꯨꯅ ꯈꯜꯂꯒ ꯂꯩꯔꯤꯕꯅꯤ꯫ ꯃꯇꯝ ꯑꯗꯨꯗ ꯏꯈꯪ ꯈꯪꯍꯧꯗꯅ ꯀꯣꯀꯤꯂꯥꯒꯤ ꯌꯨꯝꯒꯤ ꯊꯣꯡꯖꯥꯎ ꯑꯗꯨꯗ ꯇꯣꯛ ꯇꯣꯛ, ꯇꯣꯛ ꯇꯣꯛ ꯂꯥꯎꯅ ꯀꯅꯥꯒꯨꯝꯕ ꯑꯃꯅ ꯊꯤꯜꯂꯛꯂꯤ꯫ ꯃꯇꯝ ꯑꯗꯨꯗ ꯀꯣꯀꯤꯂꯥꯅ, "ꯀꯅꯥꯅꯣ ꯑꯍꯤꯡ ꯅꯣꯡꯌꯥꯏ ꯑꯁꯤꯗ ꯊꯣꯡ ꯊꯤꯜꯂꯤꯕꯗꯨꯕꯣ?" ꯍꯥꯏꯗꯨꯅ ꯍꯪꯂꯨꯕꯗ ꯀꯅꯥ ꯑꯃꯠꯇ ꯈꯨꯝꯂꯛꯇꯦ꯫ ꯀꯣꯀꯤꯂꯥ ꯆꯤꯡꯅꯕ ꯄꯥꯈꯠꯄ ꯑꯁꯨꯝ ꯑꯁꯨꯝ ꯍꯦꯜꯂꯛꯏ꯫ ꯃꯍꯥꯛꯅ ꯁꯣꯜꯂꯨꯔꯤꯕ ꯂꯥꯏꯋꯥ ꯑꯗꯨꯅ ꯇꯤꯃꯨ ꯂꯥꯏꯃꯨꯁꯤꯡ ꯂꯥꯛꯂꯕ ꯖꯥꯠꯂꯥ ꯍꯥꯏꯗꯨꯅ ꯀꯣꯀꯤꯂꯥ ꯇꯨꯃꯤꯟꯅ ꯑꯗꯨꯃꯛ ꯂꯩꯔꯤ꯫ ꯐꯤꯗꯨ ꯈꯨꯝꯖꯤꯜꯂꯒ ꯀꯥꯡꯒꯜ ꯑꯗꯣ ꯆꯦꯠꯆꯦꯠ ꯈꯟꯖꯤꯜꯂꯒ ꯇꯨꯃꯤꯟꯅ ꯑꯗꯨꯃꯛ ꯂꯩꯈ꯭ꯔꯦ꯫ ꯉꯥꯏꯍꯥꯛꯀꯤ ꯃꯇꯨꯡꯗ ꯅꯣꯡꯁꯨ ꯇꯥꯕ ꯍꯧꯔꯛꯂꯤ꯫ ꯅꯣꯡ ꯀꯟꯅ ꯀꯟꯅ ꯇꯥꯔꯛꯄ ꯑꯃꯗꯤ ꯅꯨꯡꯁꯤꯠ ꯀꯟꯅ ꯁꯤꯠꯄꯒꯤ ꯈꯣꯟꯖꯦꯜꯅ ꯄꯨꯡꯅꯤꯟ ꯅꯤꯜꯂꯕꯅꯤ꯫ ꯇꯥꯟꯖꯥ ꯑꯗꯨꯗ ꯀꯣꯀꯤꯂꯥꯅ ꯇꯨꯝꯗꯨꯅ ꯂꯩꯔꯤꯉꯩ ꯃꯇꯝ ꯑꯗꯨꯗ ꯃꯍꯥꯛꯀꯤ ꯍꯦꯛ ꯃꯅꯥꯛꯇ ꯀꯅꯥꯒꯨꯝꯕ ꯑꯃ ꯍꯤꯞꯊꯔꯛꯄꯒꯤ ꯃꯉꯣꯟꯗ ꯁꯥꯎꯍꯨꯝ ꯑꯃ ꯐꯪꯉꯤ꯫ ꯀꯅꯥꯒꯨꯝꯕ ꯑꯃ ꯍꯤꯞꯊꯔꯛꯄꯒꯤ ꯁꯥꯎꯍꯨꯝ ꯑꯃ ꯐꯪꯕꯗꯨꯗ ꯀꯣꯀꯤꯂꯥ, "ꯍꯣꯏꯁ, ꯀꯅꯥꯅꯣꯅꯦ?" ꯑꯁꯨꯝꯅ ꯍꯥꯏꯔꯒ ꯐꯩꯖꯨꯞ ꯑꯗꯣ ꯐꯠ ꯍꯥꯏꯗꯣꯛꯇꯨꯅ ꯌꯦꯡꯂꯨꯏ꯫ ꯑꯗꯨꯕꯨ ꯀꯅꯥꯁꯨ ꯂꯩꯔꯝꯗꯦ꯫ ꯇꯧꯕꯇꯕꯨ ꯃꯍꯥꯛꯀꯤ ꯃꯅꯥꯛꯇ ꯀꯅꯥꯒꯨꯝꯕ ꯑꯃ ꯍꯤꯞꯇꯨꯅ ꯂꯩꯕꯒꯤ ꯁꯥꯎꯍꯨꯝꯗꯤ ꯑꯗꯨꯃꯛ ꯐꯪꯂꯤ꯫ ꯃꯁꯤꯒꯤ ꯃꯇꯨꯡ ꯀꯣꯀꯤꯂꯥꯅ ꯃꯈꯨꯠꯅ ꯇꯥꯞ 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 ꯃꯥꯗꯨꯅ ꯌꯦꯡꯂꯛꯏ꯫ ꯃꯇꯝꯁꯦ ꯅꯣꯡꯒ ꯀꯟꯅ ꯆꯨꯕꯒ ꯄꯨꯝꯃꯝ ꯃꯝꯂꯕꯅꯤ꯫ ꯃꯍꯥꯛꯀꯤ ꯀꯥꯁꯤ ꯃꯩꯒ ꯂꯣꯏꯅ ꯃꯨꯠꯂꯕꯅꯤ꯫ ꯃꯇꯝ ꯑꯗꯨꯗ ꯀꯣꯀꯤꯂꯥꯅ ꯃꯥꯗꯨꯅ ꯌꯦꯡꯂꯛꯄꯗ ꯃꯍꯥꯛꯅ ꯀꯅꯥꯒꯨꯝꯕ ꯑꯃꯒꯤ ꯃꯃꯥꯏ ꯑꯃ ꯇꯥꯞ ꯂꯥꯎꯅ ꯃꯈꯨꯠꯅ ꯄꯥꯏꯔꯨꯔꯦ꯫ ꯃꯁꯤꯗꯤ ꯀꯣꯀꯤꯂꯥ, "ꯑꯦ, ꯀꯩꯅꯣ ꯁꯤꯗꯤ?" ꯍꯥꯏꯗꯨꯅ ꯃꯍꯥꯛꯅ ꯐ꯭ꯔꯪ ꯐ꯭ꯔꯪ ꯆꯣꯡꯗꯨꯅ ꯃꯍꯥꯛ ꯐꯃꯨꯡ ꯑꯗꯨꯗꯒꯤ ꯀꯨꯝꯊꯔꯛꯂꯒ ꯃꯈꯨꯠꯅ ꯀꯣꯏꯃꯥ ꯃꯥꯔꯒ ꯃꯍꯥꯛꯀꯤ ꯇꯣꯔꯆ ꯂꯥꯏꯠ ꯑꯃ ꯊꯝꯕꯗꯣ ꯀꯣꯏꯃꯥ ꯃꯥꯗꯨꯅ ꯌꯦꯡꯂꯛꯏ꯫ ꯃꯇꯝ ꯑꯗꯨꯗ ꯃꯍꯥꯛꯅ ꯀꯣꯏꯃꯥ ꯃꯥꯔꯛꯄꯗ ꯀꯅꯥꯒꯨꯝꯕ ꯃꯤꯑꯣꯏꯕ ꯑꯃꯒꯤ ꯃꯈꯣꯡ ꯃꯥꯟꯕ ꯑꯃꯗ ꯇꯥꯞ ꯄꯥꯏꯔꯨꯔꯦ꯫ ꯀꯣꯀꯤꯂꯥ, "ꯂꯣꯏꯔꯦꯗꯅ ꯑꯩꯗꯤ" ꯍꯥꯏꯗꯨꯅ ꯃꯁꯥ ꯃꯇꯣꯝꯇ ꯀꯣꯏꯂꯥꯎ ꯂꯥꯎꯔꯤ꯫ ꯑꯗꯨꯝꯅ ꯇꯧꯔꯤꯉꯩ ꯃꯇꯝ ꯑꯗꯨꯗ ꯃꯍꯥꯛꯀꯤ ꯃꯆꯥꯅꯨꯄꯥ ꯑꯃꯗꯤ ꯃꯃꯧꯁꯤꯡ ꯆꯦꯟꯁꯤꯜꯂꯛꯇꯨꯅ, "ꯀꯩꯗꯧꯔꯒꯦ ꯄꯥꯕꯨꯡ?" ꯍꯥꯏꯗꯨꯅ ꯃꯈꯣꯏ ꯃꯈꯣꯏꯅ ꯄꯥꯏꯔꯤꯕ ꯇꯣꯔꯆ ꯂꯥꯏꯠꯁꯤꯡ ꯑꯗꯣ ꯀꯥꯞꯇꯨꯅ ꯑꯃꯗꯤ ꯃꯩ ꯆꯨꯈꯠꯇꯨꯅ ꯆꯪꯂꯛꯏ꯫ ꯃꯇꯝ ꯑꯗꯨꯗ ꯀꯣꯀꯤꯂꯥ ꯃꯃꯤꯠ ꯆꯦꯠꯆꯦꯠ ꯎꯏꯁꯤꯜꯂꯒ ꯀꯣꯏꯃꯥ ꯃꯥꯗꯨꯅ ꯂꯩꯔꯝꯂꯦ꯫ ꯃꯗꯨ ꯎꯕꯗ ꯀꯣꯀꯤꯂꯥꯒꯤ ꯃꯆꯥꯅꯨꯄꯥ ꯆꯦꯟꯁꯤꯜꯂꯛꯇꯨꯅ, "ꯄꯥꯕꯨꯡ, ꯀꯩꯗꯧꯔꯒꯦ?" ꯍꯥꯏꯗꯨꯅ ꯍꯧꯒꯠꯂꯤ꯫ ꯀꯣꯀꯤꯂꯥꯅ ꯃꯃꯤꯠ ꯄꯥꯡꯊꯣꯔꯛꯄꯗꯗꯤ ꯃꯆꯥꯅꯨꯄꯥꯒ ꯃꯃꯧꯒ ꯂꯩꯔꯝꯕ ꯑꯗꯨ ꯎꯕꯗ ꯁꯣꯔ ꯊꯕꯦꯠ ꯊꯕꯦꯠ ꯍꯣꯜꯂꯒ, "ꯍꯩ, ꯍꯧꯖꯤꯛꯇ ꯁ꯭ꯋꯥꯏꯗ ꯀꯅꯥꯅꯣ ꯑꯃ ꯂꯦꯞꯄꯒ ꯂꯩꯕꯗꯧꯅ ꯇꯧꯔꯝꯕꯅꯤ꯫ ꯑꯩꯅ ꯇꯨꯝꯃꯤꯉꯩꯗꯁꯨ ꯑꯩꯒꯤ ꯅꯥꯀꯟꯗ ꯀꯅꯥꯒꯨꯝꯕ ꯑꯃ ꯍꯤꯞꯊꯔꯛꯄꯒꯨꯝ ꯇꯧꯏ꯫ ꯑꯩꯅ ꯃꯥꯔꯒ ꯌꯦꯡꯉꯨꯕꯗ ꯃꯤꯒꯤ ꯃꯃꯥꯏꯗ ꯄꯥꯏꯔꯨꯕꯒꯨꯝꯅ ꯇꯧꯏ꯫ ꯑꯗꯒꯤ ꯑꯩꯁꯤ ꯈꯪꯗꯨꯅ ꯆꯣꯡꯊꯔꯛꯂꯤꯕꯅꯤ꯫" ꯀꯣꯀꯤꯂꯥꯅ ꯍꯥꯏꯔꯤꯕ ꯋꯥꯐꯝꯁꯤꯡ ꯑꯗꯨ ꯇꯥꯔꯨꯕꯗ ꯃꯍꯥꯛꯀꯤ ꯃꯆꯥꯅꯨꯄꯥꯅ ꯐꯃꯨꯡ ꯑꯗꯨꯒꯤ ꯀꯥꯡꯈ ꯂꯨꯈꯥ ꯑꯃꯗꯤ ꯐꯃꯨꯡꯒꯤ ꯃꯅꯨꯡ ꯀꯣꯏꯊꯤ ꯊꯤꯔꯤ, ꯀꯅꯥ ꯀꯅꯥ ꯂꯩꯕꯒꯦ ꯍꯥꯏꯗꯨꯅ꯫ ꯑꯗꯨꯕꯨ ꯀꯅꯥ ꯑꯃꯠꯇꯗꯤ ꯂꯩꯕ ꯎꯗꯦ꯫ ꯃꯇꯝ ꯑꯗꯨꯗ ꯀꯣꯀꯤꯂꯥꯒꯤ ꯃꯆꯥꯅꯨꯄꯥ ꯑꯗꯨꯅ, "ꯄꯥꯕꯨꯡ, ꯀꯔꯤ ꯑꯃꯠꯇꯗꯤ ꯂꯩꯁꯤꯜꯂꯣꯏꯗꯅ, ꯄꯥꯕꯨꯡꯒꯤ ꯋꯥꯈꯜꯅ ꯑꯣꯏꯔꯝꯒꯅꯤꯗ꯫ ꯁꯦ, ꯇꯨꯝꯅꯅꯕ ꯇꯧꯔꯣ꯫" ꯑꯁꯨꯝꯅ ꯍꯥꯏꯔꯛꯄꯗ ꯀꯣꯀꯤꯂꯥ, "ꯍꯣꯏ, ꯍꯣꯏ, ꯑꯩꯒꯤ ꯋꯥꯈꯜꯅ ꯑꯣꯏꯔ ꯃꯥꯜꯂꯦ꯫ ꯍꯩ, ꯀꯦꯟꯗꯜꯗꯣ ꯑꯝꯇꯪ ꯁꯤꯗ ꯊꯥꯜꯂꯝꯃꯨ꯫ ꯑꯩ ꯃꯩ ꯃꯝꯕꯁꯤ ꯅꯨꯡꯉꯥꯏꯇꯦꯀꯣ꯫" "ꯍꯣꯏ ꯄꯥꯕꯨꯡ, ꯉꯍꯥꯟꯈꯩꯗꯤ ꯄꯥꯕꯨꯡꯅ ꯃꯩ ꯉꯥꯟꯕꯁꯦ ꯇꯨꯝꯕ ꯅꯨꯡꯉꯥꯏꯇꯦꯅ ꯍꯥꯏꯕꯗꯨꯗ ꯑꯩ ꯆꯨꯈꯠꯇ꯭ꯔꯕ꯫ ꯄꯣꯊꯥꯕꯤꯔꯣ ꯄꯥꯕꯨꯡ꯫" ꯑꯁꯨꯝꯅ ꯍꯥꯏꯔꯝꯂꯒ ꯀꯦꯟꯗꯜ ꯑꯃ ꯆꯨꯈꯠꯇꯨꯅ ꯊꯅꯝꯂꯕ ꯃꯇꯨꯡꯗ ꯀꯣꯀꯤꯂꯥꯒꯤ ꯃꯆꯥ ꯃꯃꯧꯗꯣ ꯆꯠꯈ꯭ꯔꯦ꯫ ꯃꯇꯝ ꯑꯗꯨꯗ ꯀꯣꯀꯤꯂꯥꯅ ꯃꯇꯣꯝꯇ ꯈꯟꯖꯩ, "ꯀꯔꯤꯅꯣꯅꯦ ꯑꯩꯉꯣꯟꯗ ꯍꯧꯖꯤꯛ ꯇꯧꯔꯛꯂꯤꯕ ꯑꯗꯨꯕꯨ? ꯃꯣꯏꯒꯤ ꯇꯝꯅꯕꯤ ꯀꯥꯏꯗꯨꯔꯥ ꯈꯪꯗꯦꯅꯦ꯫ ꯑꯩꯅ ꯇꯧꯔꯤꯕ ꯊꯕꯛꯇꯨꯅꯔ ꯈꯪꯗ꯭ꯔꯦꯗ꯫ ꯅꯍꯥꯟ ꯃꯈꯩ ꯑꯁꯨꯝꯅ ꯈꯛ ꯇꯧꯗꯕꯅꯤ ꯑꯩꯉꯣꯟꯗ꯫" ꯑꯁꯨꯝꯅ ꯃꯊꯃꯣꯏꯗ ꯖꯥꯠ ꯖꯥꯠ ꯀꯌꯥ ꯑꯃ ꯈꯜꯂꯕ ꯃꯇꯨꯡꯗ ꯇꯨꯝꯊꯈ꯭ꯔꯤ꯫ ꯃꯍꯥꯛꯅ ꯑꯗꯨꯝ ꯇꯨꯝꯊꯈꯤꯕꯅ ꯃꯊꯪꯒꯤ ꯑꯌꯨꯛꯇ ꯃꯍꯥꯛ ꯃꯤꯀꯞ ꯊꯣꯛꯂꯛꯂꯤ꯫ ꯃꯍꯥꯛꯅ ꯃꯤꯀꯞ ꯊꯣꯛꯂꯛꯄꯗ ꯅꯣꯡꯉꯥꯜꯂꯒ ꯂꯩꯔꯝꯕ ꯑꯁꯤꯗ ꯃꯍꯥꯛ ꯌꯥꯝꯅ ꯍꯔꯥꯎꯔꯤ꯫ ꯃꯍꯥꯛꯅ ꯃꯄꯥꯟ ꯊꯣꯛꯂꯛꯄ ꯃꯇꯝꯗ ꯌꯥꯝꯅ ꯉꯛꯄ ꯑꯃ ꯊꯦꯡꯅꯔꯤ꯫ ꯃꯗꯨꯗꯤ ꯉꯔꯥꯡ ꯑꯗꯨꯛ ꯀꯟꯅ ꯅꯨꯡꯁꯤꯠ ꯁꯤꯠꯈꯤꯕ ꯑꯃꯗꯤ ꯑꯗꯨꯛ ꯀꯟꯅ ꯅꯣꯡ ꯇꯥꯈꯤꯕꯗꯣ ꯂꯩꯃꯥꯏꯗ ꯀꯔꯤꯃꯠꯇ ꯇꯧꯔꯝꯗꯦ, ꯀꯔꯤꯃꯠꯇ ꯆꯣꯠꯂꯝꯗꯦ꯫ ꯑꯉꯛꯄ ꯑꯃꯒ ꯂꯣꯏꯅꯅ ꯃꯍꯥꯛꯀꯤ ꯃꯆꯥꯅꯨꯄꯥꯕꯨ ꯀꯣꯏꯊꯤ ꯊꯤꯔꯛꯏ꯫ ꯃꯇꯝ ꯑꯗꯨꯗ ꯀꯣꯀꯤꯂꯥꯅ ꯃꯆꯥꯅꯨꯄꯥꯕꯨ ꯀꯣꯏꯀꯧ ꯀꯧꯔꯛꯄ ꯑꯗꯨꯗ ꯃꯆꯥꯅꯨꯄꯥꯅ ꯃꯃꯥꯡ ꯍꯤꯡꯒꯣꯜꯗꯒꯤ, "ꯄꯥꯕꯨꯡ, ꯑꯩ ꯍꯤꯡꯒꯣꯜꯗ ꯂꯩꯌꯦ, ꯀꯔꯤ ꯍꯥꯏꯒꯦ?" ꯍꯥꯏꯗꯨꯅ ꯈꯨꯝꯂꯛꯏ꯫ ꯀꯣꯀꯤꯂꯥ ꯃꯆꯥꯅꯨꯄꯥꯒꯤ ꯃꯅꯥꯛꯇ ꯄꯔꯞ ꯄꯔꯞ ꯂꯥꯛꯂꯤ꯫ ꯑꯗꯨꯒ, "ꯉꯥꯏꯈꯣꯅꯦꯍꯦ, ꯑꯩꯕꯨ ꯀꯔꯤꯃꯠꯇ ꯍꯪꯒꯦꯅꯦ꯫" "ꯄꯥꯕꯨꯡ, ꯀꯔꯤꯅꯣ?" "ꯉꯔꯥꯡꯁꯤꯕꯨ ꯅꯣꯡ ꯅꯨꯡꯁꯤꯠ ꯇꯧꯈꯤꯗꯕ꯭ꯔꯣ?" "ꯄꯥꯕꯨꯡ, ꯅꯨꯡꯁꯤꯠꯇꯤ ꯀꯟꯅ ꯀꯟꯅ ꯁꯤꯠꯈꯤ, ꯅꯣꯡꯗꯤ ꯇꯥꯗꯦ꯫" "ꯑꯦꯔꯥ, ꯑꯗꯨꯛ ꯀꯟꯅ ꯍꯩꯊꯈ꯭ꯔꯤꯕꯗꯨꯕꯨ ꯇꯥꯗꯦ ꯀꯀꯥꯏꯗꯅ? ꯍꯩ, ꯑꯩꯅ ꯉꯔꯥꯡ ꯅꯣꯏꯕꯨ ꯀꯣꯏꯀꯧ ꯀꯧꯔꯛꯄꯗꯣ, ꯑꯗꯨ ꯀꯥꯟꯗ ꯑꯗꯨꯛ ꯀꯟꯅ ꯅꯣꯡ ꯇꯥꯔꯤꯕꯗꯨꯗꯤ?" "ꯄꯥꯕꯨꯡ, ꯅꯨꯡꯁꯤꯠꯇꯤ ꯈꯔ ꯁꯤꯠꯂꯤꯗꯨ, ꯅꯣꯡꯗꯤ ꯇꯥꯗꯦꯗ꯫" "ꯐꯔꯦ, ꯐꯔꯦ, ꯑꯩꯒꯤ ꯋꯥꯈꯜꯅ ꯑꯣꯏꯔ ꯃꯥꯜꯂꯦ꯫ ꯑꯍꯥꯏ, ꯏꯃꯧꯗ ꯍꯥꯏꯌꯨ, ꯉꯁꯤꯗꯤ ꯀꯔꯤꯅꯣ, ꯏꯟꯖꯥꯡꯗꯨ ꯈꯔ ꯍꯥꯎꯍꯜꯂꯣ ꯍꯥꯏꯌꯨ, ꯑꯩ ꯊꯕꯛ ꯑꯃ ꯆꯠꯀꯗꯕ ꯂꯩ꯫" "ꯄꯥꯕꯨꯡ, ꯄꯥꯕꯨꯡꯅ ꯍꯥꯏꯗ꯭ꯔꯕꯁꯨ ꯑꯗꯨꯝ ꯍꯥꯎꯒꯗꯕ ꯃꯔꯩꯔꯦ꯫ ꯃꯅꯤꯡ ꯂꯩꯀꯥꯏꯒꯤ ꯏꯅꯦ ꯇꯃꯨꯕꯤꯗꯣ ꯉꯁꯥꯏ ꯑꯌꯨꯛ ꯉꯥ ꯊꯤꯜꯂꯛꯑꯝꯕꯅꯤ, ꯃꯈꯣꯏꯒꯤ ꯉꯥ ꯐꯥꯏ ꯍꯥꯏꯗꯅ꯫" "ꯑꯣ, ꯐꯔꯦꯅꯦ, ꯉꯥꯒꯗꯣ ꯈꯔ ꯈꯔ ꯆꯥꯁꯤ ꯏꯕꯨꯡꯉꯣ꯫ ꯁꯦꯟꯊꯣꯛ ꯂꯝꯕꯤꯒ ꯂꯩꯇꯕꯁꯤꯗꯅꯦ ꯑꯩ ꯍꯥꯏꯕ ꯉꯝꯗꯕꯩ ꯇꯧꯔꯕꯅꯤ꯫ ꯉꯥ ꯆꯥꯗꯕ ꯀꯨꯏꯔꯦꯀꯣ꯫" "ꯍꯣꯏ ꯄꯥꯕꯨꯡ, ꯑꯩꯈꯣꯏꯁꯨ ꯈꯪꯉꯤꯗ꯫ ꯑꯗꯨꯗ ꯁꯦꯟꯗꯥꯟ ꯂꯝꯕꯤꯁꯤꯅ ꯏꯂꯩ ꯂꯩꯇꯕꯁꯤꯗ꯫" "ꯑꯗꯨꯅꯤ, ꯑꯗꯨꯅꯤ꯫ ꯐꯔꯦ, ꯑꯗꯨꯗꯤ ꯏꯄꯥ ꯆꯤꯟꯖꯥꯒ ꯁꯦꯡꯇꯣꯛꯑꯒ ꯃꯥꯏ ꯃꯤꯠ ꯇꯥꯊꯣꯛꯈꯤꯒꯦ, ꯑꯗꯨꯒ ꯃꯤ ꯑꯝꯇ ꯎꯅꯔꯨꯈꯤꯒꯦ꯫" ꯑꯁꯨꯝꯅ ꯍꯥꯏꯔꯝꯂꯒ ꯀꯣꯀꯤꯂꯥ ꯄꯔꯞ ꯄꯔꯞ ꯊꯣꯛꯈꯤ꯫ ꯃꯇꯝ ꯑꯗꯨꯗ ꯀꯣꯀꯤꯂꯥꯒꯤ ꯃꯆꯥꯅꯨꯄꯥ ꯑꯗꯨꯅ, "ꯀꯔꯤꯅꯣ? ꯑꯩꯈꯣꯏꯒꯤ ꯄꯥꯕꯨꯡꯁꯤ ꯉꯍꯥꯟ ꯃꯈꯩꯒ ꯏꯃꯥꯟ ꯃꯥꯟꯅꯗꯦꯗ꯫ ꯀꯩꯗꯧꯔꯖꯥꯠꯅꯣ?" ꯀꯣꯀꯤꯂꯥꯒꯤ ꯃꯆꯥꯅꯨꯄꯥ ꯑꯗꯨꯅ ꯋꯥꯈꯜ ꯑꯃ ꯈꯜꯂꯒ ꯂꯩꯍꯧꯔꯤꯕꯗꯨ ꯀꯣꯀꯤꯂꯥꯅꯁꯨ ꯈꯪꯏ, ꯑꯗꯨꯕꯨ ꯊꯣꯏꯅ ꯍꯦꯟꯅ ꯄꯨꯛꯅꯤꯡ ꯆꯪꯁꯤꯜꯂꯨꯗ꯭ꯔꯦ꯫ ꯃꯁꯤꯒꯤ ꯃꯇꯨꯡ ꯀꯣꯀꯤꯂꯥ ꯃꯁꯥ ꯃꯎ ꯁꯦꯡꯗꯣꯛꯂꯕ ꯃꯇꯨꯡꯗ ꯏꯔꯨꯖ ꯃꯥꯏꯊꯖꯔꯒ ꯃꯐꯤ ꯃꯔꯣꯟ ꯂꯣꯏꯁꯤꯜꯂꯒ ꯃꯍꯥꯛ ꯀꯅꯥꯒꯨꯝꯕ ꯑꯃꯒꯤ ꯃꯅꯥꯛꯇ ꯂꯥꯛꯂꯤ꯫ ꯃꯍꯥꯛꯅ ꯂꯥꯛꯂꯤꯕꯁꯤ ꯃꯍꯥꯛꯀꯤ ꯃꯃꯥꯟꯅꯕ ꯑꯃ ꯂꯩꯔꯤꯕ ꯑꯗꯨꯒꯤ ꯃꯅꯥꯛꯇ ꯂꯥꯛꯂꯤꯕꯅꯤ꯫ ꯑꯗꯨꯒ ꯃꯃꯥꯟꯅꯕ ꯑꯗꯨꯒꯤ ꯃꯅꯥꯛ ꯌꯧꯔꯕꯗ ꯀꯣꯀꯤꯂꯥꯅ ꯉꯔꯥꯡ ꯑꯍꯤꯡ ꯊꯣꯛꯈ꯭ꯔꯤꯕ ꯊꯧꯗꯣꯛ ꯑꯗꯨꯒꯤ ꯃꯇꯥꯡꯗ ꯂꯣꯏꯅꯃꯛ ꯋꯥꯔꯤ ꯂꯤꯗꯨꯅ ꯇꯝꯂꯤ꯫ ꯃꯃꯥꯟꯅꯕ ꯑꯗꯨꯗꯤ ꯂꯥꯏ ꯇꯤꯟꯒꯤ ꯃꯇꯥꯡꯗ ꯀꯔꯤꯃꯠꯇ ꯊꯥꯖꯗꯕ, ꯂꯥꯏ ꯂꯩꯇꯦ ꯍꯥꯏꯗꯨꯅ ꯈꯟꯕ ꯃꯤꯑꯣꯏꯅꯤ꯫ ꯃꯔꯝ ꯑꯗꯨꯅ ꯀꯣꯀꯤꯂꯥꯅ ꯇꯝꯂꯤꯕ ꯄꯥꯎ ꯑꯗꯣ ꯀꯔꯤꯃꯠꯇ ꯍꯦꯛ ꯊꯥꯖꯕꯤꯗ꯭ꯔꯦ꯫ ꯃꯁꯤꯗꯒꯤꯗꯤ ꯀꯣꯀꯤꯂꯥꯅ, "ꯍꯣꯏꯅꯦ, ꯑꯩꯁꯨ ꯂꯥꯏꯃꯛꯇꯤ ꯃꯥꯟꯗꯦ꯫ ꯑꯗꯨꯗ ꯑꯩꯅ ꯋꯥꯈꯜ ꯈꯟꯖꯤꯜꯂꯨꯕ꯭ꯔꯥ ꯈꯪꯗ꯭ꯔꯦꯅꯦ꯫ ꯑꯗꯨꯗ ꯑꯩꯅ ꯉꯛꯂꯤꯕꯗꯤ ꯉꯔꯥꯡ ꯑꯗꯨꯛ ꯀꯟꯅ ꯇꯥꯔꯤꯕ ꯅꯣꯡ ꯑꯗꯨꯕꯨ ꯅꯪꯅꯁꯨ ꯍꯥꯏꯔꯤ ꯇꯥꯗꯦꯗꯅ꯫ ꯃꯁꯤꯗ ꯑꯣꯏꯔꯁꯦ ꯑꯩꯅ ꯉꯛꯂꯤꯕꯁꯤ꯫" ꯑꯗꯨꯝꯅ ꯍꯥꯏꯔꯛꯄꯗ ꯀꯣꯀꯤꯂꯥꯒꯤ ꯃꯃꯥꯟꯅꯕ ꯑꯗꯨꯅ, "ꯑꯦ, ꯊꯣꯏꯅ ꯍꯦꯟꯅ ꯈꯜꯂꯨꯔꯅꯨꯗ꯫ ꯇꯥꯗ꯭ꯔꯕꯗꯤ ꯇꯥꯗ꯭ꯔꯦꯗꯅ꯫ ꯅꯨꯡꯁꯤꯠ ꯀꯟꯅ ꯖ꯭ꯋꯥ ꯖ꯭ꯋꯥ ꯁꯤꯠꯄꯗꯨꯗ ꯅꯪꯒꯤ ꯋꯥꯈꯜꯗ ꯅꯣꯡ ꯇꯥꯕ ꯑꯣꯏꯅ ꯈꯜꯂꯝꯂꯒꯅꯤ꯫ ꯀꯥꯟꯅꯗꯦꯁꯦ, ꯍꯣꯔꯦꯟ ꯅꯨꯃꯤꯗꯥꯡ ꯋꯥꯏꯔꯝꯗꯣ ꯏꯕꯥꯅꯤ ꯊꯕꯛ ꯑꯃ ꯆꯠꯂꯨꯁꯤ꯫ ꯀꯨꯏꯒꯗꯕ ꯅꯠꯇꯦ꯫ ꯑꯩꯅ ꯆꯠꯀꯗꯧꯔꯤꯕ ꯊꯕꯛ ꯑꯁꯤ ꯅꯪꯒꯁꯨ ꯄꯩꯁꯥ ꯐꯪꯒꯗꯧꯔꯤꯕꯅꯤ꯫" ꯑꯁꯨꯝꯅ ꯍꯥꯏꯔꯛꯄꯗ ꯀꯣꯀꯤꯂꯥꯅ "ꯍꯣꯏ, ꯀꯩꯁꯨ ꯀꯥꯏꯗꯦ" ꯍꯥꯏꯗꯨꯅ ꯈꯨꯝꯃꯤ꯫ ꯃꯁꯨꯝꯅ ꯇꯧꯗꯨꯅ ꯀꯣꯀꯤꯂꯥ ꯃꯌꯨꯝꯂꯣꯝꯗ ꯍꯜꯂꯛꯂꯤ꯫ ꯃꯌꯨꯝꯂꯣꯝꯗ ꯍꯜꯂꯛꯄꯗ ꯃꯍꯥꯛꯅ ꯃꯆꯥꯅꯨꯄꯥꯗꯣ ꯍꯧꯖꯤꯛ ꯐꯥꯎꯕ ꯊꯕꯛ ꯁꯨꯔꯒ ꯂꯩꯔꯝꯕ ꯑꯁꯤꯗ, "ꯍꯥꯏ, ꯊꯕꯛ ꯁꯨꯕꯗꯨ ꯈꯔ ꯍꯜꯂꯨꯅꯦ, ꯀꯨꯏꯃꯜꯂꯦꯅꯦ ꯅꯪꯕꯣ" ꯍꯥꯏꯗꯨꯅ ꯂꯥꯎꯔꯛꯂꯤ꯫ ꯃꯇꯝ ꯑꯗꯨꯗ ꯀꯣꯀꯤꯂꯥꯒꯤ ꯃꯆꯥꯅꯨꯄꯥ ꯑꯗꯨꯅ, "ꯂꯣꯏꯁꯟꯕ ꯑꯃ ꯅꯥꯏꯔꯝꯂꯒꯦ ꯇꯧꯕꯅꯤ ꯄꯥꯕꯨꯡ꯫ ꯆꯥꯛꯁꯨ ꯂꯣꯏꯔꯦ ꯍꯥꯏꯕꯅꯤ ꯅꯃꯧ ꯅꯨꯄꯤꯅ, ꯏꯔꯨꯖꯔꯒ ꯆꯥꯅꯅꯕ ꯇꯧꯔꯁꯤ꯫" ꯑꯗꯨꯝꯅ ꯍꯥꯏꯔꯛꯄꯗꯨꯗ ꯀꯣꯀꯤꯂꯥꯁꯨ "ꯍꯣꯏ, ꯍꯣꯏ" ꯍꯥꯏꯗꯨꯅ ꯃꯍꯥꯛꯁꯨ ꯃꯆꯥꯅꯨꯄꯥ ꯑꯗꯨꯒꯤ ꯃꯅꯥꯛꯇꯒꯤ ꯆꯠꯈꯤ꯫ ꯃꯁꯨꯝꯅ ꯇꯧꯗꯨꯅ ꯀꯣꯀꯤꯂꯥ ꯉꯁꯥꯏ ꯑꯌꯨꯛ ꯑꯃꯨꯛ ꯏꯔꯨꯖꯔꯨꯔꯕꯁꯨ ꯑꯃꯨꯛꯀꯁꯨ ꯏꯖꯒꯦ" ꯍꯥꯏꯗꯨꯅ ꯃꯍꯥꯛ ꯄꯨꯈ꯭ꯔꯤꯔꯣꯝꯗ ꯄꯔꯞ ꯄꯔꯞ ꯀꯨꯝꯊꯔꯛꯏ꯫ ꯃꯇꯝ ꯑꯗꯨꯗ ꯃꯍꯥꯛꯀꯤ ꯃꯇꯨꯡꯂꯣꯝꯗꯒꯤ ꯀꯅꯥꯒꯨꯝꯕ ꯑꯃ ꯒꯨꯗ꯭ꯔꯨꯡ ꯒꯨꯗ꯭ꯔꯨꯡ ꯆꯦꯟꯁꯤꯜꯂꯛꯂꯒ ꯃꯍꯥꯛꯀꯤ ꯃꯁꯥꯗ ꯇꯣꯝ ꯂꯥꯎꯅ ꯊꯦꯡꯖꯤꯜꯂꯛꯄꯒꯨꯝ ꯃꯅꯪꯒꯟꯗ ꯊꯦꯡꯖꯤꯜꯂꯛꯄ ꯑꯗꯨꯗ ꯈꯣꯡꯐꯝ ꯑꯃꯅꯤ ꯆꯦꯜꯂꯤ, ꯑꯗꯨꯒ ꯇꯨꯁꯟꯒꯦ ꯇꯧꯏ꯫ ꯇꯨꯡ ꯂꯩꯊꯣꯔꯛꯇꯨꯅ ꯌꯦꯡꯕꯗꯗꯤ ꯀꯅꯥꯁꯨ ꯂꯩꯔꯝꯈꯤꯗꯦ꯫ ꯑꯔꯥꯞꯄꯗ ꯃꯍꯥꯛꯀꯤ ꯃꯆꯥꯅꯨꯄꯥꯗꯣ ꯌꯥꯝꯅ ꯀꯟꯅ ꯍꯥꯄꯨ ꯁꯦꯡꯂꯤ꯫ ꯃꯗꯨ ꯎꯕꯗ ꯀꯣꯀꯤꯂꯥꯅ, "ꯀꯔꯤꯅꯣ? ꯀꯩꯅꯣꯅꯦꯍꯦ? ꯍꯧꯖꯤꯛꯇ ꯑꯩꯒꯤ ꯇꯨꯡꯗ ꯒꯨꯔꯨꯡ ꯒꯨꯔꯨꯡ ꯆꯦꯟꯁꯤꯜꯂꯛꯂꯒ ꯂꯥꯛꯇ ꯏꯜꯂꯝꯂꯤꯕꯗꯨꯕꯨ ꯀꯅꯥ ꯑꯣꯏꯔꯕꯖꯥꯠꯅꯣ? ꯀꯤꯔꯦꯗꯀꯣ ꯁꯩꯇ ꯑꯣꯏꯕ꯫ ꯑꯩꯒꯤ ꯏꯁꯥꯗ ꯇꯧꯔꯛꯂꯤꯕꯁꯤ ꯑꯩꯒꯤ ꯋꯥꯈꯜꯅ ꯅꯠꯇ꯭ꯔꯦ꯫" ꯑꯁꯨꯝꯅ ꯋꯥꯈꯜ ꯈꯟꯅ ꯈꯟꯅ ꯄꯨꯈ꯭ꯔꯤꯒꯤ ꯊꯣꯡꯒ꯭ꯔꯥꯔꯣꯝꯗ ꯄꯔꯞ ꯄꯔꯞ ꯀꯨꯝꯊꯔꯛꯂꯤ, ꯑꯗꯨꯒ ꯊꯣꯡꯒ꯭ꯔꯥ ꯑꯗꯨꯗ ꯂꯦꯞꯂꯒ ꯃꯍꯥꯛꯅ ꯏꯁꯤꯡ ꯁꯣꯛꯀꯠꯂꯒ ꯏꯔꯨꯖꯔꯤ꯫ ꯑꯁꯨꯝꯅ ꯃꯍꯥꯛꯅ ꯏꯔꯨꯖꯔꯤꯉꯩ ꯃꯇꯝ ꯑꯗꯨꯗ ꯃꯍꯥꯛꯀꯤ ꯃꯅꯥꯛꯇ ꯀꯅꯥꯒꯨꯝꯕ ꯑꯃ ꯐꯝꯂꯒ ꯂꯩꯕꯒꯤ ꯃꯑꯣꯡꯗ ꯃꯁꯥꯗ ꯁꯥꯎꯍꯨꯝ ꯑꯃ ꯐꯪꯉꯤ꯫ ꯃꯇꯝ ꯑꯗꯨꯗ ꯀꯣꯀꯤꯂꯥꯅ ꯃꯍꯥꯛꯅ ꯇꯨꯡꯂꯣꯝꯗ ꯐꯠ ꯂꯩꯊꯣꯛꯇꯨꯅ ꯌꯦꯡꯕ ꯃꯇꯝꯗ ꯀꯅꯥꯁꯨ ꯂꯩꯔꯝꯗꯦ꯫ ꯀꯣꯀꯤꯂꯥ ꯀꯨꯏꯅ ꯂꯩꯔꯨꯗ꯭ꯔꯦ꯫ ꯏꯁꯤꯡꯗꯣ ꯖꯣꯔꯣ ꯖꯣꯔꯣ ꯍꯩꯊꯔꯒ ꯐꯗꯤꯗꯨꯅ ꯃꯁꯥꯗꯣ ꯀꯥꯕꯛ ꯀꯥꯕꯛ ꯅꯥꯟꯊꯣꯛꯂꯒ ꯄꯔꯞ ꯄꯔꯞ ꯄꯨꯈ꯭ꯔꯤꯗꯨꯗꯒꯤ ꯀꯥꯔꯛꯈꯤ꯫ ꯑꯁꯨꯝꯅ ꯃꯍꯥꯛꯅ ꯄꯨꯈ꯭ꯔꯤꯗꯨꯗꯒꯤ ꯄꯔꯞ ꯄꯔꯞ ꯀꯥꯔꯛꯄ ꯃꯇꯝꯗ ꯀꯣꯀꯤꯂꯥꯒꯤ ꯇꯨꯡꯂꯣꯝꯗꯒꯤ "ꯀꯣꯀꯤꯂꯥ" ꯍꯥꯏꯗꯨꯅ ꯀꯧꯔꯛꯄꯗꯨꯗ ꯀꯣꯀꯤꯂꯥ "ꯀꯅꯥꯅꯣꯅꯦ?" ꯍꯥꯏꯗꯨꯅ ꯇꯨꯡꯗ ꯐꯠ ꯂꯩꯊꯣꯛꯂꯒ ꯌꯦꯡꯂꯤ꯫ ꯑꯗꯨꯕꯨ ꯀꯅꯥꯁꯨ ꯂꯩꯔꯝꯈꯤꯗꯦ꯫ ꯇꯧꯕꯇꯕꯨ ꯀꯅꯥꯒꯨꯝꯕ ꯑꯃꯗꯤ ꯄꯨꯈ꯭ꯔꯤ ꯑꯗꯨꯗ ꯁꯠ ꯄꯥꯛꯊꯈꯤꯕꯒꯨꯝꯅ ꯍꯥꯏꯐꯦꯠ ꯎꯍꯧꯏ꯫ ꯀꯅꯥꯒꯨꯝꯕ ꯑꯃ ꯄꯨꯈ꯭ꯔꯤꯒꯤ ꯅꯥꯄꯤ ꯃꯔꯛ ꯑꯗꯨꯗ ꯁꯠ ꯄꯥꯛꯊꯈꯤꯕ ꯑꯗꯨꯗ ꯀꯣꯀꯤꯂꯥ, "ꯀꯩꯅꯣꯅꯦ, ꯃꯤ ꯂꯨꯝꯃꯒ ꯂꯩꯔꯤꯕ ꯖꯥꯠꯂꯥ?" ꯑꯁꯨꯝꯅ ꯈꯜꯂꯒ ꯃꯨꯟꯅ ꯌꯦꯡꯗꯨꯅ ꯂꯩꯔꯤꯉꯩ ꯇꯨꯡꯂꯣꯝꯗꯒꯤ ꯇꯥꯞ ꯂꯥꯎꯅ ꯀꯅꯥꯒꯨꯝꯕ ꯑꯃꯅ ꯄꯥꯏꯔꯛꯄꯗꯨꯗ ꯀꯣꯀꯤꯂꯥ ꯈꯪꯄ꯭ꯔꯦꯛ ꯈꯪꯗꯨꯅ ꯕꯥꯔꯇꯤꯟꯒꯗꯣ ꯃꯈꯥꯗ ꯄ꯭ꯔꯣꯡ ꯄ꯭ꯔꯥꯡ ꯂꯥꯎꯅ ꯊꯥꯗꯩ꯫ ꯃꯇꯝ ꯑꯗꯨꯗ ꯀꯣꯀꯤꯂꯥꯒꯤ ꯃꯆꯥꯅꯨꯄꯥꯅ, "ꯀꯩꯗꯧꯔꯒꯦ ꯄꯥꯕꯨꯡ? ꯑꯩꯅ ꯀꯧꯕꯁꯨ ꯇꯥꯗꯦ, ꯀꯔꯤ ꯌꯦꯡꯂꯤꯕꯅꯣ?" "ꯑꯍꯥ, ꯑꯇꯦ, ꯅꯪꯕꯨ ꯑꯩꯕꯨ ꯀꯧꯈꯤꯕ꯭ꯔꯅꯦ?" "ꯄꯥꯕꯨꯡ, ꯑꯍꯥꯎꯅꯦ, ꯀꯩꯗꯧꯔꯒꯦ ꯅꯪꯕꯨ? ꯅꯠꯇꯦ, ꯉꯔꯥꯡꯗꯒꯤ ꯅꯪꯁꯤ ꯀꯩꯅꯣꯝ ꯇꯧ ꯇꯧꯏ꯫" "ꯑꯩꯕꯣ? ꯑꯩ ꯀꯩꯁꯨ ꯇꯧꯗꯦꯅ꯫" "ꯁꯤꯕꯤ, ꯀꯅꯥꯅꯣ ꯑꯃ ꯑꯩꯉꯣꯟꯗ ꯀꯧꯔꯛꯄꯗꯧꯅ ꯇꯧꯕꯗꯨꯗ ꯑꯗꯨꯗ ꯌꯦꯡꯊꯣꯛꯎꯕꯩ ꯋꯥꯅꯤ꯫" "ꯈꯪꯗ꯭ꯔꯦꯅꯦ ꯏꯕꯨꯡꯉꯣ꯫ ꯉꯥꯏꯈꯣ, ꯅꯣꯏꯒꯤ ꯄꯥꯕꯨꯡ ꯅꯤꯡꯊꯦꯝꯗꯨꯕꯨ ꯁꯣꯔꯥ ꯁꯣꯟꯒꯗꯕ ꯀꯌꯥꯝ ꯋꯥꯠꯂꯤꯕꯖꯥꯠꯅꯣ?" "ꯄꯥꯕꯨꯡ, ꯉꯁꯤ ꯅꯤꯅꯤ ꯍꯨꯝꯅꯤꯗ ꯉꯥꯏꯁꯤꯜꯂꯛꯂꯕꯅꯤ꯫ ꯑꯣ, ꯉꯁꯤ ꯅꯤꯅꯤ ꯍꯨꯝꯅꯤꯗ ꯉꯥꯏꯔꯕ꯭ꯔꯥ? ꯃꯥꯒꯤ ꯊꯋꯥꯏ ꯃꯌꯦꯜꯅ ꯑꯩꯒꯤ ꯏꯇꯨꯡ ꯏꯟꯅꯔꯕ꯭ꯔꯥ ꯀꯔꯤꯅꯣ ꯈꯪꯗ꯭ꯔꯦ꯫ ꯃꯥꯗꯣ ꯁꯣꯔꯥꯠ ꯁꯣꯜꯂꯒ ꯐꯔꯛꯄꯁꯨ ꯌꯥꯏ꯫ ꯈꯪꯗ꯭ꯔꯦ ꯇꯧꯔꯤꯁꯤ ꯏꯕꯨꯡꯉꯣ꯫" ꯑꯁꯨꯝꯅ ꯍꯥꯏꯔꯒ ꯕꯥꯔꯇꯤꯟ ꯑꯗꯣ ꯂꯧꯈꯠꯂꯤ꯫ ꯕꯥꯔꯇꯤꯟ ꯑꯗꯨꯗ ꯌꯥꯎꯕ ꯏꯁꯤꯡꯗꯤ ꯂꯣꯏꯅꯃꯛ ꯍꯩꯗꯣꯛꯈ꯭ꯔꯕꯅꯤ꯫ ꯃꯈꯥ ꯇꯥꯅ ꯑꯃꯨꯛ ꯍꯟꯅ ꯄꯔꯞ ꯄꯔꯞ ꯄꯨꯈ꯭ꯔꯤ ꯑꯗꯨꯗ ꯂꯥꯛꯂꯒ ꯏꯁꯤꯡ ꯑꯗꯨ ꯁꯣꯛꯂꯦ꯫ ꯍꯟꯗꯛꯃꯨꯛꯇꯤ ꯃꯥꯒꯤ ꯃꯆꯥꯅꯨꯄꯥ ꯌꯥꯎꯕꯅꯔ ꯀꯔꯤꯅꯣ, ꯀꯔꯤ ꯑꯃꯠꯇ ꯇꯧꯔꯛꯈꯤꯗ꯭ꯔꯦ꯫ ꯀꯣꯀꯤꯂꯥ ꯏꯁꯤꯡ ꯑꯗꯣ ꯁꯣꯛꯀꯠꯂꯒ ꯄꯔꯞ ꯄꯔꯞ ꯃꯌꯨꯝꯂꯣꯝꯗ ꯂꯥꯛꯇꯨꯅ ꯃꯐꯤ ꯑꯀꯪꯕ ꯍꯣꯡꯗꯣꯛꯇꯨꯅ ꯆꯥꯛꯁꯪꯂꯣꯝꯗ ꯑꯗꯨꯃꯛ ꯆꯪꯈ꯭ꯔꯕꯅꯤ꯫ ꯑꯁꯨꯝꯅ ꯇꯧꯗꯨꯅ ꯃꯇꯝ ꯑꯗꯨ ꯍꯧꯈ꯭ꯔꯦ꯫ ꯅꯨꯡꯊꯤꯜ ꯅꯨꯃꯤꯗꯥꯡ ꯃꯇꯝ ꯑꯣꯏꯔꯛꯄ ꯑꯗꯨꯗ ꯃꯍꯥꯛ ꯃꯐꯤ ꯃꯔꯣꯟ ꯁꯠ ꯁꯠ ꯂꯣꯏꯁꯤꯜꯂꯤ꯫ ꯃꯍꯥꯛꯀꯤ ꯃꯃꯥꯟꯅꯕ ꯑꯃꯅ ꯊꯕꯛ ꯑꯃ ꯆꯠꯂꯨꯁꯤ ꯍꯥꯏꯔꯛꯈꯤꯕ ꯑꯗꯨꯒꯤꯗꯃꯛ ꯃꯍꯥꯛ ꯂꯣꯏꯁꯤꯜꯂꯛꯂꯤꯕꯅꯤ꯫ ꯑꯁꯨꯝꯅ ꯇꯧꯗꯨꯅ ꯀꯣꯀꯤꯂꯥ ꯃꯃꯥꯟꯅꯕ ꯑꯗꯨꯒꯤ ꯃꯌꯨꯝꯗ ꯂꯥꯛꯂꯤ꯫ ꯃꯃꯥꯟꯅꯕ ꯑꯗꯨꯒ ꯊꯦꯡꯅꯔꯗꯨꯅ ꯋꯥꯔꯤ ꯋꯥꯇꯥꯏ ꯈꯔ ꯁꯥꯟꯅꯔꯕ ꯃꯇꯨꯡꯗ ꯊꯕꯛ ꯑꯗꯨꯒꯤꯗꯃꯛꯇ ꯃꯈꯣꯏ ꯂꯥꯛꯂꯤ꯫ ꯑꯁꯨꯝꯅ ꯇꯧꯗꯨꯅ ꯃꯈꯣꯏꯅ ꯂꯥꯛꯂꯤꯕ ꯊꯕꯛ ꯑꯁꯤ ꯀꯅꯥꯒꯨꯝꯕ ꯃꯤꯑꯣꯏ ꯑꯃꯒꯤ ꯃꯅꯥꯛꯇ ꯂꯥꯛꯂꯒ ꯃꯤꯑꯣꯏ ꯑꯗꯨꯒꯤ ꯊꯕꯛ ꯈꯔ ꯇꯧꯒꯗꯕꯅꯤ꯫ ꯊꯕꯛ ꯑꯗꯨꯗꯤ ꯃꯤꯑꯣꯏ ꯑꯗꯨꯅ ꯍꯥꯏꯔꯛꯄ ꯃꯐꯝ ꯑꯃꯗ ꯄꯣꯠ ꯑꯃ ꯊꯤꯜꯂꯨꯒꯗꯕꯅꯤ꯫ ꯃꯇꯝ ꯑꯗꯨꯗ ꯀꯣꯀꯤꯂꯥꯅ, "ꯀꯔꯤ ꯄꯣꯠꯅꯣ ꯑꯩꯈꯣꯏꯅ ꯊꯤꯜꯂꯨꯒꯗꯧꯔꯤꯕꯁꯤꯕꯣ?" ꯍꯥꯏꯗꯨꯅ ꯍꯪꯂꯛꯄꯗ, ꯃꯥꯒꯤ ꯃꯃꯥꯟꯅꯕ ꯑꯗꯨꯅ, "ꯍꯦꯔꯥ, ꯑꯇꯩ ꯀꯔꯤꯁꯨ ꯅꯠꯇꯦ, ꯒꯟꯖꯥ ꯍꯥꯏꯕꯗꯨꯅꯤꯕꯣ꯫ ꯃꯁꯤ ꯈꯔ ꯈꯔ ꯇꯧꯔꯒ ꯑꯩꯁꯨ ꯁꯦꯟꯁꯦ ꯈꯔ ꯈꯔ ꯇꯥꯜꯂꯤꯕꯅꯤ꯫ ꯑꯍꯜ ꯑꯩꯈꯣꯏꯗꯗꯤ ꯄꯨꯂꯤꯁ ꯊꯥꯅꯥꯅꯁꯨ ꯑꯃꯠꯇ ꯐꯥꯕꯤꯗꯦꯗꯣ꯫ ꯑꯗꯨꯅ ꯅꯨꯡꯉꯥꯏꯈ꯭ꯔꯕꯖꯥꯠꯅꯤ꯫ ꯁꯦ, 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 ꯄꯨꯅꯕ ꯇꯧꯁꯤꯁꯦ꯫" ꯑꯁꯨꯝꯅ ꯍꯥꯏꯅꯔꯗꯨꯅ ꯀꯣꯀꯤꯂꯥ ꯑꯃꯗꯤ ꯃꯍꯥꯛꯀꯤ ꯃꯃꯥꯟꯅꯕ ꯃꯈꯣꯏ ꯑꯅꯤꯗꯣ ꯃꯈꯣꯏꯅ ꯄꯨꯒꯗꯧꯔꯤꯕ ꯄꯣꯠ ꯑꯗꯣ ꯌꯦꯟꯊꯣꯛꯅꯔꯕ ꯃꯇꯨꯡꯗ ꯃꯈꯣꯏꯅ ꯆꯦꯛꯁꯤꯟꯅ ꯌꯦꯞꯁꯤꯟꯗꯨꯅ ꯄꯨꯔꯒ ꯂꯥꯛꯂꯤ꯫ ꯍꯥꯏꯕꯒ ꯇꯧꯕꯒ ꯃꯈꯣꯏꯒꯤ ꯍꯦꯛ ꯃꯃꯥꯡꯗ ꯄꯨꯂꯤꯁ ꯀꯌꯥ ꯑꯃ ꯂꯩꯔꯝꯃꯤ꯫ ꯑꯗꯨꯕꯨ ꯀꯣꯀꯤꯂꯥ ꯑꯃꯗꯤ ꯃꯃꯥꯟꯅꯕ ꯃꯈꯣꯏ ꯑꯅꯤ ꯋꯥꯔꯤ ꯁꯥ ꯁꯥꯗꯨꯅ ꯆꯩꯁꯨ ꯑꯃꯒ ꯀꯣꯛ ꯀꯣꯛ ꯆꯠꯈꯤꯕꯗꯨꯗ ꯀꯔꯤꯃꯠꯇ ꯇꯧꯔꯛꯇꯦ, ꯍꯟꯅ ꯐꯥꯎꯕ ꯌꯦꯡꯕꯤꯔꯛꯇꯦ꯫ ꯑꯁꯨꯝꯅ ꯀꯣꯀꯤꯂꯥ ꯑꯃꯗꯤ ꯃꯍꯥꯛꯀꯤ ꯃꯃꯥꯟꯅꯕ ꯑꯗꯨꯅ ꯌꯥꯝꯅ ꯍꯩꯅ ꯁꯤꯡꯅ ꯄꯣꯠ ꯑꯗꯣ ꯃꯈꯣꯏꯅ ꯊꯝꯒꯗꯕ, ꯄꯤꯔꯨꯒꯗꯕ ꯖꯒꯥ ꯑꯗꯨ ꯐꯥꯎꯕ ꯄꯤꯔꯨꯔꯤ꯫ ꯃꯗꯨꯒꯤ ꯑꯋꯥꯃꯟ ꯑꯣꯏꯅ ꯄꯩꯁꯥꯁꯨ ꯄꯤꯔꯛꯂꯤ꯫ ꯃꯇꯝ ꯑꯗꯨꯗ ꯀꯣꯀꯤꯂꯥꯅ, "ꯏꯇꯥꯎ, ꯅꯪꯗꯤ ꯌꯥꯝꯅ ꯐꯕ ꯃꯍꯩ ꯑꯃꯕꯨ ꯄꯥꯏꯔꯝꯃꯤꯗꯅ꯫ ꯁꯤꯕꯨ ꯑꯣꯏꯔꯗꯤ ꯑꯩ ꯀꯩꯗꯧꯕꯒꯤ ꯏꯆꯥ ꯏꯁꯨꯗꯒꯤ ꯅꯤꯖꯔꯨꯗꯦꯒꯦ? ꯍꯩ, ꯃꯁꯤꯗꯤ ꯇꯧꯔꯝꯗꯥꯏꯗ ꯈꯔ ꯈꯔ ꯍꯥꯏꯔꯝꯃꯨ ꯍꯩ꯫" ꯑꯁꯨꯝꯅ ꯍꯥꯏꯔꯗꯨꯅ ꯃꯈꯣꯏ ꯑꯅꯤ ꯅꯣꯛꯃꯤꯟꯅꯔꯤ꯫ ꯃꯁꯤꯒꯤ ꯃꯇꯨꯡ ꯅꯨꯃꯤꯗꯥꯡ ꯋꯥꯏꯔꯝꯒꯤ ꯃꯇꯝ ꯑꯣꯏꯁꯤꯜꯂꯛꯂꯤ꯫ ꯅꯨꯃꯤꯠ ꯃꯝꯁꯤꯜꯂꯛꯂꯕꯅꯤ꯫ ꯀꯣꯀꯤꯂꯥ ꯑꯃꯗꯤ ꯃꯃꯥꯟꯅꯕꯗꯣ "ꯆꯠꯂꯁꯤ ꯂꯥꯛꯑꯣ, ꯃꯌꯨꯝꯗ ꯍꯜꯂꯁꯤ" ꯍꯥꯏꯗꯨꯅ ꯄꯔꯞ ꯄꯔꯞ ꯍꯜꯂꯛꯂꯤ꯫ ꯀꯣꯀꯤꯂꯥ ꯑꯃꯗꯤ ꯃꯍꯥꯛꯀꯤ ꯃꯔꯨꯞ ꯑꯗꯨꯅ ꯀꯩꯊꯦꯜꯗꯒꯤ ꯀꯔꯤ ꯀꯔꯤꯅꯣ ꯃꯅꯥ ꯃꯁꯤꯡ ꯈꯔꯁꯨ ꯂꯩꯈꯤꯁꯤ ꯍꯥꯏꯗꯨꯅ ꯃꯅꯥ ꯃꯁꯤꯡꯁꯨ ꯈꯔ ꯂꯩꯔꯤ꯫ ꯀꯣꯀꯤꯂꯥꯅ ꯉꯍꯥꯟ ꯃꯈꯩ ꯆꯥꯅꯤꯡ ꯆꯥꯅꯤꯡ ꯂꯩꯔꯝꯕ ꯏꯟꯁꯥꯡ ꯅꯥꯄꯤ ꯄꯨꯝꯅꯃꯛ ꯃꯍꯥꯛꯅ ꯉꯁꯤ ꯄꯩꯁꯥ ꯐꯪꯂꯕꯅꯤꯅ ꯃꯗꯨ ꯂꯩꯗꯨꯅ ꯃꯌꯨꯝꯂꯣꯝꯗ ꯍꯜꯂꯛꯂꯤ꯫ ꯃꯁꯤꯒꯤ ꯃꯇꯨꯡ ꯀꯣꯀꯤꯂꯥꯒꯤ ꯃꯃꯥꯟꯅꯕ ꯑꯗꯨꯅ, "ꯐꯔꯦ, ꯑꯗꯨꯗꯤ ꯏꯇꯥꯎ, ꯑꯩꯁꯨ ꯌꯨꯝꯗ ꯍꯜꯂꯒꯦ꯫ ꯅꯪꯁꯨ ꯌꯨꯝꯗ ꯍꯜꯂꯣꯀꯣ, ꯇꯦꯛꯇ ꯀꯥꯏꯗꯅ ꯌꯨꯝ ꯌꯧꯕ ꯑꯣꯏꯌꯨ" ꯍꯥꯏꯗꯨꯅ ꯍꯥꯏꯅꯔꯕ ꯃꯇꯨꯡ, ꯅꯨꯃꯤꯗꯥꯡꯒꯤ ꯄꯨꯡ 6 ꯈꯔ ꯍꯦꯜꯂꯛꯄ ꯑꯗꯨꯋꯥꯏꯗ ꯃꯌꯨꯝꯗ ꯍꯟꯖꯤꯜꯂꯛꯂꯤ꯫ ꯃꯇꯝꯁꯦ ꯅꯨꯃꯤꯠ ꯄꯨꯡꯇꯥ ꯇꯥꯔꯕꯅꯤ꯫ ꯀꯣꯀꯤꯂꯥ ꯃꯌꯨꯝ ꯌꯧꯅꯅꯕ ꯒꯝ ꯒꯝ ꯑꯁꯨꯝ ꯂꯥꯛꯂꯤ꯫ ꯃꯍꯥꯛꯅ ꯂꯥꯛꯄ ꯃꯇꯝꯗ ꯂꯝꯕꯤꯗ ꯃꯤꯁꯤꯡ ꯂꯤꯐꯠ ꯂꯤꯐꯠ ꯑꯃ ꯑꯅꯤ, ꯑꯃ ꯑꯅꯤꯗꯤ ꯊꯦꯡꯅꯩ꯫ ꯃꯈꯣꯏ ꯃꯤꯑꯣꯏ ꯑꯅꯤ ꯑꯅꯤ ꯋꯥꯔꯤ ꯁꯥꯟꯅꯔꯒ ꯂꯥꯛꯄ, ꯃꯤꯑꯣꯏ ꯑꯍꯨꯝ ꯋꯥꯔꯤ ꯁꯥꯟꯅꯔꯒ ꯂꯥꯛꯄ ꯉꯥꯛꯇꯅꯤ꯫ ꯅꯥꯏꯇꯣꯝ ꯂꯥꯛꯄꯗꯤ ꯑꯃꯠꯇ ꯌꯥꯎꯗꯦ꯫ ꯅꯥꯏꯇꯣꯝ ꯆꯠꯂꯤꯕ ꯍꯥꯏꯕꯕꯨ ꯀꯣꯀꯤꯂꯥ ꯃꯇꯣꯝꯇꯅꯤ꯫ ꯑꯁꯨꯝꯅ ꯑꯁꯨꯝ ꯂꯥꯛꯄꯅ ꯀꯣꯀꯤꯂꯥꯅ ꯃꯈꯣꯏꯒꯤ ꯊꯣꯡꯒꯥꯜ ꯌꯧꯒꯗꯕ ꯈꯔ ꯋꯥꯠꯂꯤꯉꯩ ꯃꯇꯝ ꯑꯗꯨꯗ ꯇꯨꯡꯂꯣꯝꯗꯒꯤ "ꯀꯣꯀꯤꯂꯥ" ꯍꯥꯏꯗꯨꯅ ꯀꯧꯔꯛꯄꯗ ꯀꯣꯀꯤꯂꯥ "ꯀꯅꯥꯅꯣ?" ꯍꯥꯏꯗꯨꯅ ꯇꯨꯡꯗ ꯁꯛ ꯂꯩꯊꯣꯛꯂꯒ ꯌꯦꯡꯂꯨꯏ꯫ ꯃꯇꯝ ꯑꯗꯨꯗ ꯂꯩꯔꯝꯂꯤꯕꯁꯤ ꯃꯃꯤꯠ ꯃꯅꯥ ꯂꯪꯇ꯭ꯔꯤꯛ ꯂꯪꯅ ꯉꯧꯔꯣꯛ ꯉꯧꯅ ꯄꯥꯡꯂꯒ ꯃꯁꯥ ꯃꯈꯩꯅ ꯃꯨꯁꯤꯟ ꯃꯨꯅ ꯃꯤꯒꯤ ꯃꯑꯣꯡ ꯃꯥꯟꯕ ꯑꯃ ꯂꯦꯞꯂꯒ ꯂꯝꯕꯤꯒꯤ ꯍꯦꯛ ꯃꯌꯥꯏꯃꯛꯇꯗ ꯂꯩꯔꯝꯂꯦ꯫ ꯃꯗꯨ ꯎꯕꯗ ꯀꯣꯀꯤꯂꯥ ꯁ꯭ꯋꯥꯏ ꯂꯥꯎꯈꯤꯗꯨꯅ ꯃꯍꯥꯛ ꯆꯩꯁꯨꯗꯨꯒ ꯀꯔꯤꯒ ꯌꯥꯝꯅ ꯊꯨꯅ ꯃꯌꯨꯝ ꯌꯧꯅꯅꯕ ꯄꯣꯌꯣꯝꯗꯨꯒ ꯄꯔꯞ ꯄꯔꯞ ꯆꯠꯂꯤ꯫ ꯃꯇꯝ ꯑꯗꯨꯗ ꯃꯍꯥꯛꯀꯤ ꯃꯇꯨꯡꯗ ꯍꯧꯖꯤꯛ ꯀꯧꯔꯛꯈꯤꯕꯗꯣ ꯃꯥꯒꯤ ꯃꯅꯥꯛ ꯇꯝꯅ ꯄꯥꯏꯗꯨꯅ ꯂꯥꯛꯄꯒꯨꯝ ꯃꯥꯒꯤ ꯃꯁꯥꯗ ꯐꯥꯎꯔꯤ꯫ ꯃꯇꯝ ꯑꯗꯨꯗ ꯀꯣꯀꯤꯂꯥꯅ ꯃꯨꯔꯨꯝ ꯃꯨꯔꯨꯝ ꯀꯔꯤ ꯀꯔꯤꯅꯣ ꯈꯔꯁꯨ ꯁꯣꯜꯂꯤꯕꯅꯤ꯫ ꯃꯇꯝ ꯑꯗꯨꯗ ꯑꯃꯨꯛꯀꯁꯨ ꯇꯨꯡꯂꯣꯝꯗꯒꯤ, "ꯀꯣꯀꯤꯂꯥ, ꯅꯪꯅ ꯇꯧꯔꯤꯕꯁꯤꯕꯨ ꯀꯔꯤꯅꯣ?" ꯑꯗꯨꯝꯅ ꯍꯥꯏꯔꯛꯄꯗ ꯀꯣꯀꯤꯂꯥꯗꯤ "ꯀꯔꯤꯅꯣ ꯃꯥꯅ ꯇꯧꯔꯛꯂꯤꯕꯁꯤꯅ?" ꯍꯥꯏꯗꯨꯅ ꯃꯍꯥꯛ ꯆꯞ ꯂꯦꯞꯄꯤ꯫ ꯃꯇꯝ ꯑꯗꯨꯗ ꯀꯣꯀꯤꯂꯥꯅ, "ꯅꯪ ꯀꯅꯥꯅꯣ? ꯅꯪꯕꯨ ꯀꯅꯥꯅꯣ? ꯑꯩꯒꯤ ꯊꯕꯛ ꯊꯧꯔꯝ ꯈꯨꯗꯤꯡꯃꯛꯇ ꯀꯣꯏꯆꯦꯟ ꯁꯦꯟꯅꯗꯨꯅ ꯀꯣꯏꯌꯦꯡ ꯌꯦꯡꯁꯤꯜꯂꯤꯕ ꯅꯪꯕꯨ ꯀꯅꯥꯅꯣ?" "ꯑꯣ, ꯅꯪ ꯑꯩꯒꯤ ꯈꯣꯟꯖꯦꯜ ꯐꯥꯎꯕ ꯈꯪꯗ꯭ꯔꯕꯅꯤꯅꯦ꯫ ꯀꯣꯀꯤꯂꯥ ꯍꯟꯗꯛꯃꯨꯛꯇꯤ ꯁ꯭ꯋꯥꯏ ꯂꯥꯎꯈ꯭ꯔꯦ꯫ ꯂꯩꯈꯤꯗ꯭ꯔꯕ ꯃꯍꯥꯛꯀꯤ ꯃꯔꯨꯞ ꯅꯤꯡꯊꯦꯝꯒꯤ ꯈꯣꯟꯖꯦꯜꯅꯤ ꯍꯥꯏꯕꯁꯤ ꯃꯍꯥꯛ ꯍꯧꯖꯤꯛꯇ ꯒ꯭ꯌꯥꯟ ꯇꯥꯔꯛꯂꯤ꯫ ꯃꯇꯝ ꯑꯗꯨꯗ ꯀꯣꯀꯤꯂꯥ ꯁꯤꯈ꯭ꯔꯕ ꯃꯤ ꯑꯃꯅ ꯃꯍꯥꯛꯀꯤ ꯃꯇꯨꯡꯗ ꯏꯟꯅꯔꯛꯇꯨꯅ ꯍꯟꯖꯤꯟ ꯍꯟꯖꯤꯟ ꯀꯧꯔꯛꯄ ꯑꯁꯤꯗꯅꯤ ꯃꯥꯅ ꯍꯨꯃꯥꯡ ꯀꯥꯡꯂꯤꯕꯁꯤ꯫ ꯃꯁꯥ ꯑꯗꯣ ꯊꯛ ꯊꯛ ꯅꯤꯛꯇꯨꯅ ꯆꯠꯄꯁꯨ ꯉꯝꯗ꯭ꯔꯦ, ꯏꯐꯥ ꯐꯥꯖꯤꯜꯂꯤ꯫ ꯃꯇꯝ ꯑꯗꯨꯗ ꯀꯣꯀꯤꯂꯥꯅ, "ꯀꯩꯒꯤꯅꯣ ꯅꯪꯅ ꯂꯥꯏꯔꯩꯄꯥꯛꯇ ꯆꯠꯀꯦꯗꯤ ꯂꯩꯇ꯭ꯔꯗꯅ ꯑꯩꯒꯤ ꯏꯇꯨꯡ ꯀꯣꯏꯏꯟ ꯏꯟꯅꯔꯒ ꯂꯩꯔꯤꯕꯁꯤꯕꯨ ꯀꯔꯤꯒꯤꯅꯣ?" "ꯑꯣ, ꯀꯣꯀꯤꯂꯥ, ꯅꯪꯅ ꯉꯔꯥꯡ ꯑꯍꯤꯡ ꯀꯧꯔꯤꯕꯗꯣ ꯑꯩꯅꯤꯅꯦ꯫ ꯑꯩ ꯍꯥꯏꯒꯦ ꯃꯨꯟꯅ ꯇꯥꯎ꯫ ꯅꯍꯥꯛꯅ ꯑꯩꯒꯤ ꯁꯣꯔꯥꯠ ꯂꯣꯏꯔꯕ ꯃꯇꯨꯡꯗ ꯀꯧꯕ ꯑꯣꯏꯔꯝꯂꯒꯗꯤ ꯅꯪꯒꯤ ꯋꯥꯈꯜꯗ ꯅꯤꯡꯖꯔꯤꯕꯗꯣ ꯂꯥꯛꯂꯝꯕꯁꯨ ꯌꯥꯕꯅꯤ꯫ ꯑꯗꯨꯕꯨ ꯅꯪꯅ ꯀꯧꯔꯤꯕ ꯑꯗꯨꯗꯤ ꯇꯤꯃꯨ ꯂꯥꯏꯃꯨ ꯂꯥꯛꯅꯗꯕ ꯂꯥꯏꯋꯥ ꯃꯟꯇ꯭ꯔꯅꯤ꯫ ꯑꯗꯨꯅ ꯁꯣꯔꯥꯠ ꯉꯥꯏꯔꯤꯕ ꯂꯩꯔꯛꯇ, ꯈꯨꯜꯂꯛꯇ, ꯈꯣꯡꯕꯥꯟ ꯂꯨꯛꯄꯥꯟꯗ ꯂꯩꯔꯤꯕ ꯑꯩꯕꯨ ꯅꯪꯒꯤ ꯂꯥꯏꯋꯥ ꯃꯟꯇ꯭ꯔ ꯑꯗꯨꯅ ꯅꯪꯒꯤ ꯅꯅꯥꯛꯇ ꯂꯥꯛꯅꯅꯕ ꯀꯧꯔꯛꯄꯒꯤ ꯊꯣꯡ ꯑꯗꯨ ꯍꯥꯡꯈ꯭ꯔꯦ꯫ ꯊꯣꯡ ꯑꯗꯨ ꯍꯥꯡꯗꯣꯛꯇꯨꯅ ꯊꯣꯛꯂꯛꯄꯗ ꯅꯍꯥꯛꯀ ꯊꯦꯡꯅꯔꯦ꯫ ꯅꯍꯥꯛꯅ ꯑꯩꯕꯨ ꯑꯃꯨꯛ ꯍꯟꯅ ꯂꯥꯏꯔꯝꯂꯦꯟꯗ ꯊꯥꯒꯗꯕꯅꯤ꯫ ꯅꯠꯇ꯭ꯔꯕꯗꯤ ꯑꯩ ꯂꯥꯏꯔꯝꯂꯦꯟ ꯌꯧꯕ ꯉꯝꯗꯅ ꯃꯤꯔꯥꯟ ꯂꯝꯕꯥ ꯊꯋꯥꯏ ꯑꯃꯒꯨꯝꯅ ꯀꯣꯏꯆꯠ ꯆꯠꯇꯨꯅ ꯂꯩꯔꯦ꯫ ꯃꯔꯝ ꯑꯗꯨꯅ ꯀꯣꯀꯤꯂꯥ, ꯅꯪꯅ ꯑꯩꯕꯨ ꯂꯥꯏꯔꯩꯄꯥꯛꯇ ꯑꯃꯨꯛꯇ ꯊꯥꯕꯤꯌꯨ꯫" ꯋꯥꯐꯝ ꯑꯗꯨ ꯇꯥꯕꯗ ꯀꯣꯀꯤꯂꯥꯗꯤ ꯍꯨꯃꯥꯡ ꯀꯥꯡꯕꯗꯣ ꯍꯦꯟꯒꯠꯂꯛꯂꯤ꯫ ꯃꯁꯥꯗꯣ ꯍꯤꯡꯂꯤꯕ꯭ꯔꯥ ꯁꯤꯔꯤꯕ꯭ꯔꯥ ꯒ꯭ꯌꯥꯟ ꯇꯥꯁꯤꯜꯂꯛꯇ꯭ꯔꯤ꯫ ꯃꯇꯝ ꯑꯗꯨꯗ ꯀꯣꯀꯤꯂꯥꯅ, "ꯀꯔꯤꯅꯣꯅꯦ ꯏꯇꯥꯎ ꯅꯤꯡꯊꯦꯝ, ꯅꯪꯅ ꯍꯥꯏꯔꯤꯕꯗꯨꯕꯨ? ꯑꯩꯗꯤ ꯂꯥꯏꯋꯥ ꯃꯟꯇ꯭ꯔ ꯍꯩꯕ ꯑꯃꯥꯏꯕꯁꯨ ꯅꯠꯇꯦ꯫ ꯑꯩꯅ ꯍꯩꯕ ꯍꯥꯏꯕꯕꯨ ꯅꯍꯥꯛꯅ ꯇꯥꯛꯂꯝꯕ ꯂꯥꯏꯋꯥ ꯑꯗꯨ ꯈꯛꯇꯅꯤ꯫ ꯑꯗꯨꯅ ꯑꯩꯅ ꯀꯔꯝꯅ ꯅꯍꯥꯛꯄꯨ ꯂꯥꯏꯔꯝꯂꯦꯟꯗ ꯊꯥꯒꯗꯧꯔꯤꯕꯅꯣ? ꯃꯪꯊꯣꯡ ꯊꯤꯡꯕꯁꯨ ꯍꯩꯇꯦ, ꯃꯪꯊꯣꯡ ꯍꯥꯡꯕꯁꯨ ꯍꯩꯇꯦ꯫ ꯑꯩꯗꯤ ꯃꯥꯏꯕ ꯑꯃꯁꯨ ꯅꯠꯇꯦ꯫ ꯑꯩꯅ ꯀꯝꯗꯧꯅ ꯅꯪꯒꯤ ꯃꯇꯦꯡ ꯄꯥꯡꯗꯨꯅ ꯅꯍꯥꯛꯄꯨ ꯂꯥꯏꯔꯝꯂꯦꯟꯗ ꯊꯥꯒꯗꯧꯔꯤꯕꯅꯣ? ꯁꯣꯔꯥꯠ ꯂꯣꯏꯔꯒ ꯃꯔꯥꯏꯅ ꯌꯧꯖꯈ꯭ꯔꯅꯤꯗ꯫" "ꯏꯇꯥꯎ ꯀꯣꯀꯤꯂꯥ, ꯅꯪꯅ ꯍꯥꯏꯔꯤꯕꯗꯨ ꯌꯥꯔꯔꯣꯏ꯫ ꯁꯣꯔꯥꯠ ꯂꯣꯏꯔꯕꯁꯨ ꯑꯩꯒꯤ ꯊꯋꯥꯏꯗꯤ ꯑꯗꯨꯃꯛ ꯅꯪꯒꯤ ꯅꯅꯥꯛꯇ ꯂꯩꯔꯒꯅꯤ꯫ ꯅꯪꯒ ꯂꯣꯏꯅꯅ ꯆꯠꯂꯕꯗꯤ ꯀꯩꯁꯨ ꯀꯥꯏꯗꯦ꯫ ꯑꯗꯨꯅ ꯅꯪꯒ ꯄꯨꯟꯅ ꯆꯠꯈ꯭ꯔꯁꯤ꯫" "ꯍꯦ, ꯀꯩꯅꯣꯅꯦ ꯏꯇꯥꯎ ꯅꯤꯡꯊꯦꯝ? ꯃꯔꯨꯞ ꯍꯥꯠꯄ ꯊꯕꯛ ꯇꯧꯔꯛꯀꯅꯨꯅꯦ꯫ ꯑꯩꯗꯤ ꯃꯇꯝ ꯌꯥꯝꯅ ꯋꯥꯠꯂꯤ꯫ ꯍꯟꯗꯛꯇ ꯊꯕꯛ ꯈꯨꯗꯣꯡꯆꯥꯕ ꯑꯃ ꯐꯪꯕꯒꯤ ꯍꯔꯥꯎꯔꯤꯉꯩꯁꯤꯗ ꯅꯪꯒ ꯑꯃꯨꯛ ꯆꯠꯈ꯭ꯔꯕꯗꯤ ꯑꯩꯗꯤ ꯀꯔꯝꯍꯥꯏꯅ ꯇꯧꯗꯣꯏꯕ? ꯍꯥ? ꯅꯠꯇꯦꯅꯦ, ꯑꯩ ꯁꯤꯔꯒꯕꯨ ꯌꯥꯒꯗ꯭ꯔꯣ? ꯍꯥ? ꯌꯥꯒꯗ꯭ꯔꯕ?" "ꯏꯇꯥꯎ, ꯀꯩꯗꯧꯕ ꯌꯥꯔꯣꯏꯗꯧꯔꯤꯕꯅꯣ? ꯅꯪꯒꯤ ꯊꯋꯥꯏꯅ ꯂꯥꯏꯔꯝꯂꯦꯟꯗ ꯆꯠꯄ ꯃꯇꯝꯗ ꯑꯩꯅ ꯅꯪꯒꯤ ꯅꯇꯨꯡ ꯏꯟꯅꯗꯨꯅ ꯆꯠꯀꯗꯧꯔꯤꯕꯅꯤ꯫ ꯅꯪꯕꯨ ꯄꯨꯁꯟꯅꯕꯒꯤꯗꯃꯛꯇ ꯍꯥꯡꯂꯛꯄ ꯊꯣꯡ ꯑꯗꯨꯗ ꯑꯩꯁꯨ ꯆꯪꯍꯧꯒꯗꯧꯔꯤꯕꯅꯤ꯫ ꯍꯧꯖꯤꯛꯇꯤ ꯅꯍꯥꯛꯅ ꯑꯁꯤꯕꯒꯤ ꯊꯣꯡ ꯑꯗꯨ ꯍꯥꯡꯗꯣꯛꯇꯨꯅ ꯑꯩꯕꯨ ꯀꯧꯈ꯭ꯔꯕꯅꯤꯅ ꯅꯪꯅ ꯑꯩꯕꯨꯁꯨ ꯑꯃꯨꯛ ꯊꯤꯟꯕꯤꯒꯗꯕꯅꯤ, ꯏꯇꯥꯎ꯫" "ꯑꯁ, ꯏꯇꯥꯎ, ꯑꯩ ꯁꯦꯡꯅ ꯍꯥꯏꯔꯕꯗ ꯅꯪꯕꯨ ꯊꯤꯟꯅꯕꯒꯤ ꯂꯩꯋꯥ ꯍꯩꯇꯦ꯫ ꯅꯪꯅ ꯍꯩꯔꯕꯗꯤ ꯈꯔ ꯇꯥꯛꯄꯤꯔꯛꯑꯣ, ꯑꯩ ꯁꯣꯜꯂꯛꯀꯦ꯫" "ꯏꯇꯥꯎ, ꯀꯜꯂꯤꯉꯩꯗ ꯇꯥꯟꯁꯤꯟꯈꯤꯕ ꯃꯍꯩ ꯑꯩ ꯂꯣꯏꯅꯃꯛ ꯀꯥꯎꯈ꯭ꯔꯦ꯫ ꯑꯩꯅ ꯅꯤꯡꯁꯤꯡꯕ ꯍꯥꯏꯕꯕꯨ ꯅꯍꯥꯛ ꯈꯛꯇꯅꯤ꯫ ꯍꯧꯖꯤꯛꯇꯤ ꯑꯩꯒꯤ ꯏꯆꯥ ꯏꯁꯨ, ꯄꯥꯔꯤ ꯁꯝꯕꯟ ꯄꯨꯝꯅꯃꯛ ꯑꯩ ꯂꯣꯏꯅꯃꯛ ꯀꯥꯎꯈ꯭ꯔꯦ꯫ ꯑꯩꯅ ꯅꯤꯡꯁꯤꯡꯕ ꯍꯥꯏꯕꯕꯨ ꯅꯍꯥꯛꯅ ꯑꯩꯕꯨ ꯀꯧꯔꯛꯂꯕꯅꯤꯅ ꯅꯪ ꯈꯛꯇꯅꯤ ꯑꯩꯅ ꯅꯤꯡꯁꯤꯡꯕ꯫" "ꯐꯔꯦꯅꯦ ꯏꯇꯥꯎ, ꯑꯗꯨ ꯑꯣꯏꯔꯒꯅ ꯑꯩ ꯑꯃ ꯍꯥꯏꯔꯒꯦ꯫ ꯅꯍꯥꯛꯅ ꯍꯩꯇ꯭ꯔꯕꯅꯤꯅ ꯅꯍꯥꯛꯅ ꯑꯍꯩꯕ ꯑꯃꯥꯏꯕ ꯑꯃ ꯇꯥꯟꯅꯔꯒ ꯑꯩꯕꯨ ꯑꯃꯨꯛꯇꯪ ꯂꯥꯏꯔꯝꯂꯦꯟꯗ ꯊꯥꯔꯅꯕ ꯇꯧ꯫ ꯅꯠꯇ꯭ꯔꯕꯗꯤ ꯏꯇꯥꯎ, ꯅꯪꯕꯨ ꯑꯩꯅ ꯁꯣꯏꯗꯅꯃꯛꯀꯤ ꯍꯟꯗꯛꯀꯤ ꯍꯞꯇꯥ ꯑꯁꯤꯗ ꯄꯨꯔꯒꯗꯕꯅꯤ꯫" ꯑꯁꯨꯝꯅ ꯍꯥꯏꯔꯛꯄꯗ ꯀꯣꯀꯤꯂꯥꯅ, "ꯑꯗꯨ ꯌꯥꯔꯣꯏ ꯍꯥꯏꯕꯅꯤꯃꯤ꯫ ꯑꯩ ꯅꯪꯒ ꯆꯠꯄ ꯁꯨꯡꯉꯝ ꯉꯝꯃꯣꯏ ꯍꯥꯏꯕꯅꯤꯃꯤ꯫" ꯑꯁꯨꯝꯅ ꯍꯥꯏꯔꯛꯄꯗꯨꯗ ꯀꯅꯥꯒꯨꯝꯕ ꯃꯤꯑꯣꯏ ꯈꯔꯅ, "ꯑꯦ, ꯏꯄꯨ ꯀꯣꯀꯤꯂꯥ, ꯀꯩꯗꯧꯔꯒꯦ? ꯀꯩꯅꯣ ꯆꯠꯄ ꯉꯝꯃꯣꯏ ꯂꯩꯔꯝꯃꯤꯁꯤꯅ? ꯍꯦꯂꯣꯏ ꯆꯪꯉꯕ꯭ꯔꯣ? ꯀꯥꯏ ꯆꯠꯈ꯭ꯔꯦ? ꯏꯁꯨ ꯁꯥ, ꯀꯩꯁꯨ ꯇꯧꯗꯦꯗ꯫ ꯅꯠꯇꯦ, ꯅꯣꯏꯕꯨ ꯌꯨꯝꯗ ꯍꯜꯂꯒꯦ ꯍꯥꯏꯕ꯭ꯔꯣ?" "ꯍꯣꯏ ꯏꯄꯨ, ꯑꯩꯈꯣꯏ ꯌꯨꯝꯗ ꯍꯜꯂꯛꯏꯕꯅꯦ꯫" "ꯑꯦ, ꯐꯔꯦ, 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 ꯆꯠꯂꯁꯤ ꯂꯥꯛꯑꯣ꯫" ꯑꯁꯨꯝꯅ ꯀꯣꯀꯤꯂꯥꯒ ꯍꯧꯖꯤꯛ ꯀꯩꯊꯦꯜ ꯀꯨꯝꯃꯛꯂꯤꯕ ꯑꯉꯥꯡꯁꯤꯡ ꯑꯗꯨꯒ ꯄꯨꯟꯅ ꯂꯥꯛꯃꯤꯟꯅꯔꯤ꯫ ꯃꯇꯝ ꯑꯗꯨꯗ ꯀꯣꯀꯤꯂꯥꯅ, "ꯅꯣꯏ ꯑꯉꯥꯡꯁꯤꯡꯗꯤ ꯀꯩꯊꯦꯜꯗ ꯀꯩꯗꯧꯕ ꯆꯠꯂꯨꯔꯤꯕꯅꯣꯅꯦ?" "ꯏꯄꯨ, ꯑꯩꯈꯣꯏꯗꯤ ꯏꯃꯥꯍꯣꯏꯒꯤ ꯄꯣꯠ ꯊꯤꯜꯂꯛꯄ ꯊꯣꯛꯂꯛꯄꯅꯤꯗ꯫ ꯊꯤꯜꯂꯝꯃꯒ ꯌꯨꯝꯗ ꯑꯃꯨꯛ ꯆꯪꯉꯛꯏꯕꯅꯤ꯫" "ꯑꯣ, ꯐꯩ, ꯐꯩ, ꯐꯩ꯫ ꯑꯍꯜ ꯑꯃꯒꯤ ꯃꯇꯦꯡ ꯄꯥꯡꯕꯁꯤ ꯏꯕꯨꯡꯉꯣ ꯑꯣꯟꯊꯣꯛꯅ ꯐꯈ꯭ꯔꯕ ꯖꯥꯠꯅꯤꯍꯦ꯫" ꯑꯁꯨꯝꯅ ꯋꯥꯔꯤ ꯋꯥꯇꯥꯏ ꯁꯥꯟꯅꯗꯨꯅ ꯂꯥꯛꯄꯅ ꯑꯉꯥꯡꯁꯤꯡ ꯑꯗꯨꯗꯤ ꯃꯈꯣꯏꯒꯤ ꯊꯣꯡꯒꯥꯜ ꯌꯧꯔꯦ ꯍꯥꯏꯗꯨꯅ ꯂꯩꯍꯧꯔꯦ꯫ ꯀꯣꯀꯤꯂꯥꯁꯨ ꯃꯍꯥꯛꯀꯤ ꯌꯨꯝꯒꯤ ꯊꯣꯡꯒꯥꯜ ꯌꯧꯔꯛꯇꯨꯅ ꯊꯣꯡꯒꯥꯜꯗ ꯄꯔꯞ ꯄꯔꯞ ꯆꯪꯉꯛꯏ꯫ ꯃꯇꯝ ꯑꯗꯨꯗ ꯀꯣꯀꯤꯂꯥꯒꯤ ꯅꯥꯀꯣꯡꯗ ꯀꯅꯥꯒꯨꯝꯕ ꯃꯤꯑꯣꯏ ꯑꯃꯅ, "ꯑꯩꯅ ꯍꯥꯏꯕꯗꯨ ꯀꯥꯎꯒꯅꯤ ꯀꯣꯀꯤꯂꯥ" ꯍꯥꯏꯔꯝꯂꯒ ꯃꯥꯡꯈ꯭ꯔꯦ꯫ ꯀꯣꯀꯤꯂꯥ ꯍꯣꯏꯁꯨ ꯍꯥꯏꯗꯤ ꯃꯥꯏꯁꯨ ꯍꯥꯏꯗꯤ ꯄꯔꯞ ꯄꯔꯞ ꯆꯪꯉꯛꯂꯒ ꯊꯣꯡ ꯑꯗꯨ ꯊꯤꯜꯂꯤ꯫ ꯃꯇꯝ ꯑꯗꯨꯗ ꯃꯍꯥꯛꯀꯤ ꯃꯆꯥꯅꯨꯄꯥ ꯑꯗꯨꯅ ꯊꯣꯡ ꯑꯗꯨ ꯍꯥꯡꯗꯣꯛꯂꯛꯏ꯫ ꯑꯗꯨꯒ ꯃꯆꯥꯅꯨꯄꯥ ꯑꯗꯨꯅ, "ꯄꯥꯕꯨꯡꯕꯨ ꯀꯗꯥꯏ ꯆꯠꯂꯨꯔꯤꯕꯅꯣ ꯑꯍꯜ ꯊꯪꯁꯤꯗ?" "ꯑꯦꯔꯥ, ꯑꯩꯒꯤ ꯏꯃꯥꯟꯅꯕ ꯑꯃꯒꯤ ꯊꯕꯛ ꯆꯠꯂꯨꯕꯅꯤ꯫" "ꯑꯁꯦ, ꯑꯁꯦ, ꯁꯤꯁꯦ ꯏꯃꯧ ꯅꯨꯄꯤꯗ ꯄꯤꯌꯨ꯫" ꯑꯁꯨꯝꯅ ꯌꯥꯝꯂꯕ ꯃꯅꯥ ꯃꯁꯤꯡ ꯃꯌꯥꯝ ꯑꯃ ꯄꯤꯔꯛꯄ ꯑꯗꯨꯗ ꯀꯣꯀꯤꯂꯥꯒꯤ ꯃꯆꯥꯅꯨꯄꯥꯅ, "ꯑꯦ, ꯀꯥꯏꯗꯅꯣ ꯁꯤꯗꯤ ꯄꯥꯕꯨꯡ? ꯄꯥꯕꯨꯡꯅ ꯂꯩꯔꯛꯂꯤꯕ꯭ꯔꯣ?" "ꯂꯩꯔꯛꯂꯤꯕꯅꯤ꯫ ꯑꯩꯁꯨ ꯅꯈꯣꯏꯒꯤ ꯈꯨꯔꯥ ꯏꯙꯜꯗꯣ, ꯃꯥꯒ ꯄꯨꯟꯅ ꯊꯕꯛ ꯑꯃ ꯍꯦꯛ ꯆꯠꯂꯨꯔꯦ꯫ ꯄꯩꯁꯥ ꯈꯔ ꯍꯦꯛ ꯐꯪꯉꯤ, ꯑꯗꯨꯗ ꯂꯩꯔꯛꯂꯤꯕꯅꯤꯗ꯫" ꯑꯁꯨꯝꯅ ꯃꯄꯥ ꯃꯆꯥ ꯋꯥꯔꯤ ꯁꯥꯟꯅꯔꯕ ꯃꯇꯨꯡꯗ ꯀꯣꯀꯤꯂꯥꯒꯤ ꯃꯆꯥꯅꯨꯄꯥ ꯑꯗꯨꯅ ꯃꯅꯥ ꯃꯁꯤꯡꯁꯤꯡ ꯑꯗꯣ ꯆꯥꯛꯈꯨꯝꯗ ꯄꯨꯁꯤꯟꯈ꯭ꯔꯦ꯫ ꯃꯇꯝ ꯑꯗꯨ ꯍꯧꯈ꯭ꯔꯦ꯫ ꯑꯍꯤꯡꯒꯤ ꯃꯇꯝ ꯑꯣꯏꯔꯛꯂꯤ꯫ ꯀꯣꯀꯤꯂꯥ ꯌꯥꯝꯅ ꯅꯨꯡꯉꯥꯏꯅ ꯇꯨꯝꯗꯨꯅ ꯂꯩꯔꯤꯉꯩ ꯃꯇꯝꯅꯤ꯫ ꯃꯇꯝ ꯑꯗꯨꯗ ꯀꯣꯀꯤꯂꯥꯒꯤ ꯃꯈꯣꯡ ꯑꯗꯣ ꯀꯅꯥꯒꯨꯝꯕ ꯑꯃꯅ ꯄꯥꯏꯔꯒ ꯆꯤꯡꯕꯒꯨꯝꯅ ꯈꯨꯌꯥ ꯑꯗꯨꯗ ꯇꯞꯅ ꯇꯞꯅ, ꯇꯞꯅ ꯇꯞꯅ ꯆꯤꯡꯂꯤ꯫ ꯃꯗꯨꯝꯅ ꯆꯤꯡꯂꯛꯄ ꯑꯗꯨꯗ ꯀꯣꯀꯤꯂꯥ ꯃꯤꯀꯞ ꯈꯪꯊꯣꯛ ꯊꯣꯔꯛꯂꯤ꯫ ꯑꯁꯨꯝꯅ ꯃꯍꯥꯛꯅ ꯃꯤꯀꯞ ꯑꯗꯣ ꯈꯪꯊꯣꯛ ꯊꯣꯔꯛꯄꯗꯗꯤ ꯃꯍꯥꯛꯀꯤ ꯃꯈꯣꯡ ꯑꯗꯣ ꯀꯥꯡꯈꯜ ꯃꯊꯛꯂꯣꯝꯗ ꯐꯠ ꯊꯥꯡꯒꯠꯂꯛꯏ, ꯃꯈ꯭ꯋꯥꯡꯒꯤ ꯁꯔꯨꯛ ꯃꯈꯩ꯫ ꯍꯥꯏꯕꯗꯤ ꯃꯈ꯭ꯋꯥꯡꯒꯤ ꯃꯈꯥ ꯃꯈꯩꯗꯣ ꯂꯣꯏꯅꯃꯛ ꯕꯛ ꯂꯥꯎꯅ ꯊꯥꯡꯒꯠꯂꯛꯂꯤꯕꯅꯤ꯫ ꯑꯗꯨꯒ ꯈꯨꯌꯥꯔꯣꯝꯗ ꯁꯣꯔꯣ ꯁꯣꯔꯣ ꯂꯥꯛꯇꯨꯅ ꯆꯤꯡꯊꯔꯛꯏ꯫ ꯇꯧꯔꯤꯕꯁꯤ ꯀꯅꯥꯒꯨꯝꯕ ꯑꯃ ꯐꯃꯨꯡ ꯃꯊꯛꯇ ꯂꯦꯞꯂꯒ ꯃꯍꯥꯛꯀꯤ ꯃꯈꯣꯡ ꯑꯗꯣ ꯄꯥꯏꯔꯒ ꯊꯥꯡꯒꯠꯂꯒ ꯆꯤꯡꯊꯕꯒꯨꯝꯕꯅꯤ꯫ ꯑꯗꯨꯝꯅ ꯇꯧꯔꯛꯄꯗ ꯀꯣꯀꯤꯂꯥ ꯇꯨꯝꯂꯨꯕꯒ ꯑꯣꯏꯕꯒ ꯏꯉꯥꯎ ꯉꯥꯎꯔꯗꯨꯅ ꯀꯣꯏꯂꯥꯎ ꯂꯥꯎ ꯂꯥꯎꯔꯛꯏ꯫ ꯀꯣꯀꯤꯂꯥꯅ ꯑꯗꯨꯝꯅ ꯀꯟꯅ ꯂꯥꯎꯔꯕꯁꯨ ꯀꯅꯥ ꯑꯃꯠꯇꯅ ꯇꯥꯈꯤꯗ꯭ꯔꯦ꯫ ꯃꯁꯤꯗꯒꯤꯗꯤ ꯀꯣꯀꯤꯂꯥ ꯃꯈꯣꯡ ꯑꯗꯣ ꯃꯍꯥꯛꯅ ꯐ꯭ꯔꯪ ꯐ꯭ꯔꯪ ꯆꯣꯡꯕꯗꯒꯤ ꯎꯆꯤꯟ ꯅꯥꯆꯤꯟ ꯅꯥꯟꯊꯣꯔꯛꯂꯤ꯫ ꯑꯗꯨꯒ ꯃꯍꯥꯛ ꯀꯥꯡꯈꯜ ꯑꯗꯣ ꯁꯠ ꯍꯥꯏꯗꯣꯛꯇꯨꯅ ꯀꯥꯡꯈꯗ ꯐꯠ ꯂꯥꯎꯅ ꯆꯣꯡꯊꯔꯛꯄꯗꯗꯤ ꯀꯥꯡꯈ ꯑꯗꯨꯗ ꯀꯅꯥꯒꯨꯝꯕ ꯃꯤꯑꯣꯏ ꯑꯃ ꯃꯃꯤꯠ ꯃꯅꯥ ꯏꯂꯪ ꯂꯪꯅ ꯃꯤ ꯑꯃ ꯀꯨꯜꯂꯒ ꯂꯩꯔꯝꯂꯦ, ꯃꯨꯁꯤꯟ ꯃꯨꯅ꯫ ꯑꯗꯨ ꯎꯔꯨꯕꯗ ꯀꯣꯀꯤꯂꯥ "ꯀꯩꯅꯣ ꯁꯤꯗꯤ?" ꯍꯥꯏꯗꯨꯅ ꯃꯍꯥꯛꯅ ꯏꯄꯥ ꯄꯥꯈꯠꯅ ꯍꯧꯒꯠꯂꯒ ꯆꯦꯟꯈꯤꯅꯕ ꯍꯣꯠꯅꯔꯛꯄꯗ ꯃꯍꯥꯛꯀꯤ ꯃꯈꯣꯡ ꯑꯗꯨꯗ ꯃꯨꯁꯤꯟ ꯃꯨꯕ ꯃꯈꯨꯠ ꯑꯃꯅ ꯁꯠ ꯇꯤꯡꯊꯣꯔꯛꯇꯨꯅ ꯀꯣꯀꯤꯂꯥꯒꯤ ꯃꯈꯣꯡ ꯑꯗꯣ ꯇꯥꯞ ꯐꯥꯔꯒ ꯀꯥꯡꯈꯗ ꯁꯣꯔꯣ ꯁꯣꯔꯣ ꯂꯥꯛꯇꯨꯅ ꯆꯤꯡꯁꯤꯜꯂꯤ꯫ ꯑꯗꯨꯝꯅ ꯇꯧꯔꯛꯄꯗ ꯀꯣꯀꯤꯂꯥ ꯃꯤꯀꯞ ꯈꯪꯊꯣꯛ ꯊꯣꯔꯛꯂꯤ꯫ ꯇꯧꯔꯤꯕꯁꯦ ꯃꯍꯥꯛꯀꯤ ꯃꯪꯂꯥꯟ ꯑꯃ ꯑꯣꯏꯗꯨꯅ ꯂꯩꯔꯝꯂꯦ꯫ ꯃꯃꯪ ꯑꯣꯏꯔꯝꯂꯕꯁꯨ ꯇꯥꯏꯕꯪ ꯐꯥꯎꯔꯛꯂꯕꯁꯤ ꯐꯥꯎꯕꯗ ꯃꯍꯥꯛ ꯍꯨꯅꯥꯡ ꯑꯅꯞꯄꯤ ꯀꯥꯡꯗꯨꯅ ꯁꯣꯔ ꯊꯕꯦꯠ ꯊꯕꯦꯠ ꯍꯣꯜꯂꯤ꯫ ꯑꯀꯣꯏꯕꯗꯣ ꯀꯣꯏꯂꯩ ꯂꯩꯗꯨꯅ ꯌꯦꯡꯂꯤ꯫ ꯍꯧꯖꯤꯛꯁꯨ ꯃꯁꯥꯗ ꯑꯀꯤꯕ ꯐꯥꯎꯔꯤꯕꯅꯤ꯫ ꯑꯗꯨꯝꯅ ꯃꯍꯥꯛꯅ ꯀꯤꯅ ꯀꯤꯅ ꯂꯩꯔꯤꯉꯩ ꯃꯇꯝ ꯑꯗꯨꯗ ꯀꯅꯥꯒꯨꯝꯕ ꯃꯉꯣꯟꯗ ꯌꯦꯡꯂꯛꯄꯒꯤ ꯃꯑꯣꯡ ꯎꯕꯗꯒꯤ ꯐꯠ ꯂꯩꯊꯣꯛꯇꯨꯅ ꯌꯦꯡꯂꯨꯕꯗ ꯁꯠ ꯂꯥꯎꯅ ꯀꯥꯡꯈꯔꯣꯝꯗ ꯃꯀꯣꯛ ꯑꯗꯣ ꯁꯠ ꯂꯤꯁꯤꯟꯈꯤ꯫ ꯍꯥꯏꯕꯗꯤ ꯐꯃꯨꯡꯒꯤ ꯀꯥꯡꯊꯣꯜ ꯑꯗꯨꯗ ꯃꯉꯛ ꯂꯤꯈꯠꯇꯨꯅ ꯃꯥꯒꯤ ꯍꯦꯛ ꯃꯃꯥꯏ ꯃꯄꯥꯗ ꯌꯦꯡꯂꯝꯕꯒꯤ ꯃꯑꯣꯡꯅꯤ꯫ ꯀꯣꯀꯤꯂꯥ ꯁ꯭ꯋꯥꯏ ꯂꯥꯎꯗꯨꯅ, "ꯀꯩꯅꯣ ꯁꯤꯗꯤ? ꯑꯩ ꯍꯌꯦꯡꯃꯛ ꯑꯃꯥꯏꯕ ꯑꯃ ꯊꯤꯗꯕ ꯌꯥꯗ꯭ꯔꯦ꯫ ꯑꯩ ꯑꯃꯥꯏꯕꯒꯤ ꯃꯅꯥꯛꯇ ꯆꯠꯀꯅꯤ꯫" ꯑꯁꯨꯝꯅ ꯃꯍꯥꯛ ꯋꯥꯈꯜ ꯈꯜꯂꯒ ꯇꯨꯃꯤꯟꯅ ꯐꯝꯂꯒ ꯂꯩꯔꯤ꯫ ꯑꯗꯨꯃ ꯂꯩꯔꯤꯉꯩ ꯃꯍꯥꯛꯀꯤ ꯃꯇꯨꯡꯗ ꯀꯅꯥꯒꯨꯝꯕ ꯑꯃ ꯂꯩꯔꯦ ꯍꯥꯏꯕꯁꯤ ꯃꯍꯥꯛꯅ ꯈꯪꯂꯤ꯫ ꯀꯣꯀꯤꯂꯥꯅ, "ꯀꯔꯤꯅꯣ? ꯅꯪꯅ ꯍꯥꯏꯕ ꯊꯕꯛ ꯈꯨꯗꯤꯡꯃꯛ ꯑꯩ ꯂꯣꯏꯅꯃꯛ ꯌꯥꯔꯒꯦ꯫ ꯑꯗꯨꯒ ꯅꯪꯅꯁꯨ ꯑꯩꯉꯣꯟꯗ ꯑꯁꯨꯝꯅ ꯀꯤꯍꯟꯕꯁꯦ ꯇꯧꯔꯛꯂꯒꯅꯨ꯫ ꯑꯩ ꯇꯨꯝꯐꯝ ꯆꯥꯐꯝ ꯈꯪꯗ꯭ꯔꯦ꯫" ꯑꯗꯨꯝꯅ ꯍꯥꯏꯔꯨꯕꯗꯒꯤꯗꯤ ꯃꯥꯒꯤ ꯃꯇꯨꯡꯗ ꯀꯅꯥꯒꯨꯝꯕ ꯑꯃ ꯂꯩꯕ ꯇꯧꯅ ꯁꯥꯎꯍꯨꯝ ꯐꯪꯂꯝꯕꯗꯣ ꯇꯨꯃꯤꯟꯅ ꯃꯥꯡꯈ꯭ꯔꯦ꯫ ꯃꯁꯤꯗꯒꯤ ꯀꯣꯀꯤꯂꯥ ꯁꯣꯔ ꯁꯥꯡꯅ ꯍꯣꯟꯗꯣꯛꯂꯒ ꯃꯍꯥꯛ ꯅꯦꯅꯥ ꯇꯥꯅ ꯍꯤꯞꯊꯅꯕ ꯍꯣꯠꯅꯔꯤ꯫ ꯑꯗꯨꯕꯨ ꯃꯍꯥꯛ ꯍꯤꯞꯊꯕꯗꯤ ꯉꯝꯗ꯭ꯔꯤ꯫ ꯃꯁꯨꯝꯅ ꯇꯧꯗꯨꯅ ꯃꯇꯝ ꯑꯗꯨ ꯍꯧꯈ꯭ꯔꯤ꯫ ꯁꯨꯡꯇꯨꯝ ꯇꯨꯝꯗꯨꯅ ꯑꯗꯨꯃꯛ ꯅꯣꯡꯉꯥꯜꯂꯛꯂꯤ꯫ ꯅꯣꯡꯉꯥꯜꯂꯝꯗꯥꯏꯒꯤ ꯎꯆꯦꯛ ꯋꯥꯌꯥ ꯈꯣꯡꯕꯒꯤ ꯈꯣꯟꯖꯦꯜ ꯇꯥꯕꯗ ꯀꯣꯀꯤꯂꯥ ꯀꯤꯔꯝꯕ ꯄꯨꯝꯅꯃꯛ ꯃꯥꯡꯈ꯭ꯔꯤ꯫ ꯃꯈꯣꯏꯒꯤ ꯌꯦꯡꯒꯣꯟꯗ ꯂꯩꯕ ꯌꯦꯟꯁꯤꯡ ꯑꯃꯗꯤ ꯌꯨꯝꯊꯪꯅꯕꯗ ꯂꯩꯕ ꯌꯦꯟꯁꯤꯡꯅ ꯍꯧꯅ ꯍꯧꯅ ꯈꯣꯡꯕꯒꯤ ꯈꯣꯟꯖꯦꯜꯗ ꯑꯀꯤꯕ ꯂꯣꯏꯅꯃꯛ ꯃꯥꯡꯈ꯭ꯔꯤ꯫ ꯃꯁꯨꯝꯅ ꯇꯧꯗꯨꯅ ꯑꯌꯨꯛ ꯑꯉꯟꯕ ꯑꯗꯨꯗ ꯀꯣꯀꯤꯂꯥ ꯃꯝꯂꯤ ꯃꯝꯂꯤ ꯇꯧꯔꯤꯉꯩ ꯑꯗꯨꯗ ꯏꯔꯨꯖ ꯃꯥꯏꯊꯖꯔꯤ꯫ ꯑꯗꯨꯒ ꯅꯣꯡ ꯈꯔ ꯈꯔ ꯉꯥꯜꯂꯛꯄ ꯃꯇꯝ ꯑꯗꯨꯗ ꯃꯥꯒꯤ ꯃꯆꯥꯅꯨꯄꯥ ꯑꯗꯨꯗ "ꯑꯩ ꯊꯕꯛ ꯑꯃꯇꯪ ꯆꯠꯂꯨꯈꯤꯒꯦ" ꯍꯥꯏꯔꯝꯂꯒ ꯃꯍꯥꯛ ꯄꯔꯞ ꯄꯔꯞ ꯑꯃꯥꯏꯕ ꯑꯃꯒꯤ ꯃꯅꯥꯛꯇ ꯂꯥꯛꯈꯤ꯫ ꯃꯇꯧ ꯑꯁꯨꯝꯅ ꯇꯧꯗꯨꯅ ꯅꯤꯡꯊꯦꯝꯅ ꯑꯃꯥꯏꯕ ꯑꯗꯨꯒꯤ ꯃꯅꯥꯛ ꯌꯧꯔꯕꯗ ꯑꯃꯥꯏꯕ ꯑꯗꯨꯒ ꯋꯥꯔꯤ ꯋꯥꯇꯥꯏ ꯄꯨꯝꯅꯃꯛ ꯁꯥꯟꯅꯔꯤ꯫ ꯃꯇꯝ ꯑꯗꯨꯗ ꯑꯃꯥꯏꯕ ꯑꯗꯨꯅ, "ꯐꯔꯦ, ꯐꯔꯦ, ꯁꯣꯝ ꯈꯨꯔꯥꯅ ꯍꯥꯏꯕꯤꯔꯤꯕꯁꯦ ꯑꯩ ꯁꯣꯏꯗꯅꯃꯛꯀꯤ ꯂꯩꯇꯥꯏꯅꯅꯕ ꯍꯣꯠꯅꯖꯔꯒꯦ꯫ ꯀꯗꯥꯏꯗꯁꯨ ꯑꯗꯨꯒꯨꯝꯂꯕ ꯐꯠꯇꯕ ꯊꯕꯛ ꯑꯃ ꯇꯧꯔꯨꯔꯤꯕꯅꯣ? ꯑꯗꯨꯒ ꯇꯧꯒꯗꯧꯔꯤꯕ ꯊꯕꯛ ꯑꯁꯤꯗ ꯈꯨꯔꯥ ꯌꯥꯎꯗꯕꯗꯤ ꯌꯥꯔꯣꯏ꯫ ꯑꯗꯨꯒ ꯈꯨꯔꯥꯅ ꯂꯥꯏ ꯁꯥꯟꯅꯈꯤꯕ, ꯂꯥꯏ ꯀꯧꯊꯣꯛꯈꯤꯕ ꯖꯒꯥ ꯑꯗꯨꯃꯛꯇꯗ ꯂꯥꯏ ꯂꯣꯏꯁꯤꯟꯒꯗꯕꯅꯤ꯫ ꯑꯗꯨꯒ ꯇꯧꯒꯗꯕꯗꯤ ꯏꯇꯥꯎꯅ ꯀꯧꯊꯣꯛꯂꯨꯔꯤꯕ, ꯏꯇꯥꯎꯗ ꯍꯥꯏꯔꯝꯃꯦ ꯍꯥꯏꯔꯤꯕ ꯅꯤꯡꯊꯦꯝ ꯍꯥꯏꯔꯤꯕ ꯃꯤꯑꯣꯏ ꯑꯗꯨꯒꯤ ꯁꯣꯔꯥꯠ ꯂꯣꯏꯗ꯭ꯔꯤꯕ ꯐꯥꯎꯕꯗꯤ ꯌꯥꯔꯔꯣꯏ꯫" "ꯁꯣꯔꯥꯠꯄꯨ ꯀꯩꯗꯧꯉꯩꯅꯣꯅꯦ?" "ꯑꯗꯨꯒꯤꯗꯤ ꯏꯕꯨꯡꯉꯣ, ꯃꯥꯒꯤ ꯁꯣꯔꯥꯠꯇꯣ ꯍꯌꯦꯡꯅꯤ꯫ ꯍꯌꯦꯡ ꯁꯣꯔꯥꯠ ꯁꯣꯟꯈ꯭ꯔꯒꯗꯕꯅꯤ꯫" "ꯑꯣ, ꯑꯗꯨꯗꯤ ꯌꯥꯝꯅ ꯐꯔꯦ꯫ ꯍꯌꯦꯡꯒꯤ ꯃꯊꯪꯁꯦ ꯁꯤꯗ ꯑꯣꯏꯅ ꯊꯕꯛꯇꯨ ꯄꯥꯡꯊꯣꯛꯂꯁꯤ꯫" ꯑꯗꯨꯝꯅ ꯍꯥꯏꯔꯛꯄꯗꯒꯤ ꯀꯣꯀꯤꯂꯥꯁꯨ ꯍꯣꯏ ꯍꯥꯏꯗꯨꯅ ꯁꯣꯔꯥꯠ ꯂꯣꯏꯕ ꯉꯥꯏꯕ ꯇꯥꯈꯤ꯫ ꯃꯇꯝ ꯑꯗꯨꯗ ꯀꯣꯀꯤꯂꯥꯗ ꯑꯃꯥꯏꯕ ꯑꯗꯨꯅ ꯃꯉꯣꯟꯗ ꯑꯃꯨꯛ ꯍꯟꯅ ꯅꯤꯡꯊꯦꯝꯒꯤ ꯊꯋꯥꯏ ꯃꯤꯔꯦꯜ ꯂꯥꯛꯇꯨꯅ ꯇꯝꯅꯗꯅꯕꯒꯤꯗꯃꯛ, ꯋꯥꯍꯟꯗꯅꯕꯒꯤꯗꯃꯛꯇ ꯄꯣꯠꯂꯝ ꯆꯩꯔꯝ ꯈꯔ ꯃꯉꯣꯟꯗ ꯄꯤꯖꯔꯛꯂꯤ, ꯑꯗꯨꯒ ꯇꯤꯟꯁꯦꯡ ꯂꯥꯏꯁꯦꯡꯂꯤ꯫ ꯃꯁꯤꯒꯤ ꯃꯇꯨꯡ ꯀꯣꯀꯤꯂꯥ ꯃꯌꯨꯝꯂꯣꯝꯗ ꯍꯜꯂꯛꯂꯤ꯫ ꯅꯨꯃꯤꯠ ꯑꯗꯨꯃꯗꯤ ꯀꯔꯤ ꯑꯃꯠꯇ ꯀꯣꯀꯤꯂꯥꯗ ꯇꯧꯔꯛꯈꯤꯗ꯭ꯔꯤ꯫ ꯇꯝꯅꯕ ꯈꯣꯠꯄ, ꯀꯤꯍꯟꯕ, ꯃꯪꯒ꯭ꯔꯦꯝ ꯍꯥꯒ꯭ꯔꯦꯝꯅꯕ ꯀꯔꯤ ꯑꯃꯠꯇ ꯇꯧꯔꯛꯈꯤꯗ꯭ꯔꯤ꯫ ꯑꯌꯨꯛꯀꯤ ꯑꯉꯟꯕꯗꯁꯨ ꯅꯤꯡꯊꯦꯝꯒꯤ ꯁꯣꯔꯥꯠ ꯃꯄꯨꯡ ꯐꯥꯅ ꯄꯥꯡꯊꯣꯛꯈꯤ꯫ ꯃꯊꯪꯒꯤ ꯅꯨꯃꯤꯠ ꯌꯧꯁꯤꯜꯂꯛꯂꯕꯗ ꯀꯣꯀꯤꯂꯥꯅ ꯑꯃꯥꯏꯕ ꯑꯗꯨꯒꯤ ꯃꯅꯥꯛꯇ ꯆꯠꯂꯒ ꯉꯁꯤꯒꯤ ꯅꯨꯃꯤꯠ ꯑꯁꯤꯗ ꯂꯥꯏ ꯈꯨꯔꯨꯝꯒꯗꯕꯅꯤ, ꯑꯗꯨꯅ ꯂꯥꯏ ꯈꯨꯔꯨꯝꯂꯨꯔꯁꯤ ꯍꯥꯏꯔꯤ꯫ ꯃꯇꯝ ꯑꯗꯨꯗ ꯑꯃꯥꯏꯕ ꯑꯗꯨꯅ ꯑꯍꯤꯡ ꯇꯧꯒꯗꯕ ꯊꯕꯛꯅꯤ ꯍꯥꯏꯗꯨꯅ ꯑꯍꯤꯡꯗ ꯑꯣꯏꯅ ꯊꯦꯡꯅꯔꯁꯤ, ꯖꯒꯥ ꯑꯃ ꯍꯥꯏꯅꯔꯒꯦ, ꯑꯗꯨꯒ ꯖꯒꯥ ꯑꯗꯨꯗ ꯑꯣꯏꯅ ꯂꯥꯛꯅꯔꯁꯤ ꯍꯥꯏꯔꯛꯂꯤ꯫ ꯀꯣꯀꯤꯂꯥꯁꯨ ꯌꯥꯔꯗꯨꯅ ꯖꯒꯥ ꯑꯗꯨꯗ ꯄꯨꯟꯅ ꯊꯦꯡꯅꯔꯁꯤ ꯍꯥꯏꯅꯔꯤ꯫ ꯃꯁꯨꯝꯅ ꯇꯧꯗꯨꯅ ꯃꯇꯝ ꯑꯗꯨ ꯍꯧꯈ꯭ꯔꯕꯗ ꯑꯍꯤꯡꯒꯤ ꯃꯇꯝ ꯑꯣꯏꯔꯛꯂꯤ꯫ ꯀꯣꯀꯤꯂꯥ ꯑꯃꯥꯏꯕ ꯑꯗꯨꯒ ꯊꯦꯡꯅꯁꯤ ꯍꯥꯏꯈꯤꯕ ꯃꯐꯝ ꯑꯗꯨꯗ ꯂꯥꯛꯂꯤ꯫ ꯑꯗꯨꯒ ꯑꯃꯥꯏꯕ ꯑꯗꯨꯒ ꯄꯨꯟꯅ ꯊꯦꯡꯅꯔꯕ ꯃꯇꯨꯡꯗ ꯃꯈꯣꯏ ꯑꯅꯤ ꯄꯨꯟꯅ ꯀꯣꯀꯤꯂꯥꯅ ꯂꯥꯏ ꯁꯥꯟꯅꯈꯤꯕ ꯂꯧꯕꯨꯛ ꯑꯗꯣꯝꯗ ꯂꯥꯛꯂꯤ꯫ ꯃꯁꯤꯒꯤ ꯃꯇꯨꯡ ꯑꯃꯥꯏꯕ ꯑꯗꯨꯅ ꯌꯥꯝꯅ ꯀꯟꯅ ꯂꯥꯏ ꯈꯨꯔꯨꯝꯂꯤ꯫ ꯑꯁꯨꯝꯅ ꯑꯃꯥꯏꯕ ꯑꯗꯨꯅ ꯂꯩꯇꯥꯏꯅꯗꯨꯅ ꯀꯣꯀꯤꯂꯥꯅ ꯀꯧꯊꯣꯛꯂꯨꯔꯤꯕ, ꯁꯥꯟꯅꯔꯨꯔꯤꯕ ꯂꯩꯋꯥ ꯑꯗꯣ ꯍꯟꯗꯣꯛꯄꯤꯗꯨꯅ ꯍꯧꯖꯤꯛꯇꯤ ꯅꯤꯡꯊꯦꯝ ꯃꯍꯥꯛ ꯂꯩꯔꯝꯂꯦꯟꯗ ꯌꯧꯕ ꯉꯝꯖꯈ꯭ꯔꯤ꯫ ꯃꯁꯤꯒꯤ ꯃꯇꯨꯡ ꯀꯣꯀꯤꯂꯥꯗ ꯑꯃꯥꯏꯕ ꯑꯗꯨꯅ, "ꯃꯐꯝ ꯑꯁꯤꯗ ꯅꯍꯥꯛ ꯍꯞꯇꯥ 3ꯗꯤ ꯁꯨꯡꯂꯥꯛ ꯂꯥꯛꯑꯣꯏꯗꯕꯅꯤ꯫ ꯀꯔꯤꯒꯨꯝꯕ ꯅꯍꯥꯛꯅ ꯁꯣꯏꯗꯨꯅ ꯂꯥꯛꯂꯨꯔꯕꯗꯤ, ꯅꯪꯅ ꯁꯥꯟꯅꯈꯤꯕ ꯂꯥꯏ ꯑꯗꯣ ꯑꯃꯨꯛ ꯍꯟꯅ ꯂꯥꯛꯇꯨꯅ ꯅꯪꯒꯤ ꯅꯊꯛꯇ ꯑꯋꯥꯕ ꯀꯌꯥ ꯅꯪꯒꯗꯧꯔꯤꯕꯅꯤ꯫ ꯅꯉꯣꯟꯗ ꯈꯛꯇꯪ ꯅꯠꯇꯅ ꯅꯪꯒꯤ ꯏꯃꯨꯡ ꯃꯅꯨꯡꯗꯁꯨ ꯑꯋꯥꯕ ꯇꯥꯒꯗꯧꯔꯤꯕꯅꯤ" ꯍꯥꯏꯔꯛꯂꯤ꯫ ꯃꯇꯧ ꯑꯁꯨꯝꯅ ꯂꯥꯏ ꯈꯣꯏꯔꯝꯕꯁꯨ ꯂꯣꯏꯔꯕꯗ ꯑꯃꯥꯏꯕ ꯑꯗꯨꯁꯨ ꯃꯌꯨꯝꯂꯣꯝꯗ ꯍꯟꯈꯤꯅꯕ ꯇꯧꯔꯛꯄꯗ ꯀꯣꯀꯤꯂꯥꯅ ꯄꯩꯁꯥ ꯈꯔ ꯄꯤꯔꯤ꯫ ꯃꯗꯨꯒꯤ ꯃꯇꯨꯡ ꯑꯃꯥꯏꯕꯗꯨꯁꯨ ꯌꯥꯝꯅ ꯅꯨꯡꯉꯥꯏꯔꯦ ꯍꯥꯏꯗꯨꯅ ꯃꯌꯨꯝꯂꯣꯝꯗ ꯍꯟꯈ꯭ꯔꯤ꯫ ꯀꯣꯀꯤꯂꯥꯁꯨ ꯃꯌꯨꯝꯂꯣꯝꯗ ꯍꯜꯂꯛꯈꯤ꯫ ꯃꯁꯤꯒꯤ ꯃꯇꯨꯡꯗꯒꯤꯗꯤ ꯑꯃꯨꯛ ꯍꯟꯅ ꯀꯣꯀꯤꯂꯥ ꯂꯥꯏ ꯇꯤꯟ ꯀꯌꯥ ꯁꯥꯟꯅꯗꯨꯅ, ꯂꯩꯋꯥ ꯃꯟꯇ꯭ꯔ ꯁꯣꯟꯗꯨꯅ ꯃꯍꯥꯛꯀꯤ ꯅꯨꯄꯤꯕꯨ ꯀꯧꯊꯣꯛꯂꯒ ꯋꯥꯔꯤ ꯁꯥꯟꯅꯒꯦ ꯍꯥꯏꯕꯒꯤ ꯋꯥꯈꯜ ꯊꯥꯗꯣꯛꯈ꯭ꯔꯤ꯫ ꯃꯆꯥ ꯃꯁꯨꯁꯤꯡꯒꯤ ꯃꯇꯧ ꯌꯦꯡꯗꯨꯅ ꯑꯃꯗꯤ ꯃꯆꯥꯅꯨꯄꯥꯒꯤ ꯊꯕꯛꯇ ꯃꯇꯦꯡ ꯄꯥꯡꯁꯤꯟꯗꯨꯅ ꯃꯍꯥꯛꯁꯨ ꯃꯍꯧꯁꯥꯒꯤ ꯄꯨꯟꯁꯤꯗ ꯍꯟꯖꯤꯟꯗꯨꯅ ꯂꯩꯈꯤ꯫ ꯑꯗꯨꯒ ꯀꯣꯀꯤꯂꯥꯒꯤ ꯃꯁꯥꯗ ꯇꯧꯔꯝꯕ ꯐꯠꯇꯕ, ꯇꯝꯅꯕꯒꯤ ꯃꯑꯣꯡ ꯃꯥꯟꯕ ꯑꯃꯗꯤ ꯑꯀꯤ ꯑꯀꯤꯕ ꯊꯧꯗꯣꯛꯁꯤꯡ, ꯃꯪꯒ꯭ꯔꯦꯝ ꯍꯥꯒ꯭ꯔꯦꯝꯅꯕꯅꯆꯤꯡꯕꯁꯤꯡ ꯑꯗꯣ ꯂꯣꯏꯅꯃꯛ ꯐꯈ꯭ꯔꯦ, ꯀꯔꯤꯃꯠꯇ ꯇꯧꯔꯛꯈꯤꯗ꯭ꯔꯦ꯫ ꯋꯥꯔꯤ ꯑꯁꯤ ꯃꯇꯥꯡ ꯑꯁ꯭ꯋꯥꯏꯗ ꯂꯣꯏꯁꯤꯟꯖꯔꯤ꯫ ꯑꯩꯅ ꯋꯥꯔꯤ ꯑꯁꯤ ꯄꯥꯊꯣꯛꯆꯔꯛꯄ ꯃꯇꯝꯗ ꯁꯣꯏꯈꯤ ꯂꯥꯟꯈꯤꯕ ꯈꯤꯕꯤꯛ ꯇꯥꯕꯤꯔꯤꯕ ꯈ꯭ꯋꯥꯏ ꯈꯤꯕꯤꯛꯅ ꯄꯨꯛꯆꯦꯜ ꯆꯥꯎꯅ ꯉꯥꯛꯄꯤꯒꯅꯤ꯫ ꯃꯌꯥꯝꯕꯨ ꯑꯔꯣꯏꯕꯗ ꯑꯃꯨꯛꯀ ꯍꯟꯅ ꯈꯨꯔꯨꯝꯖꯔꯤ꯫